ꯃꯔꯨꯞ ꯃꯌꯥꯝ, ꯉꯁꯤ ꯑꯃꯨꯛ ꯀꯩꯐꯥ ꯏꯟꯇꯔꯇꯦꯟꯃꯦꯟꯅ ꯃꯌꯥꯝꯒꯤꯗꯃꯛ ꯅꯨꯡꯉꯥꯏꯒꯅꯤ ꯈꯟꯖꯗꯨꯅ ꯃꯨꯚꯤ ꯑꯃꯃꯨꯛ ꯄꯨꯗꯨꯅ ꯂꯥꯛꯆꯔꯤ꯫ ꯃꯨꯚꯤ ꯑꯁꯤ ꯍꯟꯗꯛꯇ ꯅꯧꯅ 2025ꯇ ꯔꯤꯂꯤꯁ ꯇꯧꯈꯤꯕ ꯊ꯭ꯔꯤꯂꯔ ꯀ꯭ꯔꯥꯏꯝ ꯃꯤꯁꯇ꯭ꯔꯤꯗ ꯕꯦꯁ ꯇꯧꯕ ꯇꯦꯂꯨꯒꯨ ꯃꯨꯚꯤ ꯑꯥꯁ꯭ꯔꯝ ꯍꯥꯏꯔꯤꯕ ꯃꯨꯚꯤ ꯑꯗꯨꯅꯤ꯫ ꯑꯥꯁ꯭ꯔꯝ ꯍꯥꯏꯕꯒꯤ ꯅꯨꯡꯒꯤ ꯋꯥꯍꯟꯊꯣꯛꯅ ꯈꯨꯠꯂꯥꯏ ꯍꯥꯏꯕꯅꯤ꯫ ꯑꯗꯨꯒ ꯃꯌꯥꯝ ꯑꯩꯒꯤ ꯆꯦꯅꯦꯜ ꯑꯁꯤꯗ ꯆꯪꯕꯤꯔꯛꯄ ꯏꯆꯤꯜ ꯏꯅꯥꯎ ꯑꯌꯥꯝꯕꯅ ꯁꯕꯁꯀ꯭ꯔꯥꯏꯕ ꯇꯧꯕꯤꯗꯕꯅ ꯑꯣꯏ꯫ ꯆꯦꯅꯦꯜ ꯃꯆꯥ ꯑꯣꯏꯕꯒꯤꯔ ꯍꯥꯏꯕꯗꯤ ꯂꯥꯝꯕꯗꯤ ꯐꯪꯖꯗ꯭ꯔꯦ꯫ ꯑꯗꯨꯕꯨ ꯆꯦꯅꯦꯜ ꯃꯆꯥ ꯑꯣꯏꯔꯕꯁꯨ ꯃꯌꯥꯝꯒꯤ ꯁꯄꯣꯔꯠꯇꯒꯤ ꯑꯆꯧꯕ ꯆꯦꯅꯦꯜ ꯑꯣꯏꯔꯛꯀꯗꯧꯔꯤꯕꯅꯤ꯫ ꯑꯗꯨꯅ ꯋꯥꯅ ꯃꯌꯥꯝꯒꯤ ꯁꯦꯕꯥ ꯐꯪꯖꯔꯤꯕ ꯆꯦꯅꯦꯜ ꯑꯁꯤꯕꯨ ꯁꯕꯁꯀ꯭ꯔꯥꯏꯕ ꯑꯃꯃꯝꯇꯪ ꯇꯧꯁꯤꯟꯕꯤꯔꯝꯃꯨ꯫ ꯃꯈꯥ ꯇꯥꯔꯛꯄ ꯑꯣꯏꯅ ꯃꯨꯚꯤ ꯑꯁꯤꯒꯤ ꯗꯥꯏꯔꯦꯛꯇꯔ ꯑꯔꯥꯕꯤꯟ ꯔꯥꯖꯥꯒꯣꯄꯥꯜ, ꯔꯥꯏꯇꯔꯅ ꯖꯤꯒꯟ MS꯫ Film ꯑꯁꯤꯒꯤ ꯃꯦꯟ ꯀꯦꯔꯦꯛꯇꯔ ꯈꯔ ꯄꯜꯂꯕꯗ ꯏꯟꯁꯄꯦꯛꯇꯔ ꯑꯈꯤꯜꯒꯤ ꯁꯛꯇꯝꯗ ꯁꯥꯝ, ꯄ꯭ꯔꯤꯌꯥꯒꯤ ꯁꯛꯇꯝꯗ ꯅꯤꯔꯟꯖꯅꯤ, ꯔꯨꯗ꯭ꯔꯒꯤ ꯁꯛꯇꯝꯗ ꯔꯕꯤ, SP ꯔꯥꯖꯥꯕꯦꯂꯨꯒꯤ ꯁꯛꯇꯝꯗ D Shankar, ꯕꯤꯖꯦꯒꯤ ꯁꯛꯇꯝꯗ ꯔꯟꯖꯤꯠ, ꯃꯥꯔꯇꯤꯟꯒꯤ ꯁꯛꯇꯝꯗ ꯕꯤꯗꯦꯁ ꯑꯅꯟ꯫ ꯃꯨꯚꯤ ꯑꯁꯤꯅ ꯐꯪꯈꯤꯕ ꯔꯦꯇꯤꯡꯁꯤꯡꯗꯤ IMDbꯗ 5.8, ꯒꯨꯒꯜ ꯌꯨꯖꯔꯅ 70% ꯂꯥꯏꯛ ꯅꯝꯂꯤꯕ ꯃꯨꯚꯤ ꯑꯃꯅꯤ꯫ ꯑꯗꯨꯒ ꯃꯌꯥꯝ, IMDb ꯅꯦꯝꯃꯦ ꯍꯥꯏꯗꯨꯅ ꯐꯤꯂꯝ ꯐꯖꯔꯝꯂꯣꯏ ꯍꯥꯏꯕ ꯃꯤꯄꯨꯝ ꯑꯌꯥꯝꯕꯅ ꯑꯁꯨꯃꯛ ꯂꯩꯅꯩ꯫ ꯑꯗꯨ ꯈꯟꯕꯤꯒꯅꯨ, IMDb ꯅꯦꯝꯂꯕꯁꯨ ꯑꯟꯗꯔꯔꯦꯇꯦꯗ ꯑꯣꯏꯕ ꯐꯖꯔꯕ ꯃꯨꯚꯤ ꯀꯌꯥ ꯑꯃ ꯂꯩ꯫ ꯃꯨꯚꯤ ꯑꯁꯤ ꯃꯤꯑꯣꯏꯁꯤꯡꯕꯨ ꯃꯊꯪ ꯃꯊꯪ ꯑꯣꯏꯅ ꯃꯁꯥ ꯃꯊꯟꯇ ꯊꯥꯡꯅ ꯊꯤꯟꯖꯗꯨꯅ ꯁꯤꯒꯗꯧꯔꯤꯕꯅꯤ꯫ ꯄꯨꯝꯅꯃꯛ ꯑꯁꯤ ꯀꯔꯝ ꯇꯧꯔꯤꯕꯅꯣ ꯑꯃꯗꯤ ꯃꯥꯁꯇꯔꯃꯥꯏꯟ ꯑꯃꯅ ꯇꯧꯔꯤꯕ꯭ꯔꯥ, ꯀꯔꯤꯒꯤꯗꯃꯛ ꯇꯧꯔꯤꯕꯅꯣ ꯍꯥꯏꯗꯨꯅ ꯊꯤꯗꯣꯛꯄꯒꯤ ꯋꯥꯔꯤ ꯑꯣꯏꯒꯗꯧꯔꯤꯕꯅꯤ꯫ ꯃꯨꯚꯤ ꯑꯁꯤ ꯑꯩꯅ ꯂꯤꯖꯔꯛꯄ ꯃꯇꯝꯗ ꯁꯣꯏꯈꯤ ꯂꯥꯟꯈꯤꯕ, ꯆꯤꯊꯍꯧꯕ ꯌꯥꯎꯔꯕꯁꯨ ꯉꯥꯛꯄꯤꯌꯨ ꯍꯥꯏꯕ ꯋꯥꯐꯝ ꯊꯝꯖꯔꯤ꯫ ꯐꯔꯦ ꯃꯌꯥꯝ, ꯑꯗꯨꯗꯤ ꯊꯤꯟꯊꯕ ꯇꯧꯗꯅ ꯃꯨꯚꯤꯔꯣꯝꯗ ꯃꯥꯏ ꯑꯣꯟꯁꯤꯟꯃꯤꯟꯅꯔꯁꯤ꯫ ꯑꯥꯁ꯭ꯔꯝꯒꯤ ꯃꯨꯚꯤꯅ ꯍꯧꯔꯛꯄꯗ ꯋꯥꯔꯤ ꯃꯇꯦꯛ ꯑꯃ ꯂꯤꯔꯛꯂꯤ꯫ 18 ꯁꯦꯟꯆꯨꯔꯤꯒꯤ ꯃꯇꯝꯗ ꯔꯤꯁꯥꯔꯆ ꯇꯧꯕ ꯃꯤ ꯑꯃ ꯂꯩꯔꯝꯃꯤ꯫ ꯃꯍꯥꯛꯀꯤ ꯃꯃꯤꯡ ꯑꯁꯤ ꯐ꯭ꯔꯦꯟꯁ ꯃꯦꯁꯃꯔ ꯀꯧꯔꯝꯃꯤ꯫ ꯃꯍꯥꯛꯅ ꯂꯥꯏꯔꯤꯛ ꯑꯃ ꯃꯇꯝ ꯀꯌꯥ ꯆꯪꯅ ꯄꯨꯊꯣꯛꯈꯤ꯫ ꯑꯗꯨꯒ ꯂꯥꯏꯔꯤꯛ ꯑꯁꯤ ꯃꯇꯝꯒꯤ ꯈꯣꯡꯂꯣꯏ ꯃꯇꯨꯡ ꯏꯟꯅ ꯂꯝ ꯀꯣꯏꯕ ꯑꯃꯒꯨꯝꯅ ꯑꯁꯨꯝ ꯀꯣꯏꯅ ꯆꯠꯈꯤꯕꯅ ꯏꯟꯗꯤꯌꯥꯒꯤ ꯀꯣꯗꯥꯏꯀꯅꯥꯜꯒꯤ ꯆꯔꯆ ꯑꯃꯗ ꯌꯧꯔꯛꯈꯤ꯫ ꯐꯥꯗꯔ ꯑꯁꯤꯅ ꯇꯝꯊꯤꯔꯕ ꯂꯥꯏꯔꯤꯛ ꯑꯁꯤ ꯌꯦꯡꯂꯕ ꯃꯇꯨꯡꯗ ꯃꯥꯒꯤ ꯃꯔꯨꯞꯀꯤ ꯃꯆꯥꯅꯨꯄꯥ ꯑꯃꯒꯤ ꯕꯥꯔꯗꯦꯗ ꯒꯤꯐ ꯑꯣꯏꯅ ꯄꯤꯈꯤ꯫ ꯑꯗꯨꯕꯨ ꯂꯥꯏꯔꯤꯛ ꯑꯁꯤꯅ ꯃꯍꯥꯛ ꯈꯤꯇ ꯅꯠꯇꯅ ꯇꯨꯡꯒꯤ ꯃꯤꯔꯣꯜ ꯀꯌꯥ ꯑꯃꯗꯁꯨ ꯀꯔꯤ ꯊꯣꯛꯀꯗꯧꯔꯤꯕꯅꯣ ꯍꯥꯏꯕꯗꯨ ꯈꯪꯕꯗꯤ ꯉꯝꯗꯦ꯫ ꯃꯁꯤꯗ ꯁꯤꯟ ꯑꯁꯤ ꯀꯠ ꯇꯧꯈꯤꯗꯨꯅ ꯄ꯭ꯔꯦꯖꯦꯟ ꯗꯦꯗ ꯑꯃꯨꯛ ꯎꯍꯜꯂꯛꯂꯤ꯫ ꯃꯁꯤꯗ ꯏꯟꯁꯄꯦꯛꯇꯔ ꯑꯈꯤꯜ ꯀꯧꯕ ꯃꯤꯁꯛ ꯑꯃ ꯎꯍꯜꯂꯛꯏ꯫ ꯃꯍꯥꯛ ꯑꯁꯤ ꯐꯤꯂꯝ ꯑꯁꯤꯒꯤ ꯃꯦꯟ ꯍꯦꯔꯣ ꯑꯣꯏꯒꯗꯧꯔꯤꯕꯅꯤ꯫ ꯑꯈꯤꯜ ꯑꯁꯤ ꯅ꯭ꯌꯨꯁ ꯑꯁꯨꯝ ꯌꯦꯡꯂꯝꯕꯗꯒꯤ ꯇꯨꯝꯊꯈꯤꯔꯝꯃꯤ꯫ ꯑꯗꯨꯒ ꯇꯤꯚꯤ ꯑꯁꯤꯗ ꯄ꯭ꯔꯤꯌꯥ ꯀꯧꯕꯤ ꯖꯔꯅꯦꯂꯤꯁ ꯑꯃꯅ ꯁꯥꯏꯀꯦꯇ꯭ꯔꯤꯛ ꯗꯣꯛꯇꯔ ꯑꯃꯗ ꯋꯥꯍꯪ ꯀꯌꯥ ꯑꯃ ꯍꯪꯂꯤ꯫ ꯗꯣꯛꯇꯔ ꯑꯁꯤꯒꯤ ꯃꯃꯤꯡꯁꯨ ꯔꯨꯗ꯭ꯔ ꯀꯧꯏ꯫ ꯁꯥꯔ, ꯍꯧꯖꯤꯛꯀꯤ ꯃꯇꯝ ꯑꯁꯤꯗ ꯄ꯭ꯔꯤꯊꯤꯕꯤ ꯃꯐꯝ ꯈꯨꯗꯤꯡꯃꯛꯇ ꯗꯤꯄ꯭ꯔꯦꯁꯟ ꯂꯩꯇꯕ ꯃꯤꯑꯣꯏ ꯀꯌꯥ ꯂꯩꯇ꯭ꯔꯦ꯫ ꯑꯗꯨꯅ ꯑꯩꯈꯣꯏ ꯄꯨꯝꯅꯃꯛ ꯑꯁꯤꯗꯒꯤ ꯀꯔꯝꯅ ꯂꯥꯞꯊꯣꯛꯀꯅꯤ ꯑꯃꯗꯤ ꯀꯔꯝꯅ ꯑꯩꯈꯣꯏꯕꯨ ꯅꯥꯟꯊꯣꯛꯍꯟꯒꯅꯤ? ꯗꯣꯛꯇꯔ ꯑꯁꯤꯅ ꯃꯤꯑꯣꯏꯕ ꯑꯃꯗ ꯗꯤꯄ꯭ꯔꯦꯁꯟ ꯂꯥꯛꯄ ꯍꯥꯏꯕꯁꯤ ꯃꯦꯟꯇꯦꯜꯒꯤ ꯑꯣꯏꯕ ꯐꯥꯏꯅꯦꯜ ꯁ꯭ꯇꯦꯖꯅꯤ, ꯑꯗꯨꯒ ꯃꯤꯄꯨꯝ ꯑꯌꯥꯝꯕꯅ ꯃꯁꯤꯕꯨ ꯍꯩꯅꯕꯤ ꯑꯃꯒꯨꯝꯅ ꯊꯝꯅꯔꯦ꯫ ꯑꯗꯨꯃꯛꯄꯨ ꯃꯁꯤꯗꯒꯤ ꯉꯥꯛꯊꯣꯛꯀꯗꯕ ꯁ꯭ꯇꯦꯞ ꯈꯔ ꯊꯝꯖꯒꯦ꯫ ꯑꯍꯥꯟꯕꯗ, ꯅꯪꯒꯤ ꯅꯣꯡꯃꯒꯤ ꯊꯧꯗꯥꯡ ꯑꯗꯨ ꯔꯤꯒꯨꯂꯔ ꯑꯣꯏꯅ ꯑꯁꯨꯃꯛ ꯇꯧꯕꯤꯌꯨ꯫ ꯑꯐꯕ ꯆꯤꯟꯖꯥꯛ ꯆꯥꯕꯤꯌꯨ, ꯋꯥꯔꯛꯑꯥꯎꯠ ꯅꯤꯡꯊꯤꯅ ꯇꯧꯕꯤꯌꯨ, ꯑꯗꯨꯒ ꯈ꯭ꯋꯥꯏꯗꯒꯤ ꯃꯔꯨ ꯑꯣꯏꯕꯁꯤꯅ ꯅꯤꯡꯊꯤꯅ ꯇꯨꯝꯕꯤꯌꯨ꯫ ꯃꯁꯤ ꯄꯨꯝꯅꯃꯛ ꯑꯁꯤꯅ ꯑꯩꯈꯣꯏꯕꯨ ꯄꯨꯗꯨꯅ ꯆꯠꯂꯕꯗꯤ ꯑꯩꯈꯣꯏꯅ ꯗꯤꯄ꯭ꯔꯦꯁꯟꯗꯒꯤ ꯇꯞꯅ ꯇꯞꯅ ꯂꯥꯞꯊꯣꯔꯛꯄ ꯉꯝꯒꯅꯤ꯫ ꯀꯔꯤꯒꯨꯝꯕ ꯅꯤꯡꯊꯤꯅ ꯇꯨꯝꯕ ꯌꯥꯔꯛꯇ꯭ꯔꯒꯗꯤ ꯗꯣꯛꯇꯔ ꯑꯃꯗꯤ ꯁꯣꯏꯗꯅ ꯇꯥꯟꯅꯕꯤꯌꯨ꯫ ꯑꯗꯨꯒ ꯅ꯭ꯌꯨꯁ ꯊꯥꯔꯤꯕ ꯌꯨꯝ ꯑꯁꯤ ꯄ꯭ꯔꯤꯌꯥꯒꯤ ꯌꯨꯝꯗꯅꯤ꯫ ꯄ꯭ꯔꯤꯌꯥ ꯑꯁꯤ ꯑꯈꯤꯜꯒꯤ ꯅꯨꯄꯤꯅꯤ꯫ ꯃꯁꯤꯗ ꯄ꯭ꯔꯤꯌꯥ ꯆꯪꯁꯤꯜꯂꯛꯇꯨꯅ ꯇꯤꯚꯤ ꯑꯁꯤ ꯃꯨꯊꯠꯇꯨꯅ ꯑꯈꯤꯜꯗ ꯍꯥꯏꯔꯛꯏ, "ꯀꯩꯗꯧꯔꯒꯦ ꯅꯪꯕꯨ? ꯉꯔꯥꯡ ꯅꯨꯃꯤꯗꯥꯡꯁꯨ ꯅꯤꯡꯊꯤꯅ ꯇꯨꯝꯗꯦ?" ꯑꯈꯤꯜꯅ, "ꯑꯩ ꯀꯔꯤꯁꯨ ꯇꯧꯗꯦ, ꯅꯪ ꯍꯦꯗ ꯑꯣꯐꯤꯁꯇ ꯆꯠꯀꯅꯤ ꯍꯥꯏꯕ ꯅꯠꯇ꯭ꯔꯥ?" ꯄ꯭ꯔꯤꯌꯥꯅ ꯑꯃꯨꯛ, "ꯅꯪ ꯀꯦꯁ ꯑꯃꯕꯨ ꯁꯣꯜꯕ ꯇꯧꯒꯗꯧꯔꯤꯕꯅꯤ ꯍꯥꯏꯗꯨꯅ ꯑꯍꯤꯡ ꯇꯨꯝꯗꯅ ꯊꯕꯛ ꯇꯧꯕ, ꯋꯥꯈꯜ ꯊꯥꯗꯕ ꯑꯗꯨ ꯑꯩ ꯀꯔꯤꯁꯨ ꯄꯥꯝꯗꯦ꯫ ꯍꯧꯖꯤꯛ ꯑꯁꯤ ꯑꯈꯤꯜꯗ ꯀꯦꯁ ꯑꯃ ꯂꯥꯛꯏ꯫ ꯀꯦꯁ ꯑꯁꯤꯅ ꯃꯔꯝ ꯑꯣꯏꯗꯨꯅ ꯃꯍꯥꯛ ꯅꯨꯃꯤꯗꯥꯡ ꯅꯤꯡꯊꯤꯅ ꯇꯨꯝꯕ ꯐꯪꯗ꯭ꯔꯦ꯫ ꯑꯗꯨꯒ ꯑꯈꯤꯜ ꯑꯁꯤ ꯅꯣꯡꯃꯩꯅ ꯁꯒꯟꯗ ꯄꯥꯟꯈꯤꯕꯗꯒꯤ ꯃꯍꯥꯛ ꯍꯧꯖꯤꯛ ꯂꯤꯞꯇ ꯂꯩꯔꯤꯕꯅꯤ꯫" ꯄ꯭ꯔꯤꯌꯥꯁꯨ ꯑꯈꯤꯜꯗ ꯕꯥꯏ ꯍꯥꯏꯗꯨꯅ ꯊꯕꯛ ꯆꯠꯅꯕꯒꯤꯗꯃꯛ ꯊꯣꯛꯈ꯭ꯔꯦ꯫ ꯇꯟꯖꯥ ꯑꯁꯤꯗ ꯑꯈꯤꯜꯗ ꯑꯟꯅꯣꯟ ꯅꯝꯕꯔ ꯑꯃꯅ ꯐꯣꯟ ꯇꯧꯔꯛꯂꯤ꯫ ꯑꯈꯤꯜꯁꯨ ꯐꯣꯟ ꯑꯗꯨꯕꯨ ꯄꯥꯏꯈꯠꯂꯤ꯫ ꯇꯧꯔꯛꯂꯤꯕ ꯃꯤꯑꯣꯏ ꯑꯁꯤꯅ ꯍꯥꯏꯔꯛꯂꯤ, "ꯏꯟꯁꯄꯦꯛꯇꯔ ꯑꯈꯤꯜ, ꯑꯩ ꯅꯪꯒꯤ ꯀꯣꯂꯦꯖꯀꯤ ꯃꯔꯨꯞ ꯕꯤꯖꯦꯅꯤ꯫" ꯑꯗꯨꯕꯨ ꯆꯍꯤ ꯀꯌꯥꯒꯤ ꯃꯇꯨꯡꯗ ꯐꯣꯟ ꯇꯧꯔꯛꯄ ꯑꯣꯏꯕꯅ ꯑꯈꯤꯜ ꯕꯤꯖꯦ ꯑꯁꯤ ꯀꯅꯥꯅꯣ ꯍꯥꯏꯕ ꯈꯪꯂꯝꯗꯦ꯫ ꯕꯤꯖꯦꯅ ꯑꯃꯨꯛ, "ꯑꯩ ꯈꯪꯗꯕ꯭ꯔꯥ? ꯑꯩ ꯃꯇꯝ ꯄꯨꯝꯕꯗ ꯄꯨꯂꯤꯁ ꯑꯣꯏꯒꯅꯤ ꯍꯥꯏꯗꯨꯅ ꯗ꯭ꯔꯤꯝ ꯑꯁꯨꯃꯛ ꯇꯧꯗꯨꯅ ꯂꯩꯈꯤꯕ ꯃꯤꯁꯛ ꯑꯗꯨꯅꯤ꯫" ꯑꯗꯨꯕꯨ ꯑꯈꯤꯜꯁꯨ ꯇꯞꯅ ꯅꯤꯡꯁꯤꯡꯂꯛꯇꯨꯅ ꯈꯪꯂꯛꯄꯗꯒꯤ ꯑꯃꯨꯛ ꯍꯥꯏꯔꯛꯂꯤ, "ꯕꯤꯖꯦ, ꯀꯔꯝ ꯇꯧꯔꯤꯕꯒꯦ? ꯍꯧꯖꯤꯛꯇꯤ ꯄꯨꯂꯤꯁ ꯑꯣꯏꯔꯕ ꯅꯠꯇ꯭ꯔꯥ?" ꯕꯤꯖꯦꯅ, "ꯑꯅꯤꯡꯕ ꯈꯨꯗꯤꯡꯃꯛ ꯊꯨꯡꯂꯕꯗꯤ ꯂꯣꯏꯔꯦꯅꯦ꯫ ꯐꯔꯦ, ꯑꯁꯤꯒꯤ ꯋꯥꯁꯤ ꯇꯣꯛꯁꯤ꯫ ꯅꯪ ꯍꯧꯖꯤꯛ ꯀꯦꯁ ꯑꯃ ꯇꯧꯔꯤꯕ ꯑꯗꯨꯒꯤ ꯑꯩꯉꯣꯟꯗ ꯂꯤꯗ ꯈꯔ ꯂꯩ꯫" ꯑꯈꯤꯜꯅ ꯉꯛꯅ, "ꯂꯤꯗ ꯍꯥꯏꯕꯗꯤ? ꯑꯗꯨꯒ ꯅꯪꯅ ꯀꯔꯝꯅ ꯀꯦꯁ ꯑꯁꯤꯒꯤ ꯃꯇꯥꯡꯗ ꯈꯪꯂꯤꯕ?" ꯕꯤꯖꯦꯅ, "ꯎꯅꯔꯒ ꯋꯥꯔꯤ ꯁꯥꯕꯅ ꯐꯒꯅꯤ ꯈꯜꯂꯤ ꯑꯈꯤꯜ꯫" ꯑꯁꯤ ꯍꯥꯏꯗꯨꯅ ꯐꯣꯟ ꯑꯁꯤꯁꯨ ꯀꯛꯈ꯭ꯔꯦ꯫ ꯑꯁꯦꯡꯕꯗꯤ ꯑꯈꯤꯜ ꯊꯥ ꯈꯔꯒꯤ ꯃꯃꯥꯡꯗ ꯃꯤꯑꯣꯏ ꯑꯃ ꯄꯕ꯭ꯂꯤꯛ ꯄꯥꯔꯛ ꯑꯃꯗ ꯂꯥꯛꯏ꯫ ꯃꯍꯥꯛꯀꯤ ꯃꯈꯨꯠꯇꯁꯨ ꯊꯥꯡ ꯑꯃ ꯄꯥꯏꯗꯨꯅ ꯑꯁꯨꯃꯛ ꯆꯠꯂꯤ꯫ ꯃꯐꯝ ꯑꯁꯤꯗ ꯅꯨꯄꯤ ꯑꯉꯥꯡ, ꯑꯍꯜ ꯂꯃꯟ ꯀꯌꯥ ꯑꯃꯁꯨ ꯂꯩꯔꯤ꯫ ꯑꯗꯨꯕꯨ ꯅꯨꯄꯥ ꯑꯁꯤ ꯆꯤꯡꯅꯕ ꯃꯥꯏꯊꯣꯡ ꯑꯃꯒ ꯂꯣꯏꯅꯅ ꯈ꯭ꯔꯤꯁꯇꯤꯌꯥꯟꯒꯤ ꯆꯠꯅꯕꯤꯗ ꯏꯁꯣꯔ ꯈꯨꯔꯨꯝꯖꯔꯒ ꯃꯁꯥ ꯃꯊꯟꯇ ꯃꯕꯨꯛꯇ ꯊꯥꯡ ꯑꯗꯨꯅ ꯊꯤꯟꯖꯤꯟꯖꯔꯕ ꯃꯇꯨꯡꯗ ꯃꯍꯥꯛ ꯁ꯭ꯄꯣꯠ ꯃꯐꯝ ꯑꯗꯨꯗ ꯑꯗꯨꯃꯛ ꯁꯤꯔꯦ꯫ ꯃꯥꯅ ꯇꯧꯔꯤꯕ ꯑꯁꯤꯕꯨ ꯃꯐꯝ ꯑꯁꯤꯗ ꯂꯩꯔꯝꯂꯤꯕ ꯃꯤꯄꯨꯝ ꯈꯨꯗꯤꯡꯃꯛꯅꯁꯨ ꯉꯛꯄꯅ ꯂꯣꯏꯔꯦ꯫ ꯑꯗꯨꯒ ꯕꯦꯛꯒ꯭ꯔꯥꯎꯟꯗ ꯅ꯭ꯌꯨꯁ ꯑꯃꯗ ꯑꯃꯨꯛ ꯇꯥꯍꯜꯂꯛꯂꯤ꯫ ꯀꯣꯗꯥꯏꯀꯣꯅꯥꯜꯒꯤ ꯀꯣꯀꯥꯜ ꯄꯥꯔꯛꯇ ꯆꯍꯤ 30ꯃꯨꯛ ꯁꯨꯔꯕ ꯅꯨꯄꯥ ꯑꯃꯅ ꯃꯁꯥ ꯃꯊꯟꯇ ꯊꯥꯡꯅ ꯊꯤꯟꯖꯤꯟꯗꯨꯅ ꯃꯐꯝ ꯑꯗꯨꯗ ꯁꯤꯔꯦ꯫ ꯄꯥꯎ ꯑꯁꯤ ꯃꯅꯥꯛ ꯅꯛꯄꯗ ꯂꯩꯕ ꯃꯤꯑꯣꯏꯁꯤꯡꯅ ꯃꯊꯪ ꯃꯊꯪ ꯄꯥꯎ ꯄꯤꯅꯔꯛꯄꯗꯒꯤ ꯈꯪꯂꯛꯄꯅꯤ꯫ ꯅꯨꯄꯥ ꯑꯁꯤ ꯀꯅꯥꯅꯣ ꯍꯥꯏꯕꯗꯤ ꯍꯧꯖꯤꯛ ꯐꯥꯎꯒꯤꯗꯤ ꯀꯔꯤꯁꯨ ꯈꯪꯕ ꯂꯩꯇ꯭ꯔꯤ꯫ ꯄꯨꯂꯤꯁꯁꯤꯡꯅꯁꯨ ꯀꯦꯁ ꯑꯁꯤꯒꯤ ꯃꯇꯥꯡꯗ ꯏꯟꯚꯦꯁꯇꯤꯒꯦꯠ ꯇꯧꯕ ꯍꯧꯈ꯭ꯔꯦ꯫ ꯀꯦꯁ ꯑꯁꯤꯒꯤ ꯃꯇꯥꯡꯗꯒꯤ ꯑꯈꯤꯜꯅ ꯃꯊꯥ ꯁꯥꯗꯨꯅ ꯂꯩꯔꯤꯕꯅꯤ꯫ ꯃꯁꯤꯒꯤ ꯅꯨꯃꯤꯗꯥꯡꯒꯤ ꯃꯇꯝꯗ ꯑꯈꯤꯜ ꯃꯥꯒꯤ ꯃꯔꯨꯞ ꯕꯤꯖꯦ ꯂꯥꯛꯇꯨꯅ ꯋꯥꯔꯤ ꯁꯥꯟꯅꯗꯨꯅ ꯂꯩꯔꯤ꯫ ꯕꯤꯖꯦꯅ, "ꯁꯨꯏꯁꯥꯏꯗ ꯑꯗꯨꯒꯤ ꯅꯠꯇ꯭ꯔꯥ ꯅꯪꯅ ꯀꯦꯁ ꯑꯁꯤ ꯄꯥꯏꯈ꯭ꯔꯤꯕꯁꯤ? ꯑꯗꯨꯒ ꯅꯪꯒꯤ ꯈꯨꯠ ꯑꯗꯨꯅ ꯀꯔꯝꯅ ꯇꯧꯔꯤꯕꯅꯣ?" ꯑꯈꯤꯜꯅ, "ꯕꯤꯖꯦ, ꯅꯪꯅ ꯍꯥꯏꯈꯤꯕꯗꯤ ꯀꯦꯁ ꯑꯁꯤꯒꯤ ꯃꯇꯥꯡꯗ ꯂꯤꯗ ꯈꯔ ꯂꯩ ꯍꯥꯏꯗꯨꯅ ꯐꯣꯡꯗꯣꯛꯈꯤꯕꯅꯤ, ꯑꯗꯨ ꯍꯥꯟꯅ ꯍꯥꯏꯔꯛꯎ꯫" ꯕꯤꯖꯦꯅ, "ꯑꯩꯅ ꯍꯪꯂꯤꯕꯁꯤ ꯃꯔꯝ ꯂꯩꯕꯒꯤꯅꯤ, ꯑꯗꯨꯅ ꯍꯥꯏꯔꯛꯎ, ꯃꯇꯧ ꯀꯔꯝꯅ ꯊꯣꯛꯈ꯭ꯔꯤꯕꯅꯣ?" "ꯅꯣꯡꯃ ꯑꯃ ꯍꯨꯔꯥꯟꯕ ꯑꯍꯨꯝꯈꯛ ꯑꯩꯅ ꯇꯥꯟꯅꯕꯅꯤ, ꯑꯗꯨꯒ ꯃꯈꯣꯏꯒ ꯑꯩꯒ ꯃꯥꯌꯣꯛꯅꯗꯨꯅ ꯂꯩꯔꯤꯉꯩ ꯃꯇꯝꯗ ꯀꯅꯥꯒꯨꯝꯕ ꯑꯃꯅ ꯂꯨꯝꯗꯨꯅ ꯅꯣꯡꯃꯩꯅ ꯀꯥꯞꯂꯛꯄꯗꯒꯤ ꯑꯩ ꯁꯣꯛꯈꯤꯕꯅꯤ, ꯑꯗꯨꯒ ꯑꯩꯕꯨ ꯒꯥꯔꯤ ꯑꯃ ꯂꯥꯛꯇꯨꯅ ꯃꯥꯅ ꯑꯩꯕꯨ ꯍꯣꯁꯄꯤꯇꯥꯜꯗ ꯄꯨꯕꯤꯔꯝꯃꯤ꯫" ꯕꯤꯖꯦꯅ ꯑꯃꯨꯛ, "ꯅꯣꯡꯃꯩꯅ ꯀꯥꯞꯂꯛꯈꯤꯕ ꯅꯨꯄꯥ ꯑꯗꯨꯗꯤ ꯐꯥꯕ ꯉꯝꯂꯕ꯭ꯔꯥ?" ꯑꯈꯤꯜꯅ, "ꯑꯗꯨ ꯄꯨꯝꯅꯃꯛ ꯔꯣꯕꯦꯔꯤ ꯀꯦꯁ ꯑꯃꯗ ꯂꯣꯏꯅꯃꯛ ꯐꯥꯈ꯭ꯔꯦ꯫ ꯅꯪ ꯀꯦꯁ ꯑꯁꯤꯒꯤ ꯃꯇꯥꯡꯗ ꯀꯔꯤ ꯈꯪꯕꯅꯣ ꯑꯗꯨ ꯍꯥꯟꯅ ꯍꯥꯏꯔꯛꯎ꯫" ꯕꯤꯖꯦꯅ, "ꯑꯩ ꯅꯪꯉꯣꯟꯗ ꯄꯨꯝꯅꯃꯛ ꯍꯥꯏꯒꯅꯤ, ꯑꯗꯨꯕꯨ ꯀꯦꯁ ꯑꯗꯨꯒꯤ ꯗꯤꯇꯦꯜꯁꯤꯡ ꯑꯃꯠꯇ ꯆꯤꯠꯊꯕ ꯇꯧꯗꯅ ꯑꯩꯉꯣꯟꯗ ꯍꯥꯏꯔꯛꯎ꯫" ꯑꯈꯤꯜꯅ, "ꯑꯩꯅ ꯀꯦꯁ ꯑꯁꯤ ꯍꯦꯟꯗꯜ ꯇꯧꯕꯅꯤ, ꯏꯟꯐꯣꯔꯃꯦꯁꯟ ꯑꯃꯗꯤ ꯏꯟꯚꯦꯁꯇꯤꯒꯦꯁꯟ ꯈꯨꯗꯤꯡꯃꯛ ꯂꯣꯏꯅ ꯇꯧꯕꯅꯤ, ꯑꯗꯨꯅ ꯗꯤꯇꯦꯜꯁꯤꯡ ꯑꯁꯤ ꯅꯪꯉꯣꯟꯗ ꯈꯪꯍꯟꯕ ꯌꯥꯗꯦ꯫" ꯕꯤꯖꯦꯅ, "ꯅꯪꯅ ꯖꯄꯥꯟꯒꯤ ꯃꯩꯅ ꯆꯥꯛꯄ ꯂꯣꯏꯍꯧꯗꯕ ꯂꯥꯏꯔꯤꯛ ꯑꯃꯗꯤ ꯅꯪꯅ ꯐꯪꯂꯤꯕ ꯐꯣꯇꯣ ꯑꯗꯨꯒꯤ ꯃꯔꯝꯗꯁꯨ ꯑꯩ ꯄꯨꯝꯅꯃꯛ ꯂꯣꯏꯅ ꯈꯪꯏ꯫" ꯋꯥꯍꯩ ꯑꯁꯤꯗ ꯑꯈꯤꯜ ꯉꯛꯄꯅ ꯂꯣꯏꯔꯦ꯫ ꯃꯁꯤ ꯄꯨꯝꯅꯃꯛ ꯑꯁꯤ ꯕꯤꯖꯦꯅ ꯀꯔꯝꯅ ꯈꯪꯂꯤꯕꯅꯣ ꯍꯥꯏꯕꯁꯤꯗ꯫ ꯃꯁꯤꯗ ꯑꯃꯨꯛ ꯐ꯭ꯂꯥꯁꯕꯦꯛ ꯑꯃ ꯑꯩꯈꯣꯏꯗ ꯎꯍꯜꯂꯛꯂꯤ, ꯀꯦꯁ ꯑꯁꯤꯗ ꯀꯔꯝꯅ ꯏꯟꯚꯦꯁꯇꯤꯒꯦꯁꯟ ꯇꯧꯗꯨꯅ ꯂꯥꯛꯈꯤꯕꯅꯣ ꯍꯥꯏꯕꯗꯨ꯫ ꯑꯈꯤꯜꯅ ꯑꯍꯥꯟꯕꯗ ꯁ꯭ꯇꯦꯁꯟꯗ ꯂꯥꯛꯇꯨꯅ SPꯒ ꯎꯅꯔꯒ ꯋꯥꯔꯤ ꯁꯥꯟꯅꯔꯤ꯫ SP ꯑꯁꯤꯒꯤ ꯃꯃꯤꯡ ꯑꯁꯤ ꯔꯥꯖꯥ ꯕꯦꯂꯨ ꯀꯧꯏ꯫ ꯑꯈꯤꯜꯅ, "ꯁꯥꯔ, ꯉꯔꯥꯡ ꯀꯣꯀꯥꯜ ꯄꯥꯔꯛꯇ ꯃꯁꯥ ꯃꯊꯟꯇ ꯁꯨꯁꯥꯏꯗ ꯇꯧꯖꯈꯤꯕ ꯀꯦꯁ ꯑꯗꯨꯒꯤ ꯃꯇꯥꯡꯗꯅꯤ꯫" SPꯅ, "ꯁꯨꯁꯥꯏꯗ ꯀꯦꯁ ꯑꯗꯨ ꯅꯠꯇ꯭ꯔꯣ? ꯑꯩꯁꯨ ꯈꯪꯏ꯫" ꯑꯈꯤꯜꯅ, "ꯁꯥꯔ, ꯑꯗꯨ ꯑꯣꯔꯗꯤꯅꯔꯤ ꯑꯣꯏꯕ ꯁꯨꯁꯥꯏꯗ ꯀꯦꯁ ꯑꯃ ꯅꯠꯇꯦ꯫ ꯀꯦꯁ ꯑꯁꯤ ꯃꯤꯁꯇꯔꯤ ꯑꯃꯅꯤ꯫" ꯃꯁꯤ ꯍꯥꯏꯗꯨꯅ ꯅ꯭ꯌꯨꯁꯄꯦꯄꯔ ꯄꯨꯊꯣꯔꯛꯇꯨꯅ ꯑꯃꯨꯛ ꯍꯥꯏꯔꯛꯂꯤ, "ꯃꯁꯤ ꯌꯦꯡꯕꯤꯌꯨ ꯁꯥꯔ, ꯉꯔꯥꯡ ꯄꯥꯔꯛꯇ ꯊꯣꯛꯈꯤꯕ ꯊꯧꯗꯣꯛ ꯑꯗꯨꯒ ꯃꯥꯟꯅꯕ ꯍꯞꯇꯥ 2ꯃꯨꯛꯀꯤ ꯃꯃꯥꯡꯗꯁꯨ ꯊꯣꯛꯈꯤꯕ ꯃꯗꯨꯔꯥꯏꯒꯤ ꯆꯍꯤ 28 ꯁꯨꯔꯕ ꯑꯃꯒ ꯆꯦꯟꯅꯥꯏꯗ ꯑꯃꯒꯅꯤ꯫ ꯁꯨꯏꯁꯥꯏꯗ ꯑꯁꯤ ꯃꯐꯝ ꯖꯒꯥ ꯃꯥꯟꯅꯗ꯭ꯔꯕꯁꯨ ꯁꯨꯏꯁꯥꯏꯗ ꯇꯧꯕꯒꯤ ꯃꯑꯣꯡ ꯑꯁꯤꯗꯤ ꯆꯞ ꯃꯥꯟꯅꯔꯤ꯫ ꯑꯗꯨꯒ ꯁꯥꯔ, 18 ꯁꯦꯟꯆꯨꯔꯤꯒꯤ ꯃꯇꯝꯗ ꯖꯄꯥꯟꯗ ꯅꯤꯌꯣꯝ ꯑꯃ ꯆꯠꯅꯈꯤ꯫ ꯀꯅꯥꯒꯨꯝꯕ ꯃꯤꯁꯛ ꯑꯃꯅ ꯔꯣꯌꯦꯜ ꯐꯦꯃꯤꯂꯤ ꯑꯃꯕꯨ ꯕꯤꯇ꯭ꯔꯦ ꯇꯧꯔꯛꯂꯕꯗꯤ, ꯍꯥꯏꯕꯗꯤ ꯊꯥꯖꯕ ꯃꯥꯡꯍꯜꯂꯕꯗꯤ, ꯃꯗꯨꯒꯤ ꯄꯥꯅꯤꯁꯃꯦꯟ ꯑꯣꯏꯅ ꯃꯁꯥ ꯃꯊꯟꯇ ꯄꯨꯛꯇ ꯊꯥꯡꯅ ꯊꯤꯟꯖꯤꯟꯖꯔꯒ ꯁꯤꯖꯍꯜꯂꯝꯃꯤ꯫ ꯑꯩꯅ ꯃꯁꯤꯒꯤ ꯃꯔꯝꯗ ꯂꯥꯏꯔꯤꯛ ꯑꯃꯗ ꯊꯦꯡꯅꯕꯅꯤ꯫ ꯑꯗꯨꯒ ꯂꯥꯏꯔꯤꯛ ꯑꯗꯨ ꯇꯪꯈꯥꯏ ꯑꯃ ꯃꯩꯅ ꯆꯥꯛꯄ ꯑꯣꯏꯕꯅ ꯂꯣꯏꯅꯃꯛꯇꯤ ꯀꯝꯄ꯭ꯂꯤꯠ ꯇꯧꯕ ꯉꯝꯗ꯭ꯔꯦ꯫ ꯑꯩꯅ ꯂꯥꯏꯔꯤꯛ ꯑꯗꯨꯕꯨ ꯑꯇꯩ ꯑꯇꯣꯞꯄ ꯃꯐꯝꯗ ꯂꯩꯕ꯭ꯔꯥ ꯍꯥꯏꯗꯨꯅ ꯊꯤꯗꯨꯅꯁꯨ ꯌꯦꯡꯂꯦ, ꯑꯗꯨꯕꯨ ꯀꯔꯤꯁꯨ ꯐꯪꯕꯗꯤ ꯉꯝꯗ꯭ꯔꯦ꯫ ꯑꯍꯥꯟꯕꯒꯤ ꯁꯨꯏꯁꯥꯏꯗ ꯑꯅꯤ ꯑꯁꯤ ꯃꯈꯣꯏ ꯃꯈꯣꯏꯒꯤ ꯃꯌꯨꯝꯗ ꯁꯨꯏꯁꯥꯏꯗ ꯇꯧꯗꯨꯅ ꯁꯤꯕꯅꯤ꯫ ꯑꯔꯣꯏꯕ ꯑꯁꯤꯅ ꯄꯕ꯭ꯂꯤꯛ ꯄꯥꯔꯛ ꯑꯃꯗꯅꯤ꯫ ꯑꯗꯨꯅ ꯁꯥꯔ, ꯄꯨꯝꯅꯃꯛ ꯑꯁꯤ ꯀꯅꯦꯛꯁꯟ ꯑꯃꯗꯤ ꯁꯣꯏꯗꯅ ꯂꯩꯔꯝꯒꯅꯤ ꯍꯥꯏꯕꯁꯤ ꯑꯩꯒꯤ ꯊꯥꯖꯕꯅꯤ꯫" SPꯅ, "ꯅꯪꯒꯤ ꯋꯥꯔꯤꯁꯤꯡ ꯑꯗꯨꯅ ꯇꯥꯛꯄꯗꯤ ꯅꯣꯔꯃꯦꯜ ꯑꯃꯗꯤ ꯅꯠꯇꯦ꯫ ꯐꯔꯦ, ꯑꯩ ꯇꯤꯝ ꯑꯃꯗꯤ ꯑꯦꯔꯦꯟꯖ ꯇꯧꯔꯒꯦ" ꯍꯥꯏꯗꯨꯅ ꯐꯣꯡꯗꯣꯔꯛꯂꯤ꯫ ꯑꯈꯤꯜꯅ, "ꯁꯥꯔ, ꯑꯩ ꯀꯦꯁ ꯑꯁꯤ ꯏꯟꯚꯦꯁꯇꯤꯒꯦꯠ ꯇꯧꯖꯒꯦ꯫ ꯀꯦꯁ ꯑꯁꯤ ꯑꯩꯉꯣꯟꯗ ꯀꯔꯤꯒꯨꯝꯕ ꯈꯔ ꯈꯪꯍꯟꯅꯕ ꯇꯧꯕꯒꯨꯝ ꯑꯩꯉꯣꯟꯗꯁꯨ ꯐꯥꯎꯏ꯫ ꯑꯩ ꯀꯦꯁ ꯑꯁꯤꯒꯤ ꯃꯇꯥꯡꯗ ꯀꯅꯥꯗꯁꯨ ꯗꯤꯇꯦꯜꯁꯤꯡ ꯑꯁꯤ ꯈꯪꯍꯟꯖꯔꯣꯏ꯫" SPꯅ, "ꯃꯇꯧ ꯀꯔꯝꯅꯅꯣ ꯑꯈꯤꯜ? ꯅꯪ ꯍꯧꯖꯤꯛ ꯃꯦꯗꯤꯀꯦꯜ ꯂꯤꯞꯇ ꯂꯩꯔꯤꯕꯅꯤ꯫ ꯃꯁꯤꯗ ꯅꯪ ꯏꯟꯚꯣꯜꯕ ꯑꯣꯏꯔꯒꯗꯤ ꯄ꯭ꯔꯣꯕ꯭ꯂꯦꯝ ꯊꯣꯔꯛꯄꯁꯨ ꯌꯥꯏ꯫ ꯅꯪꯒꯤ ꯍꯦꯜꯊ ꯑꯗꯨꯁꯨ ꯃꯄꯨꯡ ꯐꯥꯅ ꯐꯕꯁꯨ ꯑꯣꯏꯗ꯭ꯔꯤ꯫" ꯑꯗꯨꯕꯨ ꯑꯈꯤꯜꯒꯤ ꯃꯑꯣꯡ ꯃꯇꯧ ꯑꯁꯤꯗ SPꯅ ꯑꯔꯣꯏꯕꯗ ꯀꯦꯁ ꯑꯁꯤꯕꯨ ꯁꯤꯟꯅꯔꯝꯃꯤ ꯀꯣꯟꯁꯇꯦꯕꯜ ꯑꯃꯒ ꯒꯥꯔꯤ ꯑꯃꯒꯁꯨ, ꯃꯔꯝꯗꯤ ꯃꯍꯥꯛ ꯍꯧꯖꯤꯛ ꯂꯤꯞꯇ ꯂꯩꯕꯅ ꯀꯦꯁ ꯑꯁꯤ ꯃꯥꯅ ꯄꯥꯏꯔꯤ ꯍꯥꯏꯗꯨꯅ ꯃꯄꯥꯟ ꯊꯣꯡꯗ ꯈꯪꯍꯟꯕ ꯌꯥꯗꯕꯅ꯫ ꯃꯁꯤꯗꯒꯤ ꯑꯈꯤꯜ ꯌꯨꯝꯗ ꯍꯜꯂꯛꯇꯨꯅ SPꯅ ꯃꯥꯒ ꯄꯨꯟꯒꯗꯕ ꯀꯣꯟꯁꯇꯦꯕꯜ ꯑꯗꯨꯒꯤ ꯄ꯭ꯔꯣꯐꯥꯏꯜ ꯊꯥꯔꯛꯈꯤꯕ ꯑꯗꯨ ꯌꯦꯡꯂꯒ ꯐꯣꯟ ꯇꯧꯗꯨꯅ ꯍꯥꯏꯔꯛꯂꯤ, "ꯁꯨꯃꯟ, ꯑꯩ ꯏꯟꯁꯄꯦꯛꯇꯔ ꯑꯈꯤꯜꯅꯤ꯫ ꯑꯩꯈꯣꯏ ꯑꯅꯤ ꯑꯁꯤ ꯀꯦꯁ ꯑꯃ ꯏꯟꯚꯦꯁꯇꯤꯒꯦꯠ ꯇꯧꯅꯕ ꯆꯦꯟꯅꯥꯏꯗ ꯆꯠꯀꯗꯕꯅꯤ꯫ ꯁꯦꯝ ꯁꯥꯗꯨꯅ ꯂꯩꯌꯨ꯫" ꯁꯤꯟ ꯑꯁꯤꯒꯤ ꯃꯇꯨꯡꯗ ꯑꯈꯤꯜ ꯑꯍꯥꯟꯕꯗ ꯚꯤꯛꯇꯤꯝ ꯑꯗꯨꯒꯤ ꯃꯌꯨꯝ ꯆꯦꯟꯅꯥꯏꯗ ꯌꯧꯔꯛꯂꯝꯃꯤ꯫ ꯚꯤꯛꯇꯤꯝ ꯑꯁꯤꯒꯤ ꯃꯃꯤꯡ ꯕꯤꯅꯣꯗ ꯀꯧꯏ꯫ ꯑꯗꯨꯒ ꯃꯄꯥꯗ ꯑꯃꯨꯛ ꯍꯪꯂꯤ, "ꯅꯨꯃꯤꯠ ꯑꯗꯨꯒꯤ ꯊꯧꯗꯣꯛ ꯑꯗꯨ ꯀꯔꯝꯅ ꯊꯣꯛꯈꯤꯕꯅꯣ?" ꯑꯍꯜ ꯑꯁꯤꯅ, "ꯅꯨꯃꯤꯠ ꯑꯗꯨ ꯁꯟꯗꯦ ꯅꯨꯃꯤꯠꯅꯤ, ꯑꯩꯁꯨ ꯊꯕꯛ ꯆꯠꯇꯦ꯫ ꯃꯍꯥꯛ ꯆꯥꯛꯈꯨꯝꯗ ꯆꯪꯂꯕ ꯃꯇꯨꯡꯗ ꯊꯥꯡ ꯑꯃ ꯄꯥꯏꯗꯨꯅ ꯊꯣꯔꯛꯏ꯫ ꯑꯩꯈꯣꯏꯁꯨ ꯃꯥꯅ ꯇꯧꯔꯤꯕꯗꯨ ꯀꯔꯤꯅꯣ ꯍꯥꯏꯕ ꯈꯪꯗꯦ, ꯑꯗꯨꯒ ꯊꯥꯡ ꯑꯗꯨꯅ ꯃꯁꯥ ꯃꯊꯟꯇ ꯊꯤꯟꯖꯤꯟꯖꯕꯅꯤ꯫" ꯃꯁꯤ ꯍꯥꯏꯗꯨꯅ ꯑꯍꯜ ꯑꯅꯤ ꯑꯗꯨ ꯀꯞꯂꯤ꯫ ꯑꯈꯤꯜꯅ ꯕꯤꯅꯣꯗꯀꯤ ꯃꯥꯏꯊꯣꯡꯗ ꯀꯔꯤꯒꯨꯝꯕ ꯅꯨꯡꯉꯥꯏꯇꯕꯒꯤ ꯃꯃꯤ ꯇꯥꯕꯗꯤ ꯎꯕ꯭ꯔꯥ? ꯍꯥꯏꯕꯗꯤ ꯃꯁꯥꯗ ꯅꯨꯡꯉꯥꯏꯈꯤꯗꯕ, ꯄꯦꯟꯗꯕ ꯊꯧꯗꯣꯛ ꯊꯣꯛꯈꯤꯕ ꯂꯩꯕ꯭ꯔꯥ? ꯑꯍꯜ ꯅꯨꯄꯤ ꯑꯁꯤꯅ, "ꯑꯗꯨꯒꯨꯝꯕ ꯀꯔꯤꯁꯨ ꯂꯩꯇꯦ ꯁꯥꯔ꯫ ꯑꯗꯨꯕꯨ ꯅꯨꯃꯤꯠ ꯑꯗꯨ ꯃꯍꯥꯛ ꯃꯍꯧꯁꯥꯒ ꯃꯥꯟꯅꯗꯕ ꯃꯑꯣꯡ ꯑꯃꯗ ꯃꯁꯥ ꯑꯗꯨ ꯄꯪꯁꯥꯎꯗ ꯁꯥꯎꯏ꯫ ꯑꯈꯤꯜꯅ ꯐꯣꯇꯣ ꯑꯅꯤ ꯄꯤꯗꯨꯅ ꯌꯦꯡꯍꯜꯂꯤ꯫ ꯐꯣꯇꯣ ꯑꯁꯤ ꯕꯤꯅꯣꯗꯒꯨꯝꯅ ꯂꯩꯈꯤꯗꯕ ꯃꯤꯁꯛꯁꯤꯡ ꯑꯗꯨꯒꯤꯅꯤ꯫ ꯑꯈꯤꯜꯅ ꯕꯤꯅꯣꯗꯀ ꯃꯈꯣꯏ ꯑꯅꯤ ꯑꯁꯤꯒ ꯄꯨꯟꯕ ꯊꯦꯡꯅꯈꯤꯕ ꯍꯥꯟꯅ ꯃꯈꯣꯏ ꯑꯅꯤꯕꯨ ꯃꯁꯛ ꯈꯪꯕꯤꯕ꯭ꯔꯥ? ꯃꯈꯣꯏ ꯑꯅꯤ ꯑꯁꯤꯁꯨ ꯕꯤꯅꯣꯗꯒꯨꯝꯅ ꯊꯧꯗꯣꯛ ꯑꯗꯨꯒ ꯆꯞ ꯃꯥꯟꯅꯅ ꯊꯣꯛꯄ ꯃꯤꯁꯛꯁꯤꯡꯅꯤ꯫ ꯑꯍꯜ ꯑꯁꯤꯅꯁꯨ ꯈꯪꯗꯦ ꯍꯥꯏꯗꯨꯅ ꯄꯥꯎꯈꯨꯝ ꯄꯤꯔꯛꯂꯤ꯫ ꯃꯁꯤꯗꯒꯤ ꯊꯣꯔꯛꯄꯗ ꯑꯈꯤꯜꯅ ꯁꯨꯃꯟꯗ ꯍꯥꯏꯔꯛꯏ, "ꯁꯨꯃꯟ, ꯃꯁꯤ ꯁꯨꯏꯁꯥꯏꯗ ꯀꯦꯁ ꯑꯃꯅꯤ꯫ ꯑꯗꯨꯅ ꯂꯣꯀꯦꯜ ꯄꯨꯂꯤꯁꯁꯤꯡꯅꯁꯨ ꯁꯨꯏꯁꯥꯏꯗ ꯑꯣꯏꯕꯅ ꯀꯥ ꯍꯦꯟꯕ ꯃꯤꯠꯌꯦꯡ ꯑꯃꯠꯇ ꯆꯪꯗꯕꯅꯤ꯫ ꯑꯗꯨꯅ ꯀꯦꯁ ꯑꯁꯤꯒꯤ ꯗꯤꯇꯦꯜꯁꯤꯡ ꯑꯩ ꯊꯨꯅ ꯈꯪꯕ ꯄꯥꯝꯃꯤ꯫ ꯑꯗꯨꯒ ꯀꯦꯁ ꯑꯁꯤ ꯂꯣꯏꯗ꯭ꯔꯤꯐꯥꯎ ꯅꯪ ꯌꯨꯅꯤꯐꯣꯔꯝ ꯁꯦꯠꯂꯛꯀꯅꯨ꯫" ꯇꯥꯟꯖꯥ ꯑꯁꯤꯗ ꯏꯁꯤꯡ ꯊꯥꯕ ꯃꯤꯁꯛ ꯑꯃ ꯆꯪꯂꯛꯂꯤ꯫ ꯑꯈꯤꯜꯅ ꯈꯥꯝꯗꯨꯅ ꯍꯥꯏꯔꯛꯂꯤ, "ꯅꯪ ꯃꯐꯝ ꯑꯁꯤꯗ ꯏꯁꯤꯡ ꯊꯥꯕ ꯂꯥꯛꯄ ꯃꯇꯝ ꯀꯌꯥꯝ ꯀꯨꯏꯔꯦ?" ꯅꯨꯄꯥ ꯑꯁꯤꯅ, "ꯁꯥꯔ, ꯆꯍꯤ 2 ꯍꯦꯜꯂꯦ꯫" ꯑꯈꯤꯜꯅ, "ꯑꯗꯨꯗꯤ ꯅꯪ ꯕꯤꯅꯣꯗꯄꯨ ꯁꯣꯏꯗꯅ ꯈꯪꯂꯝꯒꯅꯤ꯫ ꯃꯍꯥꯛ ꯑꯁꯤ ꯑꯔꯣꯏꯕ ꯑꯣꯏꯅ ꯅꯍꯥꯛꯅ ꯀꯗꯥꯏꯗ ꯎꯈꯤꯕꯅꯣ?" ꯅꯨꯄꯥ ꯑꯁꯤꯅ, "ꯍꯣꯏ ꯁꯥꯔ, ꯕꯤꯅꯣꯗ ꯑꯁꯤ ꯌꯥꯝꯅ ꯐꯕ ꯃꯤꯑꯣꯏꯅꯤ꯫ ꯑꯗꯨꯒ ꯃꯥꯅ ꯇꯧꯔꯝꯂꯤꯕ ꯑꯁꯤ ꯀꯔꯝꯅ ꯊꯣꯛꯈꯤꯕꯅꯣ ꯍꯥꯏꯕꯗꯤ ꯑꯩꯈꯣꯏꯁꯨ ꯈꯪꯍꯧꯗ꯭ꯔꯦ꯫ ꯑꯔꯣꯏꯕ ꯑꯣꯏꯅ ꯃꯥꯅ ꯂꯩꯈꯤꯗꯕ ꯅꯨꯃꯤꯠ ꯑꯗꯨꯒꯤ ꯅꯣꯡꯃ ꯋꯥꯠꯂꯤꯉꯩꯗ ꯎꯈꯤꯕꯅꯤ ꯁꯥꯔ꯫ ꯑꯩꯅ ꯏꯁꯤꯡ ꯊꯥꯕ ꯂꯥꯛꯄꯗ ꯃꯍꯥꯛ ꯅꯨꯃꯤꯠ ꯑꯗꯨꯗ ꯌꯥꯝꯅ ꯁꯥꯎꯕ ꯃꯥꯜꯂꯦ꯫ ꯐꯣꯇꯣ ꯐ꯭ꯔꯦꯝ ꯑꯃꯁꯨ ꯄꯥꯏꯗꯨꯅ ꯊꯨꯒꯥꯏꯕꯅꯤ꯫ ꯑꯗꯨ ꯄꯨꯝꯅꯃꯛ ꯑꯩꯅꯗꯤ ꯎꯔꯦ, ꯑꯗꯨꯕꯨ ꯑꯩꯅ ꯆꯪꯁꯤꯟꯗꯨꯅ ꯍꯪꯒꯦ ꯇꯧꯕꯗ ꯒꯥꯔꯤꯗꯒꯤ ꯗ꯭ꯔꯥꯏꯚꯔꯅ ꯀꯧꯔꯛꯄꯗꯒꯤ ꯑꯩꯗꯤ ꯑꯁꯨꯃꯛ ꯆꯠꯂꯦ ꯁꯥꯔ꯫" ꯑꯁꯤꯗ ꯑꯈꯤꯜ ꯑꯃꯗꯤ ꯁꯨꯃꯟꯁꯨ ꯆꯪꯁꯤꯜꯂꯛꯇꯨꯅ ꯌꯦꯡꯕ ꯃꯇꯝꯗꯗꯤ ꯐꯣꯇꯣ ꯑꯃꯗꯤ ꯇꯥꯗꯨꯅ ꯂꯩꯔꯝꯃꯤ꯫ ꯑꯗꯨꯕꯨ ꯈꯔ ꯀꯨꯏꯕ ꯑꯣꯏꯕꯅ ꯃꯌꯦꯛꯇꯤ ꯑꯃꯠꯇ ꯁꯦꯡꯗ꯭ꯔꯦ꯫ ꯁꯨꯃꯟꯅ, "ꯁꯥꯔ, ꯂꯦꯕꯇ ꯄꯨꯗꯨꯅ ꯁꯦꯝꯂꯕꯗꯤ ꯀꯅꯥꯅꯣ ꯍꯥꯏꯕ ꯁꯣꯏꯗꯅ ꯈꯪꯕ ꯉꯝꯒꯅꯤ꯫" ꯃꯊꯪꯒꯤ ꯁꯤꯟꯗ ꯑꯃꯨꯛ ꯁꯦꯀꯦꯟ ꯚꯤꯛꯇꯤꯝ ꯑꯗꯨꯒꯤ ꯌꯨꯝꯗ ꯂꯥꯛꯇꯨꯅ ꯃꯤꯑꯣꯏ ꯑꯅꯤ ꯑꯗꯨꯒꯤ ꯐꯣꯇꯣ ꯑꯗꯨ ꯈꯪꯕ꯭ꯔꯥ ꯍꯥꯏꯗꯨꯅ ꯑꯃꯨꯛ ꯌꯦꯡꯍꯜꯂꯦ꯫ ꯑꯁꯤꯗꯁꯨ ꯑꯍꯜ ꯅꯨꯄꯤ ꯑꯁꯤꯅ ꯈꯪꯗꯦ ꯍꯥꯏꯔꯛꯏ꯫ ꯑꯗꯨꯒ ꯅꯨꯃꯤꯠ ꯑꯗꯨꯗ ꯑꯩ ꯃꯊꯛꯇ ꯐꯤ ꯐꯧꯕ ꯀꯥꯔꯛꯄꯗ ꯃꯥꯒꯤ ꯃꯆꯥ ꯑꯁꯤ ꯊꯥꯡ ꯄꯥꯏꯗꯨꯅ ꯀꯔꯤꯒꯨꯝꯕ ꯋꯥꯍꯩ ꯑꯃꯠꯇ ꯐꯣꯡꯗꯣꯛꯄ ꯇꯧꯗꯅ ꯃꯁꯥ ꯃꯊꯟꯇ ꯊꯥꯡꯅ ꯊꯤꯟꯖꯤꯟꯖꯔꯕ ꯃꯇꯨꯡꯗ ꯁꯤꯖꯈꯤꯕꯅꯤ ꯍꯥꯏꯔꯤ꯫ ꯑꯈꯤꯜꯅ ꯀꯥ ꯑꯗꯨꯒꯤ ꯑꯀꯣꯏꯕꯗ ꯑꯁꯨꯝ ꯌꯦꯡꯂꯛꯄꯗ ꯃꯁꯤꯗ ꯃꯍꯥꯛꯅ ꯀꯔꯤꯒꯨꯝꯕ ꯈꯔꯗꯤ ꯅꯣꯇꯤꯁ ꯇꯧꯔꯤ꯫ ꯑꯗꯨꯒ ꯑꯃꯨꯛꯁꯨ ꯍꯪꯂꯛꯏ, "ꯂꯩꯔꯤꯕ ꯄꯣꯠꯆꯩꯁꯤꯡ ꯑꯁꯤ ꯂꯣꯏꯅ ꯑꯌꯥꯝꯕꯅ ꯀꯥꯏꯔꯤꯕꯁꯤ ꯀꯔꯤꯒꯤꯅꯣ?" ꯑꯍꯜ ꯑꯁꯤꯅ, "ꯃꯥꯅ ꯇꯧꯔꯤꯕꯅꯤ ꯁꯥꯔ, ꯃꯥꯅ ꯂꯩꯈꯤꯗꯕꯒꯤ ꯅꯣꯡꯃ ꯋꯥꯠꯂꯤꯉꯩꯗ ꯃꯥ ꯌꯥꯝꯅ ꯁꯥꯎꯅ ꯄꯣꯠꯆꯩꯁꯤꯡ ꯑꯁꯤ ꯄꯥꯏ ꯄꯥꯏꯗꯨꯅ ꯊꯨꯒꯥꯏꯕꯅꯤ꯫ ꯃꯥꯅ ꯍꯥꯏꯕꯗ ꯃꯍꯥꯛ ꯄꯣꯠꯆꯩꯁꯤꯡ ꯑꯁꯤ ꯂꯩꯕ ꯄꯥꯝꯗꯦ ꯍꯥꯏꯔꯛꯏ꯫" ꯃꯊꯛꯇ ꯑꯃꯨꯛ ꯀꯥꯈꯠꯂꯛꯇꯨꯅ ꯑꯈꯤꯜ ꯑꯃꯗꯤ ꯁꯨꯃꯟ ꯑꯃꯨꯛꯁꯨ ꯌꯦꯡꯂꯤ꯫ ꯑꯈꯤꯜꯅ, "ꯁꯨꯃꯟ, ꯀꯔꯤꯒꯨꯝꯕ ꯈꯔꯗꯤ ꯈꯪꯕ ꯉꯝꯕ꯭ꯔꯥ?" ꯁꯨꯃꯟꯅ, "ꯍꯣꯏ ꯁꯥꯔ, ꯃꯥꯅ ꯊꯨꯒꯥꯏꯔꯤꯕ ꯄꯣꯠꯆꯩꯁꯤꯡ ꯑꯗꯨ ꯕ꯭ꯂꯦꯛ ꯈꯔ, ꯋꯥꯏꯠ ꯈꯔꯅꯤ꯫ ꯑꯗꯨꯒ ꯁꯥꯔ, ꯃꯥꯅ ꯄꯣꯠꯆꯩꯁꯤꯡ ꯑꯗꯨ ꯊꯨꯒꯥꯏꯔꯤꯕꯁꯤꯅ ꯀꯔꯤꯒꯤ ꯑꯣꯏꯒꯗꯧꯔꯤꯕꯅꯣ?" ꯑꯈꯤꯜꯅ, "ꯃꯍꯥꯛꯅ ꯃꯇꯝ ꯀꯨꯏꯅ ꯁꯤꯖꯤꯟꯅꯗꯨꯅ ꯂꯥꯛꯂꯕ ꯄꯣꯠꯆꯩꯁꯤꯡ ꯉꯥꯛꯇꯅꯤ꯫ ꯈꯨꯗꯛꯇ ꯍꯦꯛꯇ ꯀꯔꯝꯅ ꯄꯥꯝꯂꯛꯂꯤꯕꯅꯣ? ꯑꯗꯨꯒ ꯄꯣꯠꯆꯩꯁꯤꯡ ꯑꯗꯨꯁꯨ ꯕ꯭ꯂꯦꯛ ꯑꯦꯟ ꯋꯥꯏꯠꯅꯤ꯫ ꯑꯗꯨꯅ ꯇꯥꯛꯄꯗꯤ ꯀꯔꯤꯒꯨꯝꯕ ꯋꯥꯔꯤ ꯈꯔꯗꯤ ꯃꯅꯨꯡꯗ ꯂꯩꯔꯤ꯫" ꯃꯁꯤꯗꯒꯤ ꯀꯣꯗꯥꯏꯀꯣꯅꯥꯜꯒꯤ ꯄꯥꯔꯛꯇ ꯑꯃꯨꯛ ꯂꯥꯛꯂꯒ ꯅꯨꯃꯤꯠ ꯑꯗꯨꯗ ꯎꯍꯧꯕ ꯃꯤꯑꯣꯏꯁꯤꯡꯗ ꯋꯥꯍꯪ ꯄꯥꯎꯍꯪ ꯀꯌꯥ ꯑꯃ ꯆꯠꯊꯔꯤ꯫ ꯃꯤꯑꯣꯏ ꯑꯃꯅ ꯑꯍꯥꯟꯕꯗꯗꯤ ꯃꯥꯅ ꯊꯥꯡ ꯑꯗꯨ ꯄꯥꯏꯗꯨꯅ ꯂꯥꯛꯄ ꯃꯇꯝ ꯑꯗꯨꯗ ꯑꯇꯣꯞꯄ ꯃꯤꯑꯣꯏ ꯑꯃ ꯍꯥꯠꯀꯗꯧꯕ ꯃꯥꯜꯂꯨꯔꯦ, ꯑꯗꯨꯒ ꯃꯁꯥ ꯑꯣꯏꯅ ꯁꯤꯖꯅꯕ ꯑꯣꯏꯔꯝꯂꯦ꯫ ꯑꯃꯅ ꯑꯃꯨꯛ ꯃꯍꯥꯛ ꯃꯁꯥ ꯑꯗꯨ ꯁ꯭ꯇ꯭ꯔꯦꯁ ꯂꯩꯕ ꯃꯥꯜꯂꯤ ꯁꯥꯔ, ꯑꯗꯨꯒ ꯁꯥꯔ, ꯃꯍꯥꯛꯅ ꯁꯤꯔꯝꯗꯥꯏ ꯃꯇꯝꯗ ꯏꯁꯣꯔ ꯈꯨꯔꯨꯝꯗꯨꯅ ꯄ꯭ꯔꯦ ꯇꯧꯔꯒ ꯃꯊꯟꯇ ꯊꯥꯡ ꯑꯗꯨꯅ ꯊꯤꯟꯖꯤꯜꯂꯒ ꯁꯤꯕꯅꯤ ꯁꯥꯔ꯫ ꯁꯨꯃꯟꯗ ꯑꯃꯨꯛ ꯍꯥꯏꯔꯛꯂꯤ, "ꯄꯥꯔꯛ ꯑꯁꯤꯒꯤ CCTV ꯐꯨꯇꯦꯖꯁꯤꯡ ꯊꯨꯅ ꯄꯨꯗꯨꯅ ꯂꯥꯛꯎ꯫" ꯑꯈꯤꯜ ꯐꯝꯗꯨꯅ ꯉꯥꯏꯍꯥꯛ ꯑꯃꯨꯛ ꯂꯩꯔꯤ꯫ ꯑꯁꯤꯗ ꯃꯥꯒꯤ ꯄꯥꯁꯀꯤ ꯑꯣꯏꯕ ꯋꯥꯔꯤ ꯈꯔ ꯅꯤꯡꯁꯤꯡꯂꯛꯂꯤ꯫ ꯑꯈꯤꯜ ꯍꯧꯖꯤꯛ ꯐꯥꯎꯕꯗ ꯃꯃꯤꯠꯇ ꯃꯆꯥ ꯑꯃꯠꯇ ꯌꯥꯎꯗꯦ꯫ ꯗꯣꯛꯇꯔ ꯀꯌꯥ ꯇꯥꯟꯅꯕ ꯃꯇꯝꯗꯁꯨ ꯃꯍꯥꯛꯀꯤ ꯅꯨꯄꯤ ꯑꯁꯤꯗ ꯑꯁꯣꯏꯕ ꯂꯩꯕꯗꯒꯤꯅꯤ ꯍꯥꯏꯕ ꯈꯪꯕ ꯉꯝꯂꯦ꯫ ꯑꯗꯨꯕꯨ ꯃꯥꯒꯤ ꯅꯨꯄꯤ ꯑꯁꯤꯅ ꯃꯇꯝ ꯈꯨꯗꯤꯡꯃꯛꯇ ꯑꯗꯨꯃꯛ ꯅꯨꯡꯉꯥꯏꯇꯕ ꯃꯥꯏꯊꯣꯡꯗ ꯐꯥꯎꯖꯔꯝꯃꯤ꯫ ꯇꯥꯟꯖꯥ ꯑꯁꯤꯗ ꯁꯨꯃꯟ ꯂꯥꯛꯇꯨꯅ ꯐꯨꯇꯦꯖ ꯑꯃ ꯄꯥꯏꯔꯒ ꯑꯃꯨꯛ ꯍꯥꯏꯔꯛꯂꯤ, "ꯁꯥꯔ, ꯃꯁꯤꯒꯤ ꯒꯥꯔꯤ ꯑꯁꯤ ꯀꯨꯏꯅ ꯈꯥꯝꯗꯨꯅ ꯂꯩꯕꯅꯤ, ꯑꯗꯨꯒ ꯃꯃꯥꯡ ꯊꯪꯕ ꯁꯔꯨꯛ ꯑꯁꯤꯗꯤ ꯀꯦꯃꯦꯔꯥ ꯑꯁꯤꯅ ꯀꯣꯚꯔ ꯇꯧꯕ ꯉꯝꯗ꯭ꯔꯦ꯫" ꯑꯈꯤꯜꯅ, "ꯀꯥꯔꯒꯤ ꯅꯝꯕꯔ ꯄ꯭ꯂꯦꯠ ꯑꯁꯤ ꯆꯦꯛ ꯍꯥꯟꯅ ꯇꯧ, ꯑꯁꯤꯒ ꯃꯔꯤ ꯂꯩꯅꯕ ꯀꯦꯁ ꯑꯣꯏꯔꯝꯕ ꯇꯥꯔꯒꯗꯤ ꯅꯝꯕꯔ ꯑꯁꯤ ꯐꯦꯛ ꯑꯣꯏꯒꯗꯧꯔꯤꯕꯅꯤ꯫" ꯁꯤꯟ ꯑꯁꯤꯒꯤ ꯃꯇꯨꯡꯗ ꯑꯍꯨꯝꯁꯨꯕ ꯚꯤꯛꯇꯤꯝ ꯑꯗꯨꯒꯤ ꯌꯨꯝꯗ ꯑꯃꯨꯛ ꯂꯥꯛꯇꯨꯅ ꯚꯤꯛꯇꯤꯝ ꯑꯁꯤꯒꯤ ꯅꯨꯄꯤꯒ ꯋꯥꯔꯤ ꯁꯥꯟꯅꯔꯤ꯫ ꯑꯈꯤꯜꯅ ꯐꯣꯇꯣꯁꯤꯡ ꯑꯗꯨꯕꯨ ꯑꯃꯨꯛ ꯌꯦꯡꯍꯜꯂꯤ꯫ ꯅꯨꯄꯤ ꯑꯁꯤꯅ ꯈꯪꯗꯦ ꯍꯥꯏꯗꯨꯅ ꯄꯥꯎꯈꯨꯝ ꯄꯤꯔꯛꯂꯤ꯫ ꯑꯈꯤꯜꯁꯨ ꯀꯥꯁꯤꯡ ꯑꯗꯨꯕꯨ ꯑꯁꯨꯝ ꯌꯦꯡꯂꯛꯄꯗ ꯀꯔꯤꯒꯨꯝꯕ ꯑꯃ ꯅꯣꯇꯤꯁ ꯑꯃꯨꯛ ꯇꯧꯔꯝꯃꯤ꯫ ꯚꯤꯛꯇꯤꯝ ꯑꯗꯨꯅ ꯁꯤꯔꯝꯗꯥꯏꯗ ꯄ꯭ꯔꯦ ꯇꯧꯈꯤꯕꯅꯤ, ꯑꯗꯨꯒ ꯃꯥꯒꯤ ꯌꯨꯝ ꯑꯁꯤꯗꯗꯤ ꯍꯤꯟꯗꯨꯒꯤ ꯂꯥꯏ ꯉꯥꯛꯇ ꯂꯩꯔꯝꯕ ꯊꯦꯡꯅꯔꯦ꯫ ꯑꯈꯤꯜꯅ "ꯅꯈꯣꯏ ꯑꯅꯤꯁꯤ ꯍꯤꯟꯗꯨꯔ?" ꯍꯪꯂꯛꯏ꯫ ꯅꯨꯄꯤ ꯑꯁꯤꯅ "ꯍꯣꯏ ꯁꯥꯔ" ꯍꯥꯏꯗꯨꯅ ꯄꯥꯎꯈꯨꯝ ꯄꯤꯔꯛꯂꯤ꯫ ꯑꯈꯤꯜꯅ ꯑꯃꯨꯛ "ꯑꯁꯣꯝꯒꯤ ꯅꯨꯄꯥ ꯑꯁꯤ ꯈ꯭ꯔꯤꯁꯇꯤꯌꯥꯟꯗ ꯏꯟꯇꯔꯦꯁ ꯂꯩꯕ꯭ꯔꯥ, ꯅꯠꯇ꯭ꯔꯒ ꯀꯟꯚꯔꯠ ꯇꯧꯅꯤꯡꯕ ꯀꯥꯇꯤ ꯂꯩꯈꯤꯕ꯭ꯔꯥ?" ꯅꯨꯄꯤ ꯑꯁꯤꯅ "ꯁꯥꯔ, ꯑꯗꯨꯒꯨꯝꯕ ꯀꯔꯤꯁꯨ ꯂꯩꯈꯤꯕ ꯅꯠꯇꯦ꯫" ꯑꯈꯤꯜꯅ ꯑꯃꯨꯛ "ꯑꯗꯨꯗꯤ ꯃꯥꯒꯤ ꯃꯔꯨꯞꯁꯤꯡꯗ ꯈ꯭ꯔꯤꯁꯇꯤꯌꯥꯟ ꯆꯠꯄ ꯃꯤꯑꯣꯏꯗꯤ ꯂꯩꯕ꯭ꯔꯥ?" ꯅꯨꯄꯤ ꯑꯁꯤꯅ ꯉꯥꯏꯍꯥꯛ ꯈꯜꯂꯕ ꯃꯇꯨꯡꯗ, "ꯍꯣꯏ ꯁꯥꯔ, ꯑꯃꯗꯤ ꯂꯩ, ꯃꯃꯤꯡꯅ ꯑꯗꯤꯁ꯭ꯌꯥ ꯀꯨꯃꯥꯔ ꯀꯧꯏ꯫" ꯃꯁꯤꯗꯒꯤ ꯃꯈꯣꯏ ꯀꯨꯃꯥꯔꯒꯤ ꯃꯅꯥꯛꯇ ꯂꯥꯛꯇꯨꯅ ꯑꯃꯨꯛ ꯍꯪꯂꯤ, "ꯅꯍꯥꯛ ꯀꯌꯥꯝ ꯀꯨꯏꯔꯦ ꯃꯥꯒ ꯈꯪꯅꯕ? ꯑꯃꯗꯤ ꯅꯪꯅ ꯀꯔꯝꯕ ꯃꯇꯝꯗ ꯃꯥꯕꯨ ꯑꯔꯣꯏꯕ ꯑꯣꯏꯅ ꯊꯦꯡꯅꯈꯤ?" ꯀꯨꯃꯥꯔꯅ, "ꯈꯪꯅꯕꯗꯤ ꯁꯥꯔ, ꯆꯍꯤꯃꯨꯛ ꯐꯥꯔꯦ, ꯑꯗꯨꯒ ꯃꯥ ꯂꯩꯈꯤꯗꯕꯒꯤ ꯅꯨꯃꯤꯠ ꯅꯤꯅꯤꯒꯤ ꯃꯃꯥꯡꯗ ꯊꯦꯡꯅꯈꯤꯕꯅꯤ꯫ ꯑꯩꯒꯤ ꯕꯤꯖꯤꯅꯦꯁ ꯑꯁꯤꯒꯤ ꯃꯇꯥꯡꯗ ꯋꯥꯔꯤ ꯀꯌꯥ ꯑꯃ ꯈꯟꯅꯕꯅꯤ꯫" ꯑꯈꯤꯜꯅ, "ꯅꯪ ꯔꯤꯒꯨꯂꯔ ꯑꯣꯏꯅ ꯆꯔꯆꯇ ꯆꯠꯄ꯭ꯔꯥ?" ꯀꯨꯃꯥꯔꯅ, "ꯔꯤꯒꯨꯂꯔꯗꯤ ꯆꯠꯇꯦ ꯁꯥꯔ, ꯑꯗꯨꯕꯨ ꯋꯥꯈꯜ ꯂꯩꯇꯥꯐꯝ ꯈꯪꯂꯛꯇꯕ, ꯅꯨꯡꯉꯥꯏꯔꯛꯇꯕ ꯃꯇꯝꯗ ꯑꯁꯨꯃꯛ ꯆꯠꯂꯤ꯫" ꯑꯈꯤꯜꯅ, "ꯅꯪꯒꯤ ꯔꯤꯂꯤꯖꯟ ꯑꯗꯨꯒꯤ ꯃꯇꯥꯡꯗ ꯃꯉꯣꯟꯗ ꯀꯦꯝꯄꯦꯟꯒꯨꯝꯕ ꯇꯧꯈꯤꯕꯗꯤ ꯂꯩꯕ꯭ꯔꯥ?" ꯑꯁꯤꯗ ꯑꯈꯤꯜꯅ ꯇꯧꯔꯤꯕꯁꯤ ꯑꯍꯨꯝꯁꯨꯕ ꯚꯤꯛꯇꯤꯝ ꯑꯁꯤ ꯃꯁꯥ ꯍꯤꯟꯗꯨꯅꯤ, ꯑꯗꯨꯒ ꯁꯨꯏꯁꯥꯏꯗ ꯇꯧꯕ ꯃꯇꯝꯗ ꯈ꯭ꯔꯤꯁꯇꯤꯌꯥꯟꯒꯤ ꯆꯠꯅꯕꯤꯗ ꯄ꯭ꯔꯦ ꯇꯧꯗꯨꯅ ꯁꯤꯈꯤꯕꯅꯤ꯫ ꯑꯗꯨꯅ ꯀꯔꯤꯒꯨꯝꯕ ꯈꯔ ꯂꯩꯔꯝꯒꯗ꯭ꯔꯥ ꯈꯟꯗꯨꯅ ꯇꯧꯔꯤꯕꯅꯤ꯫ ꯀꯨꯃꯥꯔꯅ, "ꯁꯥꯔ, ꯏꯁꯣꯔꯗ ꯆꯪꯖꯕ ꯈꯨꯔꯨꯝꯖꯕꯗꯕꯨ ꯀꯔꯝꯅ ꯀꯦꯝꯄꯦꯟ ꯇꯧꯒꯗꯧꯔꯤꯕꯅꯣ? ꯏꯁꯣꯔꯗꯤ ꯃꯤꯄꯨꯝ ꯈꯨꯗꯤꯡꯃꯛꯀꯤꯅꯤ, ꯃꯥꯒꯤ ꯃꯥꯒꯤ ꯑꯅꯤꯡꯕꯗ ꯆꯠꯆꯕ ꯈꯛꯇꯅꯤ꯫" ꯃꯁꯤꯗꯒꯤ ꯑꯃꯨꯛ ꯀꯨꯃꯥꯔꯅ ꯍꯥꯏꯔꯛꯈꯤꯕꯁꯤꯡ ꯑꯗꯨ ꯑꯁꯦꯡꯕꯔꯥ ꯅꯠꯇ꯭ꯔꯒ ꯑꯔꯥꯟꯕꯔꯥ ꯍꯥꯏꯕꯗꯨ ꯈꯪꯅꯕꯒꯤꯗꯃꯛ ꯆꯔꯆꯇ ꯂꯥꯛꯇꯨꯅ ꯀꯨꯃꯥꯔꯒꯤ ꯃꯔꯝꯗ ꯑꯃꯨꯛ ꯍꯪꯂꯤ꯫ ꯐꯥꯗꯔ ꯑꯁꯤꯅꯁꯨ ꯀꯨꯃꯥꯔꯗꯤ ꯌꯥꯝꯅ ꯐꯕ ꯃꯤꯁꯛꯅꯤ, ꯑꯗꯨꯒ ꯃꯍꯥꯛ ꯃꯔꯛ ꯃꯔꯛꯇꯗꯤ ꯆꯔꯆ ꯂꯥꯛꯏ, ꯑꯗꯨꯒ ꯈ꯭ꯔꯤꯁꯇꯤꯌꯥꯟ ꯙꯔꯃꯕꯨ ꯑꯇꯣꯞꯄ ꯃꯤꯑꯣꯏꯗ ꯀꯟꯚꯔꯠ ꯇꯧꯅꯕ ꯀꯦꯝꯄꯦꯟ ꯇꯧꯈꯤꯕꯗꯤ ꯀꯔꯤꯁꯨ ꯂꯩꯇꯦ ꯍꯥꯏꯔꯛꯏ꯫ ꯁꯤꯟ ꯑꯁꯤꯒꯤ ꯃꯇꯨꯡꯗ ꯑꯈꯤꯜ ꯑꯃꯗꯤ ꯁꯨꯃꯟ ꯑꯇꯣꯞꯄ ꯃꯐꯝ ꯃꯐꯝꯁꯤꯡꯗ ꯆꯠꯇꯨꯅ ꯏꯟꯚꯦꯁꯇꯤꯒꯦꯠ ꯇꯧꯕ ꯍꯧꯔꯛꯂꯤ꯫ ꯑꯗꯨꯕꯨ ꯀꯔꯤꯁꯨ ꯀ꯭ꯂꯨ ꯑꯃꯠꯇꯗꯤ ꯐꯪꯕ ꯉꯝꯂꯝꯗꯦ꯫ ꯁꯨꯃꯟꯁꯨ ꯑꯈꯤꯜꯕꯨ ꯌꯨꯝꯗ ꯊꯤꯟꯕ ꯑꯃꯨꯛ ꯂꯥꯛꯏ꯫ ꯃꯁꯤꯗ ꯒꯥꯔꯤ ꯑꯁꯤꯁꯨ ꯄꯟꯆꯔ ꯑꯣꯏꯈꯤꯗꯨꯅ ꯑꯈꯤꯜꯒꯤ ꯌꯨꯝ ꯃꯅꯥꯛꯇ ꯂꯩꯕ ꯃꯦꯀꯥꯅꯤꯛ ꯑꯃꯗ ꯁꯦꯝꯅꯕ ꯍꯥꯏꯔꯤ꯫ ꯑꯗꯨꯒ ꯑꯁꯤꯗ ꯂꯣꯟ ꯊꯣꯛꯇꯕ ꯃꯤꯁꯛ ꯑꯃꯁꯨ ꯒꯥꯔꯤ ꯁꯦꯝꯕ ꯑꯁꯤꯗ ꯌꯥꯎꯔꯝꯃꯤ꯫ ꯃꯁꯤꯒꯤ ꯅꯨꯃꯤꯗꯥꯡꯗ ꯑꯈꯤꯜ ꯑꯃꯗꯤ ꯁꯨꯃꯟ ꯁꯤꯈ꯭ꯔꯕ ꯃꯤꯑꯣꯏꯁꯤꯡ ꯑꯗꯨꯒꯤ ꯄꯣꯁꯠꯃꯣꯔꯇꯦꯝꯒꯤ ꯔꯤꯄꯣꯔꯠ ꯌꯦꯡꯗꯨꯅ ꯂꯩꯔꯤ꯫ ꯑꯈꯤꯜꯅ ꯍꯥꯏꯔꯤ, ꯔꯤꯄꯣꯔꯠꯁꯤꯡ ꯑꯁꯤꯗ ꯆꯞ ꯃꯥꯟꯅꯅ ꯇꯥꯛꯂꯤ, ꯃꯈꯣꯏ ꯑꯍꯨꯝꯃꯛ ꯊꯥꯡꯅ ꯊꯤꯟꯕ ꯑꯁꯤꯗ ꯊꯨꯅ ꯁꯤꯅꯕꯅꯤ ꯍꯥꯏꯗꯨꯅ ꯌꯨꯔꯤꯅꯔꯤ ꯅꯞ ꯌꯥꯎꯅ ꯂꯦꯟꯊꯠꯄꯅꯤ꯫ ꯑꯗꯨꯗꯤ ꯃꯁꯤ ꯄꯨꯝꯅꯃꯛ ꯑꯁꯤ ꯄ꯭ꯔꯤ ꯄ꯭ꯂꯥꯟ ꯃꯔꯗꯔ ꯑꯃꯅꯤ꯫ ꯁꯨꯃꯟꯅ, "ꯁꯥꯔ, ꯑꯩꯅ ꯄꯥꯔꯛ ꯑꯗꯨꯗ ꯂꯩꯔꯝꯕ ꯒꯥꯔꯤ ꯑꯗꯨꯒꯤ ꯏꯟꯐꯣꯔꯃꯦꯁꯟ ꯑꯗꯨ ꯂꯧꯔꯦ, ꯑꯗꯨꯕꯨ ꯅꯝꯕꯔ ꯑꯗꯨ ꯐꯦꯛꯅꯤ ꯍꯥꯏꯕ ꯈꯪꯂꯦ꯫ ꯑꯗꯨꯒ ꯁꯥꯔ, ꯚꯤꯛꯇꯤꯝꯁꯤꯡ ꯑꯗꯨꯒꯤ ꯐꯦꯃꯤꯂꯤ ꯑꯃꯗꯤ ꯔꯤꯂꯦꯇꯤꯚꯁꯤꯡꯒꯤ ꯍꯤꯁꯇ꯭ꯔꯤꯁꯤꯡꯗꯁꯨ ꯂꯣꯏꯅ ꯆꯦꯛ ꯇꯧꯔꯦ, ꯑꯗꯨꯕꯨ ꯀꯔꯤꯁꯨ ꯂꯤꯗ ꯑꯣꯏꯕ ꯌꯥꯕ ꯄꯣꯠꯁꯛꯇꯤ ꯈꯪꯕ ꯂꯩꯇꯦ꯫" ꯑꯈꯤꯜꯅ, "ꯁꯨꯃꯟ, ꯑꯩꯈꯣꯏꯕꯨ ꯇꯧꯒꯦ ꯌꯥꯎꯅ ꯈꯪꯅ ꯈꯪꯅ ꯀꯦꯁ ꯑꯁꯤꯕꯨ ꯅꯥꯊꯩꯗꯨꯅ ꯆꯠꯅꯕ ꯁꯤꯟꯕ ꯑꯃꯗꯤ ꯁꯣꯏꯗꯅ ꯌꯥꯎꯔꯤ꯫ ꯊꯨꯅ ꯑꯗꯨ ꯈꯪꯗꯣꯛꯇꯕ ꯌꯥꯗꯕꯅꯤ꯫" ꯇꯟꯖꯥ ꯑꯁꯤꯗ ꯄ꯭ꯔꯤꯌꯥꯡꯀꯥꯁꯨ ꯊꯣꯔꯛꯇꯨꯅ ꯃꯈꯣꯏ ꯑꯅꯤꯕꯨ ꯀꯣꯐꯤ ꯊꯛꯅꯕ ꯍꯥꯏꯗꯨꯅ ꯄꯨꯊꯣꯔꯛꯂꯤ꯫ ꯑꯗꯨꯒ ꯍꯥꯏꯔꯛꯏ, "ꯊꯕꯛꯇꯤ ꯁꯨꯡꯋꯥꯠ ꯋꯥꯠꯂꯣꯏ, ꯑꯗꯨꯅ ꯀꯣꯐꯤꯁꯤ ꯍꯥꯟꯅ ꯊꯛꯁꯤ꯫" ꯉꯥꯏꯍꯥꯛꯁꯨ ꯐꯝꯃꯤꯟꯅꯗꯨꯅ ꯋꯥꯔꯤ ꯋꯥꯇꯥꯏ ꯀꯌꯥ ꯑꯃ ꯁꯥꯟꯅꯔꯤ꯫ ꯑꯗꯨꯒ ꯄ꯭ꯔꯤꯌꯥꯡꯀꯥꯅ ꯁꯨꯃꯟꯒꯤ ꯅꯨꯄꯤ ꯑꯅꯤꯀꯥꯒꯤ ꯃꯔꯝꯗ ꯋꯥꯔꯤ ꯀꯌꯥ ꯑꯃ ꯍꯪꯂꯛꯂꯤ꯫ ꯁꯨꯃꯟꯅ ꯍꯥꯏꯔꯛꯏ, "ꯑꯩꯁꯨ ꯋꯥꯐꯝ ꯈꯔ ꯊꯝꯖꯒꯦ ꯇꯧꯕꯅꯤ꯫ ꯑꯅꯤꯀꯥ ꯍꯧꯖꯤꯛ ꯀꯔꯤꯁꯨ ꯇꯧꯗ꯭ꯔꯦ꯫ ꯁꯟꯗꯦ ꯅꯨꯃꯤꯠꯇ ꯃꯥꯒꯤ ꯕꯦꯕꯤ ꯁꯥꯋꯔꯒꯤ ꯄ꯭ꯔꯣꯒ꯭ꯔꯥꯝ ꯑꯃ ꯁꯤꯜꯂꯦ, ꯑꯗꯨꯅ ꯁꯥꯔꯒ ꯃꯦꯗꯥꯝꯒꯁꯨ ꯁꯣꯏꯗꯅ ꯂꯥꯛꯄꯤꯌꯨ꯫ ꯂꯥꯛꯄꯤꯗꯕ ꯇꯧꯕꯤꯒꯅꯨ꯫ ꯃꯤ ꯌꯥꯝꯅ ꯇꯤꯟꯒꯗꯕ ꯅꯠꯇꯦ꯫ ꯀꯔꯤꯁꯨ ꯄꯥꯝꯗꯕ ꯊꯧꯗꯣꯛ ꯊꯣꯛꯄ ꯂꯩꯔꯣꯏ꯫" ꯁꯤꯟ ꯑꯁꯤꯒꯤ ꯃꯇꯨꯡꯗ ꯁꯨꯃꯟꯁꯨ ꯄꯥꯔꯇꯤ ꯑꯗꯨꯕꯨ ꯃꯄꯨꯡ ꯐꯥꯅ ꯄꯥꯡꯊꯣꯛꯂꯤ꯫ ꯄ꯭ꯔꯤꯌꯥ ꯑꯃꯗꯤ ꯑꯈꯤꯜꯁꯨ ꯃꯐꯝ ꯑꯗꯨ ꯌꯧꯁꯤꯜꯂꯛꯇꯨꯅ ꯅꯨꯡꯉꯥꯏꯕ ꯐꯣꯡꯗꯣꯛꯂꯤ꯫ ꯂꯣꯏꯔꯗꯨꯅ ꯑꯃꯨꯛꯁꯨ ꯑꯈꯤꯜ ꯑꯃꯗꯤ ꯁꯨꯃꯟ ꯋꯥꯔꯤ ꯁꯥꯟꯅꯔꯤ꯫ ꯑꯈꯤꯜꯗꯤ ꯃꯃꯤꯠꯇ ꯃꯆꯥ ꯑꯃꯠꯇ ꯎꯗꯕꯅ ꯅꯨꯡꯉꯥꯏꯇꯕ ꯃꯥꯏꯊꯣꯡ ꯑꯃꯗ ꯑꯁꯨꯃꯛ ꯂꯩꯔꯤ꯫ ꯁꯨꯃꯟꯅ ꯍꯥꯏꯔꯛꯏ, "ꯀꯔꯤꯁꯨ ꯅꯨꯡꯉꯥꯏꯇꯕ ꯈꯟꯕꯤꯒꯅꯨ ꯁꯥꯔ꯫ ꯑꯩ ꯑꯃꯗꯤ ꯑꯅꯤꯀꯥꯁꯨ ꯑꯣꯔꯐꯥꯅꯦꯖ ꯑꯃꯗ ꯆꯥꯎꯔꯛꯄꯅꯤ꯫ ꯑꯗꯨꯗꯒꯤ ꯁꯛꯈꯪ ꯃꯥꯏꯈꯪꯅꯗꯨꯅ ꯉꯁꯤ ꯑꯁꯤꯒꯤ ꯐꯤꯕꯝ ꯑꯁꯤꯗ ꯌꯧꯔꯛꯄꯅꯤ꯫ ꯑꯅꯤꯀꯥꯁꯨ ꯑꯍꯥꯟꯕꯗ ꯄ꯭ꯔꯦꯒꯅꯦꯟ ꯑꯣꯏꯅꯕ ꯍꯣꯠꯅꯕꯗ ꯇ꯭ꯔꯤꯠꯃꯦꯟ ꯀꯌꯥ ꯑꯃ ꯇꯧꯈꯤ꯫ ꯀꯣꯟꯅꯊꯪꯗ ꯑꯣꯏꯔꯛꯄꯅꯤ꯫ ꯑꯗꯨꯅ ꯁꯥꯔꯁꯨ ꯑꯊꯨꯕ ꯃꯇꯝꯗ ꯁꯣꯏꯗꯅ ꯐꯪꯂꯒꯅꯤ꯫" ꯑꯈꯤꯜꯅ, "ꯑꯗꯨ ꯑꯣꯏꯊꯣꯛꯂꯔꯣꯏ꯫ ꯏꯍꯥꯟ ꯍꯥꯟꯅ ꯑꯩꯈꯣꯏꯒꯤ ꯏꯆꯥ ꯑꯃ ꯐꯪꯅꯕ ꯍꯣꯠꯅꯕꯗ ꯄ꯭ꯔꯤꯌꯥ ꯄ꯭ꯔꯦꯒꯅꯦꯟ ꯑꯣꯏꯔꯦ꯫ ꯑꯗꯨꯒ ꯑꯉꯥꯡ ꯑꯗꯨ ꯄꯣꯛꯂꯛꯄꯗ ꯁꯤꯅ ꯄꯣꯛꯂꯛꯈꯤ꯫ ꯑꯗꯨꯒꯤ ꯃꯇꯨꯡꯗꯒꯤ ꯑꯉꯥꯡ ꯌꯥꯎꯕ ꯉꯝꯈꯤꯗꯕꯅꯤ꯫" ꯃꯁꯤꯒꯤ ꯅꯣꯡꯉꯥꯜꯂꯛꯄꯗ ꯁ꯭ꯇꯦꯁꯟ ꯃꯅꯨꯡꯗ ꯉꯁꯥꯏ ꯐꯪꯈꯤꯕ ꯐꯣꯇꯣ ꯑꯗꯨ ꯔꯦꯁꯇꯣꯔ ꯇꯧꯗꯨꯅ ꯁ꯭ꯀꯦꯠꯆ ꯑꯥꯔꯇꯤꯁ ꯑꯃ ꯀꯧꯗꯨꯅ ꯌꯦꯛꯍꯜꯂꯤ꯫ ꯐꯣꯇꯣ ꯑꯁꯤ ꯀꯨꯏꯅ ꯅꯝꯁꯤꯟꯗꯨꯅ ꯊꯝꯂꯨꯕꯅ ꯃꯇꯝ ꯈꯔꯗꯤ ꯆꯪꯂꯝꯃꯤ꯫ ꯇꯥꯟꯖꯥ ꯑꯁꯤꯗ ꯄ꯭ꯔꯤꯌꯥꯅ ꯑꯈꯤꯜꯗ ꯐꯣꯟ ꯇꯧꯔꯛꯇꯨꯅ ꯍꯥꯏꯔꯛꯂꯤ, "ꯑꯈꯤꯜ, ꯑꯩꯅ ꯍꯥꯏꯈꯤꯕ ꯅꯠꯇ꯭ꯔꯥ? ꯑꯩ ꯀꯣꯌꯥꯝꯕꯨꯔꯗ ꯇꯨꯔ ꯑꯃ ꯆꯠꯀꯅꯤ꯫ ꯍꯧꯖꯤꯛ ꯃꯇꯝ ꯑꯁꯤ ꯊꯦꯡꯈ꯭ꯔꯦ꯫ ꯅꯪ ꯎꯅꯗꯅ ꯑꯩ ꯆꯠꯄ ꯇꯥꯔꯦ꯫" ꯑꯈꯤꯜꯅ, "ꯑꯗꯨꯒꯤꯗꯃꯛ ꯁꯣꯔꯤ, ꯊꯕꯛ ꯈꯔ ꯕꯤꯖꯤ ꯑꯣꯏꯕꯅ ꯇꯧꯔꯤꯕꯅꯤ" ꯍꯥꯏꯔꯛꯂꯤ꯫ ꯃꯁꯤꯗꯒꯤ ꯅꯨꯃꯤꯗꯥꯡ ꯇꯥꯔꯗꯨꯅ ꯑꯈꯤꯜ ꯃꯥꯒꯤ ꯌꯨꯝꯗ ꯑꯃꯨꯛ ꯍꯜꯂꯛꯏ꯫ ꯃꯍꯥꯛꯅ ꯌꯨꯝ ꯌꯧꯔꯛꯂꯕꯁꯨ ꯀꯦꯁ ꯑꯁꯤꯒꯤ ꯃꯔꯝꯗ ꯑꯗꯨꯃꯛ ꯈꯟꯗꯨꯅ ꯂꯩꯔꯝꯃꯤ꯫ ꯑꯁꯤꯗ ꯉꯁꯥꯏ ꯌꯦꯛꯈꯤꯕ ꯐꯣꯇꯣ ꯑꯗꯨ ꯁꯨꯃꯟꯅ ꯊꯥꯔꯛꯂꯤ꯫ ꯑꯈꯤꯜꯁꯨ ꯐꯣꯟ ꯑꯗꯨ ꯄꯨꯊꯣꯛꯇꯨꯅ ꯌꯦꯡꯕ ꯃꯇꯝꯗꯗꯤ ꯑꯉꯛꯄ ꯍꯥꯏꯕꯗꯨ ꯑꯣꯏꯔꯦ꯫ ꯃꯍꯥꯛꯅ ꯊꯥꯔꯛꯂꯤꯕ ꯐꯣꯇꯣ ꯑꯁꯤꯗꯤ ꯑꯐꯥꯎꯕ ꯆꯦꯁ ꯄ꯭ꯂꯦꯌꯔ ꯕꯤꯁ꯭ꯋꯅꯥꯊ ꯑꯅꯟꯒꯤ ꯑꯣꯏꯗꯨꯅ ꯂꯩꯔꯝꯂꯦ꯫ ꯑꯁꯤꯗ ꯑꯈꯤꯜ ꯀꯔꯤꯒꯨꯝꯕ ꯑꯃ ꯆꯤꯡꯅꯔꯛꯏ꯫ ꯑꯗꯨꯒ ꯁꯨꯃꯟꯗ ꯑꯃꯨꯛ ꯍꯥꯏꯔꯛꯏ, "ꯁꯨꯃꯟ, ꯀꯔꯤꯒꯨꯝꯕ ꯀ꯭ꯂꯨ ꯈꯔꯗꯤ ꯈꯪꯕ ꯉꯝꯂꯦ꯫ ꯑꯩꯈꯣꯏꯅ ꯁꯦꯀꯦꯟ ꯚꯤꯛꯇꯤꯝ ꯑꯗꯨꯒꯤ ꯌꯨꯝꯗ ꯆꯠꯄ ꯃꯇꯝꯗ ꯃꯥꯅ ꯄꯥꯝꯈꯤꯗꯕ ꯄꯣꯠꯁꯛ ꯈꯨꯗꯤꯡꯃꯛ ꯂꯣꯏꯅ ꯊꯨꯒꯥꯏꯈꯤꯕꯅꯤ꯫ ꯑꯗꯨꯒ ꯃꯥꯅ ꯊꯨꯒꯥꯏꯈꯤꯕꯁꯤꯡ ꯑꯗꯨ ꯕ꯭ꯂꯦꯛ ꯑꯃꯗꯤ ꯋꯥꯏꯠ ꯉꯥꯛꯇꯅꯤ꯫ ꯑꯗꯨꯒ ꯆꯦꯁꯀꯤ ꯕꯣꯔꯗ ꯑꯁꯤꯁꯨ ꯕ꯭ꯂꯦꯛ ꯑꯦꯟ ꯋꯥꯏꯠꯅꯤ꯫ ꯑꯍꯨꯝꯁꯨꯕ ꯚꯤꯛꯇꯤꯝ ꯑꯗꯨꯅ ꯁꯤꯔꯝꯗꯥꯏ ꯃꯇꯝꯗ ꯄ꯭ꯔꯦ ꯇꯧꯈꯤꯕꯅꯤ, ꯈ꯭ꯔꯤꯁꯇꯤꯌꯟꯒꯤ ꯂꯥꯏꯅꯤꯡꯒꯨꯝꯅ꯫ ꯑꯗꯨꯅ ꯇꯥꯛꯄꯗꯤ ꯆꯦꯁꯀꯤ ꯀ꯭ꯔꯣꯁ ꯑꯁꯤꯒꯨꯝꯅ ꯃꯍꯥꯛꯁꯨ ꯁꯨꯁꯥꯏꯗ ꯇꯧꯕꯅꯤ꯫ ꯑꯩꯅ ꯅꯉꯣꯟꯗ ꯖꯄꯥꯅꯤꯁ ꯃꯣꯅꯥꯔꯛꯁꯀꯤ ꯃꯔꯝꯗ ꯍꯥꯏꯈꯤꯕꯗꯨ ꯅꯪ ꯅꯤꯡꯁꯤꯡꯂꯤꯕ꯭ꯔꯥ? ꯑꯩꯉꯣꯟꯗ ꯍꯧꯖꯤꯛ ꯂꯩꯔꯤꯕ ꯇꯪꯈꯥꯏ ꯃꯩꯅ ꯆꯥꯛꯈꯤꯕ ꯂꯥꯏꯔꯤꯛ ꯑꯁꯤꯁꯨ ꯑꯍꯧꯕ ꯂꯦꯇꯔ ꯑꯁꯤ CHEꯅ ꯑꯣꯏ꯫ ꯑꯗꯨꯗꯤ ꯑꯩꯈꯣꯏꯅ ꯗꯣꯠ ꯑꯅꯤ ꯍꯥꯞꯆꯤꯟꯗꯨꯅ ꯌꯦꯡꯕ ꯇꯥꯔꯒꯗꯤ ꯆꯦꯁ ꯍꯥꯏꯕꯅꯤ꯫ ꯑꯗꯨꯗꯤ ꯇꯧꯔꯤꯕ ꯊꯣꯛꯂꯤꯕꯁꯤꯡ ꯑꯁꯤ ꯀꯅꯦꯛ ꯇꯧꯗꯨꯅ ꯌꯦꯡꯕ ꯇꯥꯔꯒꯗꯤ is the game of chess꯫" ꯑꯁꯨꯝꯅ ꯍꯥꯏꯔꯒ ꯐꯣꯟ ꯑꯗꯨ ꯀꯛꯊꯠꯇꯨꯅ ꯑꯍꯥꯟꯕ ꯚꯤꯛꯇꯤꯝ ꯑꯗꯨꯒꯤ ꯃꯄꯥꯗ ꯐꯣꯟ ꯇꯧꯔꯛꯇꯨꯅ ꯑꯃꯨꯛ ꯍꯥꯏꯔꯛꯂꯤ, "ꯑꯁꯣꯝꯒꯤ ꯏꯆꯥꯅꯨꯄꯥ ꯕꯤꯅꯣꯗ ꯆꯦꯁ ꯄ꯭ꯂꯦꯌꯔ ꯑꯃ ꯑꯣꯏꯔꯝꯕ꯭ꯔꯥ?" ꯍꯥꯏꯗꯨꯅ꯫ ꯑꯍꯜ ꯑꯁꯤꯅ ꯍꯣꯏ ꯍꯥꯏꯗꯨꯅ ꯄꯥꯎꯈꯨꯝ ꯄꯤꯔꯛꯂꯤ꯫ ꯑꯃꯨꯛꯁꯨ ꯁꯦꯀꯦꯟ ꯚꯤꯛꯇꯤꯝ ꯑꯗꯨꯒꯤ ꯃꯃꯥꯗ ꯐꯣꯟ ꯇꯧꯗꯨꯅ ꯑꯃꯨꯛ ꯍꯪꯂꯛꯂꯤ, "ꯑꯁꯣꯝꯒꯤ ꯏꯆꯥ ꯑꯁꯤ ꯆꯦꯁ ꯄ꯭ꯂꯦꯌꯔꯔꯥ?" ꯑꯁꯨꯝꯅ ꯚꯤꯛꯇꯤꯝ ꯑꯍꯨꯝꯃꯛꯀꯤ ꯏꯃꯨꯡꯗ ꯐꯣꯟ ꯇꯧꯗꯨꯅ ꯍꯪꯕ ꯃꯇꯝꯗꯗꯤ ꯆꯦꯁ ꯄ꯭ꯂꯦꯌꯔꯁꯤꯡꯅꯤ ꯍꯥꯏꯕ ꯈꯪꯕ ꯉꯝꯂꯦ꯫ ꯑꯈꯤꯜ ꯆꯦꯁ ꯑꯗꯨꯕꯨ ꯄꯥꯏꯗꯨꯅ ꯑꯃꯨꯛꯁꯨ ꯋꯥꯈꯜ ꯊꯥꯗꯔꯤ꯫ ꯑꯁꯨꯝꯅ ꯋꯥꯔꯤꯁꯤꯡ ꯑꯁꯤ ꯃꯥꯒꯤ ꯃꯔꯨꯞ ꯕꯤꯖꯦꯗ ꯈꯨꯗꯤꯡꯃꯛ ꯇꯝꯂꯤ꯫ ꯋꯥꯔꯤꯁꯤꯡ ꯑꯁꯤ ꯇꯥꯔꯒ ꯕꯤꯖꯦꯅ ꯍꯥꯏꯔꯛꯏ, "ꯖꯦꯝꯁ ꯀꯧꯕ ꯑꯃꯒꯤ ꯃꯆꯥꯅꯨꯄꯥ ꯑꯍꯟꯒꯤ ꯃꯤꯡ ꯑꯁꯤ ꯃꯥꯔꯇꯤꯟ ꯀꯧꯏ꯫ ꯃꯥꯒꯤ ꯀꯦꯁ ꯑꯁꯤ ꯌꯨꯅꯤꯛ ꯌꯥꯝꯅ ꯑꯣꯏ꯫ ꯃꯍꯥꯛꯀꯤ ꯈ꯭ꯋꯥꯏꯗꯒꯤ ꯄꯥꯝꯖꯕ ꯀꯂꯔ ꯑꯁꯤ ꯕ꯭ꯂꯦꯛꯅꯤ꯫ ꯃꯥꯒꯤ ꯄꯥꯝꯖꯕ ꯎꯆꯦꯛꯅ ꯃꯀꯨꯅꯤ꯫ ꯃꯥꯂꯦꯝ ꯄꯨꯝꯕꯅꯗꯤ ꯍꯤꯠꯂꯔ ꯑꯁꯤ ꯚꯤꯂꯦꯟ ꯑꯃꯅꯤ ꯍꯥꯏꯗꯨꯅ ꯂꯩꯅꯕꯅꯤ, ꯑꯗꯨꯕꯨ ꯃꯥꯒꯤꯗꯤ ꯍꯦꯔꯣꯅꯤ꯫ ꯑꯁꯨꯝꯅ ꯃꯍꯥꯛ ꯍꯤꯠꯂꯔꯒꯤ ꯁ꯭ꯄꯤꯆꯁꯤꯡ ꯇꯥꯗꯨꯅ ꯆꯥꯎꯔꯛꯄꯅꯤ꯫ ꯃꯍꯥꯛꯅ ꯄꯥꯝꯖꯕꯁꯤꯡ ꯑꯁꯤꯒꯤ ꯃꯔꯛꯇ ꯆꯦꯁ ꯍꯥꯏꯕ ꯃꯁꯥꯟꯅ ꯑꯁꯤꯁꯨ ꯑꯃꯅꯤ꯫ ꯀꯅꯥꯒꯨꯝꯕ ꯃꯤꯁꯛ ꯑꯃꯒ ꯆꯦꯁ ꯁꯥꯟꯅꯕ ꯃꯇꯝꯗ ꯃꯥꯅ ꯉꯝꯂꯕꯗꯤ ꯃꯍꯥꯛ ꯌꯥꯝꯅ ꯍꯔꯥꯎꯏ꯫ ꯇꯞꯅ ꯇꯞꯅ ꯆꯦꯁ ꯑꯁꯤꯕꯨ ꯃꯉꯣꯟꯗꯒꯤ ꯍꯦꯟꯕ ꯂꯩꯇ꯭ꯔꯦ ꯍꯥꯏꯗꯨꯅ ꯅꯥꯄꯜ ꯑꯃꯒ ꯂꯣꯏꯅꯅ ꯂꯩꯈꯤ꯫ ꯅꯣꯡꯃꯗꯤ ꯃꯥꯒꯤ ꯃꯅꯥꯎ ꯅꯤꯄꯥꯒ ꯆꯦꯁ ꯁꯥꯟꯅꯔꯝꯃꯤ, ꯑꯗꯨꯕꯨ ꯑꯗꯨꯝ ꯁꯥꯟꯅꯔꯛꯄꯗ ꯑꯔꯣꯏꯕꯗ ꯃꯍꯥꯛ ꯃꯥꯏꯊꯤꯔꯦ꯫ ꯃꯥꯏꯊꯤꯕ ꯍꯥꯏꯕ ꯋꯥꯍꯩ ꯑꯁꯤꯅ ꯃꯍꯥꯛ ꯈꯥꯡꯕ ꯉꯝꯂꯛꯇ꯭ꯔꯦ꯫ ꯁꯥꯎꯔꯗꯨꯅ ꯐꯥꯊꯕ ꯉꯝꯗꯕꯅ ꯃꯥꯒꯤ ꯃꯅꯥꯎ ꯅꯤꯄꯥꯕꯨ ꯍꯥꯠꯇꯣꯛꯂꯦ꯫ ꯑꯗꯨꯒ ꯇꯧꯔꯤꯕꯁꯤꯡ ꯑꯁꯤ ꯃꯥꯒꯤ ꯃꯄꯥ ꯖꯦꯝꯁꯅ ꯈꯪꯂꯛꯄꯗꯒꯤ ꯃꯍꯥꯛ ꯊꯃꯣꯏ ꯁꯣꯛꯄ ꯍꯥꯏꯕꯗꯨ ꯑꯣꯏꯔꯦ꯫ ꯃꯥꯔꯇꯤꯟꯕꯨꯁꯨ ꯇ꯭ꯔꯤꯠꯃꯦꯟꯠ ꯇꯧꯕꯒꯤ ꯈꯣꯡꯊꯥꯡ ꯂꯧꯈꯤ꯫ ꯑꯗꯨꯗꯁꯨ ꯇ꯭ꯔꯤꯠꯃꯦꯟꯠ ꯇꯧꯅ ꯇꯧꯅ ꯆꯦꯁ ꯀꯌꯥ ꯑꯃ ꯁꯥꯟꯅꯈꯤ꯫ ꯃꯥꯒ ꯆꯦꯁ ꯁꯥꯟꯅꯔꯨꯕ, ꯃꯥꯕꯨ ꯃꯥꯏꯊꯤꯕ ꯄꯤꯈꯤꯕ ꯃꯤꯑꯣꯏꯁꯤꯡ ꯑꯗꯨꯕꯨꯁꯨ ꯃꯅꯥꯎ ꯅꯤꯄꯥꯗ ꯇꯧꯕꯒꯨꯝ ꯑꯁꯨꯃꯛ ꯍꯥꯠꯈꯤ꯫ ꯅꯣꯡꯃ ꯅꯣꯡꯃꯒꯤ ꯁꯥꯏꯀꯣ ꯑꯃꯒꯨꯝꯅ ꯇꯝꯊꯤꯕ ꯑꯁꯨꯃꯛ ꯍꯦꯟꯒꯠꯂꯛꯈꯤ꯫ ꯅꯣꯡꯃꯗꯤ ꯃꯍꯥꯛ ꯆꯦꯁ ꯗ ꯁꯦꯀ꯭ꯔꯦꯠ ꯀꯧꯕ ꯂꯥꯏꯔꯤꯛ ꯑꯃ ꯊꯦꯡꯅꯈꯤ꯫ ꯂꯥꯏꯔꯤꯛ ꯑꯁꯤꯗ 18 ꯁꯦꯟꯆꯨꯔꯤꯒꯤ ꯃꯇꯝꯗ ꯖꯄꯥꯟꯗ ꯔꯣꯌꯦꯜ ꯐꯦꯃꯤꯂꯤꯒꯤ ꯃꯤꯑꯣꯏꯁꯤꯡꯕꯨ ꯀꯅꯥꯒꯨꯝꯕ ꯑꯃꯅ ꯊꯥꯖꯕ ꯃꯥꯡꯍꯟꯕ ꯇꯥꯔꯕꯗꯤ ꯃꯗꯨꯒꯤ ꯄꯅꯤꯁꯃꯦꯟꯠ ꯑꯣꯏꯅ ꯃꯁꯥ ꯃꯊꯟꯇ ꯃꯕꯨꯛꯇ ꯊꯥꯡꯅ ꯊꯤꯟꯖꯤꯜꯂꯒ ꯁꯨꯏꯁꯥꯏꯗ ꯇꯧꯍꯜꯂꯤ꯫ ꯅꯣꯡꯃ ꯑꯃꯗꯤ ꯖꯄꯥꯟꯒꯤ ꯅꯤꯡꯊꯧꯅ ꯃꯥꯒꯤ ꯍꯩꯁꯤꯡꯕ ꯑꯁꯤ ꯎꯠꯂꯒꯦ ꯃꯇꯥꯒꯨꯝ ꯖꯄꯥꯅꯤꯁ ꯂꯥꯟꯃꯤ ꯑꯃꯒ ꯆꯦꯁ ꯁꯥꯟꯅꯔꯝꯃꯤ꯫ ꯑꯗꯨꯕꯨ ꯅꯤꯡꯊꯧ ꯑꯗꯨ ꯂꯥꯟꯃꯤ ꯑꯗꯨꯅ ꯆꯦꯁ ꯑꯗꯨꯗ ꯃꯥꯏꯊꯤꯕ ꯄꯤꯔꯦ꯫ ꯅꯤꯡꯊꯧ ꯑꯁꯤ ꯏꯀꯥꯏꯕ ꯄꯤ, ꯑꯗꯨꯒ ꯃꯌꯥꯝꯅ ꯈꯟꯅꯒꯗꯧꯕ ꯑꯗꯨꯒꯤ ꯃꯇꯨꯡ ꯏꯟꯅ ꯅꯤꯡꯊꯧ ꯑꯁꯤꯅ ꯋꯥꯈꯜ ꯑꯁꯨꯝꯅ ꯊꯥꯗꯔꯛꯏ, ꯂꯥꯟꯃꯤ ꯑꯁꯤꯕꯨ ꯄꯥꯅꯤꯁꯃꯦꯟꯠꯅꯤ ꯍꯥꯏꯗꯨꯅ ꯃꯕꯨꯛꯇ ꯊꯥꯡꯅ ꯊꯤꯟꯖꯤꯜꯂꯒ ꯁꯤꯅꯕ ꯍꯥꯏꯈꯤ꯫ ꯑꯗꯨꯒ ꯃꯤꯌꯥꯝꯅꯁꯨ ꯅꯤꯡꯊꯧꯒꯤ ꯊꯥꯖꯕ ꯃꯥꯡꯍꯟꯕꯒꯤꯗꯃꯛ ꯄꯥꯅꯤꯁꯃꯦꯟꯠ ꯑꯗꯨ ꯐꯪꯈꯤꯕꯅꯤ ꯍꯥꯏꯗꯨꯅ ꯁꯣꯟꯅꯈꯤ꯫ ꯑꯗꯨꯒ ꯂꯥꯏꯔꯤꯛ ꯑꯁꯤ ꯇꯞꯅ ꯇꯞꯅ ꯄꯥꯔꯛꯄꯅ ꯃꯥꯔꯇꯤꯟꯒꯤ ꯀꯣꯛꯇꯁꯨ ꯂꯥꯏꯔꯤꯛ ꯑꯗꯨ ꯆꯨꯡꯁꯤꯟꯈ꯭ꯔꯦ꯫ ꯃꯍꯥꯛꯅꯁꯨ ꯋꯥꯔꯦꯞꯈꯤ, ꯃꯥꯕꯨ ꯆꯦꯁꯇ ꯃꯥꯏꯊꯤꯕ ꯄꯤꯈꯤꯕ ꯃꯤꯑꯣꯏꯁꯤꯡꯕꯨ ꯑꯁꯨꯝꯅ ꯇꯧꯍꯟꯒꯅꯤ ꯍꯥꯏꯗꯨꯅ꯫ ꯑꯃꯨꯛ ꯑꯃꯨꯛꯁꯨ ꯃꯥꯏꯊꯤꯕ ꯑꯃꯗꯤ ꯍꯔꯥꯎ ꯇꯌꯥꯝꯕ ꯁꯔꯨꯛ ꯑꯁꯤ ꯏꯁꯥ ꯏꯁꯥꯅ ꯁꯦꯝꯖꯕ ꯉꯥꯛꯇꯅꯤ꯫ ꯅꯪꯒꯤ ꯑꯁꯥꯎꯕ ꯑꯗꯨꯕꯨ ꯐꯥꯖꯤꯟꯗꯨꯅ ꯊꯝꯃꯨ, ꯑꯗꯨꯒ ꯃꯇꯝ ꯂꯥꯛꯂꯕ ꯃꯇꯝꯗ ꯄꯨꯝꯅꯃꯛ ꯐꯨꯗꯣꯛꯇꯨꯅ ꯉꯥꯛꯄꯤꯕ ꯍꯥꯏꯕ ꯋꯥꯍꯩ ꯑꯁꯤ ꯊꯝꯕ ꯇꯧꯗꯅ ꯂꯃꯟ ꯈꯨꯝꯒꯗꯕꯅꯤ꯫ ꯑꯁꯤꯒꯨꯝꯕ ꯍꯤꯠꯂꯔꯒꯤ ꯁ꯭ꯄꯤꯆ ꯑꯁꯤꯕꯨ ꯃꯥꯔꯇꯤꯟꯒꯤ ꯀꯣꯛꯇꯁꯨ ꯆꯪꯈꯤꯗꯨꯅ ꯍꯧꯖꯤꯛ ꯊꯣꯛꯂꯤꯕ ꯃꯌꯥꯝ ꯑꯁꯤꯅꯤ꯫ ꯃꯁꯤꯅ ꯇꯥꯛꯄꯗꯤ ꯍꯧꯖꯤꯛ ꯀꯤꯂꯔ ꯑꯁꯤ ꯃꯥꯔꯇꯤꯟ ꯍꯥꯏꯔꯤꯕ ꯃꯤꯑꯣꯏ ꯑꯁꯤꯅ ꯇꯧꯕꯅꯤ ꯍꯥꯏꯔꯤ꯫ ꯁꯤꯔꯤꯕ ꯚꯤꯛꯇꯤꯝꯁꯤꯡ ꯑꯁꯤ ꯃꯥꯔꯇꯤꯟꯕꯨ ꯆꯦꯁꯇ ꯃꯥꯏꯊꯤꯕ ꯄꯤꯈꯤꯕ ꯃꯤꯁꯛꯁꯤꯡ ꯑꯗꯨ ꯑꯣꯏꯒꯗꯧꯔꯤꯕ꯭ꯔꯥ, ꯅꯠꯇ꯭ꯔꯒ ꯃꯍꯥꯛꯅꯁꯨ ꯍꯥꯠꯄ ꯅꯠꯇꯦ, ꯃꯁꯥꯅ ꯊꯥꯡꯅ ꯊꯤꯟꯖꯤꯟꯗꯨꯅ ꯁꯤꯖꯕ ꯉꯥꯛꯇꯅꯤ? ꯑꯁꯤꯅ ꯀꯔꯝꯅ ꯑꯣꯏꯊꯣꯛꯂꯤꯕꯅꯣ? ꯋꯥꯍꯪꯁꯤꯡ ꯑꯁꯤꯒꯤ ꯄꯥꯎꯈꯨꯝ ꯃꯈꯥ ꯇꯥꯊꯔꯛꯄ ꯁꯔꯨꯛꯇ ꯃꯌꯥꯝ ꯁꯣꯏꯗꯅ ꯈꯪꯕꯤꯔꯒꯅꯤ꯫ ꯑꯈꯤꯜꯅ ꯑꯁꯨꯛ ꯇꯝꯊꯤꯕ ꯁꯥꯖꯠ ꯑꯁꯤꯕꯨ ꯀꯔꯝꯅ ꯆꯠꯄ ꯉꯝꯂꯤꯕꯅꯣ? ꯑꯗꯨꯁꯨ ꯃꯥꯏꯊꯤꯕ ꯄꯤꯕꯒꯤꯗꯃꯛ꯫ ꯕꯤꯖꯦꯅ, "ꯅꯪꯅ ꯈꯪꯗꯕ ꯈꯔ ꯂꯩꯔꯦ ꯑꯈꯤꯜ꯫ ꯃꯥꯏꯊꯤꯕ ꯍꯥꯏꯕ ꯋꯥꯍꯩ ꯑꯁꯤꯅ ꯃꯤꯑꯣꯏꯕꯕꯨ ꯀꯗꯥꯏ ꯐꯥꯎꯕ ꯆꯤꯡꯗꯨꯅ ꯆꯠꯄ ꯉꯝꯕꯒꯦ ꯍꯥꯏꯕꯗꯨ ꯅꯪ ꯈꯪꯗ꯭ꯔꯦ꯫ ꯆꯦꯁ ꯍꯥꯏꯕ ꯃꯁꯥꯟꯅ ꯑꯁꯤ 7 ꯁꯦꯟꯆꯨꯔꯤꯒꯤ ꯃꯇꯝꯗꯒꯤ ꯁꯥꯟꯅꯔꯛꯂꯕ ꯃꯁꯥꯟꯅ ꯑꯃꯅꯤ, ꯑꯗꯨꯒ ꯃꯁꯥꯟꯅ ꯑꯁꯤꯕꯨ ꯂꯥꯟꯒꯤ ꯊꯕꯛ ꯊꯧꯔꯝ ꯄ꯭ꯂꯥꯟ ꯇꯧꯕ ꯃꯇꯝꯗꯁꯨ ꯐꯣꯔꯃꯨꯂꯥ ꯑꯃꯒꯨꯝꯅ ꯁꯤꯖꯤꯟꯅꯔꯛꯏ꯫" ꯑꯈꯤꯜꯅ, "ꯃꯥꯔꯇꯤꯟ, ꯑꯁꯤ ꯄꯨꯝꯅꯃꯛ ꯑꯁꯤꯅ ꯀꯔꯝꯅ ꯇꯧꯍꯜꯂꯤꯕꯅꯣ? ꯑꯗꯨꯒ ꯅꯪꯅ ꯃꯁꯤ ꯄꯨꯝꯅꯃꯛ ꯀꯔꯝꯅ ꯈꯪꯂꯤꯕ?" ꯕꯤꯖꯦꯅ, "ꯅꯪꯅ ꯍꯪꯗꯕ ꯋꯥꯍꯪ ꯑꯃꯒꯤ ꯄꯥꯎꯈꯨꯝ ꯑꯃ ꯄꯤꯒꯦ꯫ ꯃꯥꯔꯇꯤꯟꯒꯤ ꯃꯅꯥꯎꯅꯤꯄꯥ ꯍꯧꯖꯤꯛ ꯐꯥꯎꯕ ꯍꯤꯡꯂꯤ, ꯑꯗꯨꯕꯨ ꯃꯍꯥꯛ ꯁꯣꯏꯗꯅ ꯏꯀꯨꯏ ꯀꯨꯏꯗꯅ ꯁꯤꯔꯒꯅꯤ꯫" ꯃꯁꯤ ꯍꯥꯏꯗꯨꯅ ꯊꯥꯡ ꯑꯃ ꯁꯠꯇꯣꯔꯛꯏ꯫ ꯃꯁꯤ ꯎꯕꯗ ꯑꯈꯤꯜꯁꯨ ꯉꯛꯅ ꯅꯣꯡꯃꯩ ꯄꯨꯊꯣꯔꯛꯇꯨꯅ ꯑꯦꯝ ꯇꯧꯗꯨꯅ ꯂꯩꯔꯦ꯫ ꯇꯟꯖꯥ ꯑꯁꯤꯗ ꯃꯄꯥꯟꯗ ꯃꯤꯁꯛ ꯑꯃꯁꯨ ꯂꯥꯛꯇꯨꯅ ꯂꯩꯔꯝꯃꯤ꯫ ꯃꯥꯒꯤ ꯃꯑꯣꯡ ꯑꯁꯤꯒ ꯁꯥꯟꯅꯔꯤꯕ ꯋꯥꯔꯤꯁꯤꯡ ꯑꯁꯤꯅ ꯇꯥꯛꯄꯗꯤ ꯃꯥꯔꯇꯤꯟ ꯍꯥꯏꯔꯤꯕ ꯃꯤꯁꯛ ꯑꯗꯨ ꯑꯣꯏꯔꯝꯒꯗꯧꯔꯤꯕ꯭ꯔꯥ? ꯃꯍꯥꯛ ꯂꯥꯛꯄ ꯎꯕꯗ ꯕꯤꯖꯦꯅ ꯄꯥꯏꯔꯤꯕ ꯊꯥꯡ ꯑꯗꯨꯅ ꯃꯁꯥ ꯃꯊꯟꯇ ꯑꯇꯣꯞꯄ ꯚꯤꯛꯇꯤꯝꯒꯨꯝꯅ ꯃꯍꯥꯛꯁꯨ ꯁꯤꯔꯦ꯫ ꯃꯁꯤ ꯎꯕꯗ ꯑꯈꯤꯜꯗꯤ ꯉꯛꯄꯅ ꯂꯣꯏꯔꯦ꯫ ꯑꯗꯨꯒ ꯂꯥꯛꯂꯤꯕ ꯃꯤꯁꯛ ꯑꯗꯨꯗ ꯒꯟ ꯄꯣꯏꯟꯠ ꯇꯧꯔꯛꯏ꯫ ꯂꯥꯛꯂꯤꯕ ꯃꯤꯁꯛ ꯑꯁꯤꯅ ꯑꯃꯨꯛ ꯍꯥꯏꯔꯛꯂꯤ, "ꯑꯩ ꯃꯥꯔꯇꯤꯟ ꯅꯠꯇꯦ, ꯃꯥꯒꯤ ꯂꯥꯟꯃꯤꯅꯤ꯫ ꯃꯥꯔꯇꯤꯟ ꯑꯊꯨꯕ ꯃꯇꯝꯗ ꯁꯣꯏꯗꯅ ꯂꯥꯛꯂꯒꯅꯤ, ꯄꯨꯝꯅꯃꯛ ꯑꯁꯤꯕꯨ ꯋꯥꯌꯦꯜꯅꯕꯒꯤꯗꯃꯛ꯫" ꯋꯥꯍꯩ ꯑꯁꯤ ꯍꯥꯏꯗꯨꯅ ꯃꯁꯥꯕꯨ ꯊꯥꯡꯅ ꯊꯤꯟꯖꯤꯟꯗꯨꯅ ꯃꯍꯥꯛꯁꯨ ꯃꯐꯝ ꯑꯁꯤꯗ ꯑꯗꯨꯃꯛ ꯁꯤꯔꯦ꯫ ꯃꯍꯥꯛꯀꯤ ꯃꯌꯨꯝꯃꯛꯇꯗ ꯃꯤꯑꯣꯏ ꯑꯅꯤ ꯁꯤꯔꯦ꯫ ꯇꯧꯔꯤꯕꯁꯤ ꯎꯕꯗ ꯑꯈꯤꯜꯗꯤ ꯃꯊꯥ ꯁꯥꯕꯅ ꯂꯣꯏꯔꯦ꯫ ꯃꯁꯤꯒꯤ ꯅꯣꯡꯉꯥꯜꯂꯛꯄꯗ ꯃꯦꯗꯤꯌꯥ ꯑꯃꯗꯤ ꯃꯤꯑꯣꯏ ꯀꯌꯥ ꯂꯥꯛꯇꯨꯅ ꯊꯣꯛꯂꯤꯕ ꯊꯧꯗꯣꯛ ꯑꯁꯤꯒꯤ ꯃꯇꯥꯡꯗ ꯈꯪꯅꯕꯅꯤ ꯍꯥꯏꯗꯨꯅ ꯇꯧꯅꯔꯤ꯫ SPꯅ ꯁꯤꯇꯥꯔꯥꯝ ꯀꯧꯕ ꯄꯨꯂꯤꯁ ꯑꯃꯗ ꯀꯦꯁ ꯑꯁꯤꯒꯤ ꯏꯟꯚꯦꯁꯇꯤꯒꯦꯁꯟ ꯇꯧꯅꯕ ꯑꯃꯨꯛ ꯍꯥꯞꯂꯝꯃꯤ꯫ ꯑꯗꯨꯒ ꯆꯪꯂꯛꯂꯒ ꯑꯈꯤꯜꯗ ꯍꯥꯏꯔꯛꯏ, "ꯀꯔꯤꯅꯣ ꯅꯪꯅ ꯇꯧꯔꯤꯕꯁꯦ? ꯅꯪꯒꯤ ꯃꯃꯥꯡꯗ ꯃꯤꯑꯣꯏ ꯑꯅꯤ ꯁꯤꯔꯦ, ꯅꯪꯅ ꯀꯔꯤꯁꯨ ꯇꯧꯕ ꯉꯝꯗ꯭ꯔꯤꯕ ꯀꯔꯤꯒꯤꯅꯣ? ꯀꯦꯁ ꯑꯁꯤ ꯄꯥꯏꯍꯜꯂꯨꯕ ꯑꯩꯒꯤ ꯏꯔꯥꯜꯅꯤ꯫ ꯍꯧꯖꯤꯛꯇꯤ ꯀꯦꯁ ꯑꯁꯤꯁꯨ ꯁꯤꯇꯥꯔꯥꯃꯟꯅ ꯄꯥꯏꯔꯒꯅꯤ꯫ ꯁꯨꯏꯁꯥꯏꯠ ꯀꯦꯁ ꯑꯁꯤ ꯅꯪꯅ ꯄꯥꯏꯕꯅꯤ ꯍꯥꯏꯅ ꯑꯥꯏ.ꯖꯤꯅ ꯑꯃꯨꯛ ꯈꯪꯂꯕꯗꯤ ꯑꯩꯗꯤ ꯄꯨꯡꯂꯣꯏ ꯂꯣꯏꯔꯦ꯫" ꯃꯁꯤ ꯍꯥꯏꯗꯨꯅ ꯌꯥꯝꯅ ꯁꯥꯎꯅ ꯊꯣꯛꯈ꯭ꯔꯦ꯫ ꯇꯟꯖꯥ ꯑꯁꯤꯗ ꯁꯨꯃꯟꯁꯨ ꯆꯪꯁꯤꯜꯂꯛꯏ꯫ ꯑꯈꯤꯜꯅ, "ꯁꯨꯃꯟ, ꯍꯧꯖꯤꯛ ꯑꯦꯁ.ꯄꯤꯅ ꯑꯩꯈꯣꯏꯒꯤ ꯃꯇꯦꯡ ꯀꯔꯤꯁꯨ ꯄꯥꯡꯕ ꯉꯝꯂꯔꯣꯏ꯫ ꯅꯪꯅ ꯄꯥꯝꯂꯕꯗꯤ ꯀꯦꯁ ꯑꯁꯤ ꯊꯥꯗꯣꯛꯂꯣ꯫" ꯁꯨꯃꯟꯅ, "ꯅꯠꯇꯦ ꯁꯥꯔ, ꯍꯧꯖꯤꯛ ꯀꯦꯁ ꯑꯁꯤ ꯄꯟꯊꯨꯡꯐꯝ ꯌꯧꯔꯝꯗꯥꯏꯗ ꯀꯔꯝꯅ ꯊꯥꯗꯣꯛꯀꯗꯧꯔꯤꯕꯅꯣ? ꯃꯔꯥꯜ ꯂꯩꯖꯗ꯭ꯔꯕ ꯚꯤꯛꯇꯤꯝꯁꯤꯡ ꯑꯗꯨꯒꯤ ꯑꯆꯨꯝꯕ ꯁꯣꯏꯗꯅ ꯄꯨꯊꯣꯛꯇꯕ ꯌꯥꯗꯕꯅꯤ꯫" ꯃꯁꯤꯗ ꯑꯃꯨꯛ ꯑꯈꯤꯜꯅ ꯃꯥꯒꯤ ꯃꯔꯨꯞ ꯕꯤꯖꯦꯒꯤ ꯅꯝꯕꯔ ꯄꯤꯗꯨꯅ ꯑꯦꯗ꯭ꯔꯦꯁ ꯊꯤꯅꯕ ꯈꯪꯍꯜꯂꯤ꯫ ꯁꯤꯟ ꯑꯁꯤꯒꯤ ꯃꯇꯨꯡꯗ ꯑꯦꯗ꯭ꯔꯦꯁ ꯑꯗꯨ ꯈꯪꯂꯗꯨꯅ ꯕꯤꯖꯦꯒꯤ ꯃꯌꯨꯝꯗ ꯂꯥꯛꯂꯤ꯫ ꯑꯍꯜ ꯑꯣꯏꯔꯕꯤ ꯅꯨꯄꯤ ꯑꯁꯤꯅ ꯑꯃꯨꯛ ꯍꯥꯏꯔꯛꯂꯤ, ꯃꯍꯥꯛꯀꯤ ꯃꯆꯥ ꯑꯅꯤꯁꯤ ꯑꯃꯅ ꯕꯤꯖꯦ ꯀꯧꯏ, ꯑꯃꯅ ꯀꯦꯁꯣꯔ ꯀꯧꯏ꯫ ꯑꯈꯤꯜꯅ ꯃꯈꯣꯏ ꯑꯅꯤ ꯑꯁꯤ ꯃꯥꯔꯇꯤꯟ ꯀꯧꯕ ꯃꯤꯁꯛ ꯑꯃꯒ ꯈꯪꯅꯕ ꯂꯩꯕ꯭ꯔꯥ? ꯑꯈꯤꯜꯒꯤ ꯃꯌꯨꯝꯗ ꯁꯤꯔꯤꯕ ꯑꯅꯤ ꯑꯗꯨ ꯕꯤꯖꯦꯒꯤ ꯃꯆꯤꯟ ꯃꯅꯥꯎꯅꯤ꯫ ꯅꯨꯄꯤ ꯑꯁꯤꯅ ꯃꯍꯥꯛ ꯀꯔꯤꯁꯨ ꯈꯪꯗꯦ ꯍꯥꯏꯗꯨꯅ ꯈꯨꯝꯂꯛꯂꯤ꯫ ꯑꯈꯤꯜꯅ ꯑꯃꯨꯛꯁꯨ ꯃꯈꯣꯏ ꯑꯅꯤ ꯑꯁꯤ ꯆꯦꯁꯇꯤ ꯁꯥꯟꯅꯕ꯭ꯔꯥ? ꯑꯍꯜ ꯅꯨꯄꯤ ꯑꯁꯤꯅ ꯆꯦꯁꯇꯤ ꯄꯥꯝꯖꯅ ꯁꯥꯟꯅꯩ꯫ ꯃꯁꯤꯗꯒꯤ ꯊꯣꯔꯛꯄꯗ ꯑꯈꯤꯜꯅ ꯁꯨꯃꯟꯗ ꯑꯍꯜ ꯑꯗꯨꯗ ꯀꯥꯔꯗ ꯄꯤꯕ ꯀꯥꯎꯔꯝꯂꯦ, ꯑꯗꯨꯅ ꯄꯤꯔꯝꯃꯨ ꯍꯥꯏꯗꯨꯅ ꯀꯥꯔꯗ ꯑꯃ ꯁꯠꯇꯣꯔꯛꯇꯨꯅ ꯄꯤꯔꯛꯂꯤ꯫ ꯃꯍꯥꯛꯅ ꯄꯥꯎ ꯐꯥꯎꯅꯤꯡꯕ ꯂꯩꯔꯕꯁꯨ ꯍꯥꯏꯔꯛꯅꯕ ꯍꯥꯏꯗꯨꯅ꯫ ꯁꯨꯃꯟꯁꯨ ꯑꯃꯨꯛ ꯆꯪꯂꯛꯇꯨꯅ ꯀꯥꯔꯗ ꯑꯗꯨꯕꯨ ꯄꯤꯔꯤ꯫ ꯑꯍꯜ ꯑꯁꯤꯅ ꯀꯥꯔꯗ ꯑꯁꯤꯗ ꯑꯈꯤꯜ ꯊꯥꯔꯤꯕꯁꯤ ꯎꯕꯗ ꯑꯃꯨꯛ ꯍꯥꯏꯔꯛꯂꯤ, "ꯑꯩꯒꯤ ꯏꯆꯥꯅꯨꯄꯥꯅ ꯑꯈꯤꯜ ꯀꯧꯕ ꯃꯤꯁꯛ ꯑꯃꯗ ꯄꯤꯅꯕꯅꯤ ꯍꯥꯏꯗꯨꯅ ꯒꯤꯐ ꯑꯃ ꯃꯥꯒꯤ ꯀꯥꯗ ꯊꯝꯂꯝꯕꯅꯤ꯫" ꯃꯁꯤ ꯍꯥꯏꯗꯨꯅ ꯕꯣꯛꯁ ꯑꯗꯨꯕꯨ ꯄꯨꯊꯣꯔꯛꯇꯨꯅ ꯁꯨꯃꯟꯗ ꯄꯤꯔꯤ꯫ ꯑꯁꯣꯝꯗꯅ ꯑꯈꯤꯜ ꯄ꯭ꯔꯤꯌꯥꯅ ꯐꯣꯟ ꯇꯧꯔꯛꯇꯨꯅ ꯍꯥꯏꯔꯛꯂꯤ, ꯁꯨꯃꯟꯒꯤ ꯅꯨꯄꯤ ꯑꯅꯤꯀꯥ ꯐꯤꯕꯝ ꯂꯨꯁꯤꯜꯂꯛꯄꯗꯒꯤ ꯍꯣꯁꯄꯤꯇꯥꯜꯗ ꯄꯨꯈꯠꯂꯦ ꯍꯥꯏꯗꯨꯅ, ꯑꯗꯨꯒ ꯑꯩꯁꯨ ꯃꯐꯝ ꯑꯗꯨꯗ ꯂꯩꯔꯤ, ꯊꯨꯅ ꯃꯈꯣꯏꯕꯨ ꯂꯥꯛꯅꯕ ꯈꯪꯍꯜꯂꯛꯂꯤ꯫ ꯃꯁꯤꯗꯒꯤ ꯑꯈꯤꯜ ꯑꯃꯗꯤ ꯁꯨꯃꯟ ꯊꯨꯅ ꯍꯣꯁꯄꯤꯇꯥꯜ ꯌꯧꯔꯛꯂꯦ, ꯑꯗꯨꯒ ꯁꯨꯃꯟꯒꯤ ꯃꯆꯥꯅꯨꯄꯤ ꯑꯃꯁꯨ ꯐꯪꯖꯔꯝꯃꯤ꯫ ꯁꯤꯟ ꯑꯁꯤꯒꯤ ꯃꯇꯨꯡꯗ ꯑꯦꯁ.ꯄꯤꯅ ꯀꯦꯁ ꯑꯁꯤꯒꯤ ꯅꯧꯅ ꯑꯦꯄꯣꯏꯟꯠ ꯇꯧꯈꯤꯕ ꯄꯨꯂꯤꯁ ꯑꯗꯨ ꯂꯥꯛꯇꯨꯅ ꯊꯧꯗꯣꯛ ꯑꯗꯨꯒꯤ ꯃꯔꯝꯗ ꯏꯟꯚꯦꯁꯇꯤꯒꯦꯠ ꯇꯧꯔꯤ꯫ ꯑꯈꯤꯜꯁꯨ ꯃꯥꯅ ꯈꯪꯕ ꯑꯃꯗꯤ ꯊꯧꯗꯣꯛ ꯑꯗꯨꯒꯤ ꯃꯇꯥꯡꯗ ꯋꯥꯔꯤ ꯀꯌꯥ ꯇꯝꯂꯤ꯫ ꯑꯦꯁ.ꯄꯤꯅ ꯑꯈꯤꯜꯗ ꯐꯣꯟ ꯇꯧꯔꯛꯇꯨꯅ ꯑꯃꯨꯛ ꯍꯥꯏꯔꯛꯂꯤ, "ꯑꯈꯤꯜ, ꯅꯪꯒꯤ ꯂꯤꯞꯀꯤ ꯃꯇꯝꯁꯨ ꯂꯣꯏꯁꯤꯜꯂꯛꯂꯦ, ꯑꯗꯨꯅ 5 ꯗꯦꯖ ꯑꯃꯒ ꯑꯦꯛꯁꯇꯦꯟ ꯇꯧꯕ ꯇꯥꯔꯤ꯫ ꯅꯍꯥꯛ ꯀꯦꯁ ꯑꯁꯤ ꯃꯈꯥ ꯇꯥꯅ ꯏꯟꯚꯦꯁꯇꯤꯒꯦꯠ ꯇꯧꯕ ꯌꯥꯗ꯭ꯔꯦ꯫ ꯁꯤꯇꯥꯔꯥꯝꯅ ꯀꯦꯁ ꯑꯁꯤ ꯄꯥꯏꯔꯒꯅꯤ꯫ ꯅꯪ ꯑꯃꯨꯛ ꯃꯈꯥ ꯇꯥꯅ ꯀꯦꯁ ꯑꯁꯤ ꯍꯦꯟꯗꯜ ꯇꯧꯕ ꯇꯥꯔꯒꯗꯤ ꯋꯥ ꯆꯥꯎꯊꯣꯔꯛꯂꯒꯅꯤ꯫" ꯋꯥꯍꯩ ꯑꯁꯤ ꯇꯥꯕꯗ ꯑꯈꯤꯜ ꯁꯥꯎꯅꯤꯡꯕꯅ ꯂꯣꯏꯔꯦ꯫ ꯑꯗꯨꯒ ꯄ꯭ꯔꯤꯌꯥꯁꯨ ꯑꯈꯤꯜꯅ ꯁꯥꯎꯔꯤꯕ ꯑꯗꯨꯕꯨ ꯊꯦꯝꯖꯤꯟꯕꯤꯔꯤ꯫ ꯇꯟꯖꯥ ꯑꯁꯤꯗ ꯁꯨꯃꯟꯁꯨ ꯂꯥꯛꯇꯨꯅ ꯑꯃꯨꯛ ꯍꯥꯏꯔꯛꯂꯤ, "ꯀꯩꯗꯧꯕ ꯌꯥꯎꯔꯒꯦ ꯁꯥꯔ?" ꯑꯈꯤꯜꯅ, "ꯑꯩꯈꯣꯏꯅ ꯀꯟꯅ ꯍꯣꯠꯅꯗꯨꯅ ꯀꯦꯁ ꯑꯁꯤ ꯍꯦꯟꯗꯜ ꯇꯧꯗꯨꯅ ꯂꯤꯗ ꯐꯪꯂꯛꯂꯕ ꯃꯇꯝꯗ ꯑꯩꯈꯣꯏꯕꯨ ꯀꯦꯁ ꯑꯁꯤ ꯄꯥꯏꯗꯅꯕ ꯍꯥꯏꯔꯛꯂꯤ꯫" ꯑꯁꯤꯗ ꯁꯨꯃꯟꯁꯨ ꯑꯍꯜ ꯅꯨꯄꯤ ꯑꯗꯨꯅ ꯄꯤꯔꯛꯈꯤꯕ ꯕꯣꯛꯁ ꯑꯗꯨ ꯅꯤꯡꯁꯤꯡꯂꯛꯇꯨꯅ ꯊꯨꯅ ꯑꯈꯤꯜꯒꯤ ꯀꯥꯔꯗꯒꯤ ꯂꯧꯊꯣꯛꯂꯕ ꯃꯇꯨꯡꯗ ꯑꯈꯤꯜꯗ ꯄꯤꯗꯨꯅ ꯍꯥꯏꯔꯛꯂꯤ, "ꯁꯥꯔ, ꯕꯤꯖꯦꯒꯤ ꯃꯃꯥꯅ ꯁꯥꯔꯒꯤꯅꯤ ꯍꯥꯏꯗꯨꯅ ꯕꯤꯖꯦꯒꯤ ꯀꯥꯔꯗ ꯊꯝꯂꯝꯕꯗꯒꯤ ꯄꯤꯔꯛꯄꯅꯤ꯫ ꯑꯅꯤꯀꯥꯒꯤ ꯍꯣꯁꯄꯤꯇꯥꯜꯗ ꯆꯠꯄ ꯑꯗꯨꯗ ꯑꯩꯁꯨ ꯚꯥꯞ ꯑꯣꯏꯔꯨꯗ꯭ꯔꯦ꯫" ꯑꯈꯤꯜꯅ ꯕꯣꯛꯁ ꯑꯗꯨꯕꯨ ꯄꯥꯏꯗꯨꯅ ꯑꯃꯨꯛ ꯌꯦꯡꯂꯤ꯫ ꯕꯣꯛꯁ ꯑꯗꯨꯁꯨ ꯏꯟꯁꯄꯦꯛꯇꯔ ꯑꯈꯤꯜ ꯊꯥꯗꯨꯅ ꯏꯗꯨꯅ ꯂꯩꯔꯝꯂꯤ꯫ ꯑꯗꯨꯒ ꯍꯥꯡꯗꯣꯛꯇꯨꯅ ꯌꯦꯡꯕ ꯃꯇꯝꯗꯗꯤ ꯃꯀꯨ ꯑꯃꯒꯤ ꯃꯨꯔꯇꯤ ꯌꯥꯎꯗꯨꯅ ꯂꯩꯔꯝꯂꯦ꯫ ꯃꯁꯤ ꯎꯕꯗ ꯑꯈꯤꯜ ꯁꯥꯎꯅꯤꯡꯕ ꯑꯃꯒ ꯂꯣꯏꯅꯅ ꯃꯨꯔꯇꯤ ꯑꯗꯨꯕꯨ ꯄꯥꯏꯗꯨꯅ ꯊꯨꯒꯥꯏꯔꯝꯃꯤ꯫ ꯑꯁꯤꯗ ꯉꯛꯂꯤꯕꯗꯤ ꯃꯨꯔꯇꯤ ꯑꯗꯨꯒꯤ ꯃꯅꯨꯡꯗ ꯂꯣꯀꯔ ꯑꯃ ꯌꯥꯎꯗꯨꯅ ꯂꯩꯔꯝꯃꯤ꯫ ꯑꯗꯨꯒ ꯂꯣꯀꯔ ꯑꯗꯨ ꯅꯝꯕꯔ ꯈꯔ ꯑꯃꯒ, ꯃꯁꯤꯅ ꯇꯥꯛꯄꯗꯤ ꯅꯝꯕꯔ ꯑꯁꯤꯗ ꯂꯣꯀꯔꯗ ꯌꯥꯎꯔꯤꯕ ꯅꯝꯕꯔ ꯑꯁꯤꯒ ꯀꯝꯕꯥꯏꯟ ꯇꯧꯔꯒ ꯍꯥꯡꯒꯗꯕ ꯑꯣꯏꯔꯝꯂꯤ꯫ ꯃꯁꯤꯗꯒꯤ ꯑꯈꯤꯜ ꯑꯌꯨꯛ ꯅꯨꯡꯊꯤꯜ ꯈꯥꯏꯗꯅ ꯂꯣꯀꯔ ꯑꯗꯨꯕꯨ ꯇꯥꯅꯕ ꯍꯥꯏꯗꯨꯅ ꯀꯟꯅ ꯀꯣꯛ ꯊꯥꯗꯔꯤ, ꯑꯗꯨꯕꯨ ꯍꯥꯡꯗꯣꯛꯄꯗꯤ ꯉꯝꯗ꯭ꯔꯦ꯫ ꯃꯁꯤꯒꯤ ꯃꯇꯨꯡꯗ ꯑꯈꯤꯜ SPꯒꯤ ꯃꯅꯥꯛꯇ ꯂꯥꯛꯇꯨꯅ ꯀꯦꯁ ꯑꯗꯨꯕꯨ ꯃꯥ ꯍꯦꯟꯗꯜ ꯇꯧꯒꯦ ꯍꯥꯏꯗꯨꯅ ꯔꯤꯀ꯭ꯋꯦꯁ ꯀꯌꯥ ꯑꯃ ꯇꯧꯔꯤ꯫ ꯑꯗꯨꯕꯨ SPꯅꯗꯤ ꯊꯣꯛꯈ꯭ꯔꯤꯕ ꯄ꯭ꯔꯣꯕ꯭ꯂꯦꯝ ꯑꯗꯨꯅ ꯑꯌꯥꯕ ꯀꯔꯤꯁꯨ ꯄꯤꯗ꯭ꯔꯦ꯫ ꯁꯤꯟ ꯑꯁꯤꯒꯤ ꯃꯇꯨꯡꯗ ꯑꯈꯤꯜ ꯌꯨꯝꯗ ꯍꯜꯂꯛꯄ ꯑꯁꯤꯗ ꯃꯥꯒꯤ ꯌꯨꯝ ꯃꯅꯥꯛꯇ ꯂꯩꯕ ꯋꯥꯛꯁꯣꯞ ꯑꯗꯨꯒꯤ ꯒꯥꯔꯤ ꯅꯝꯕꯔ ꯑꯃ ꯎꯕꯗꯒꯤ ꯃꯍꯥꯛ ꯀꯔꯤꯒꯨꯝꯕ ꯑꯃ ꯅꯤꯡꯁꯤꯡꯂꯛꯂꯦ꯫ ꯁꯨꯃꯟꯒ ꯂꯣꯏꯅꯅ ꯄꯥꯔꯛ ꯑꯗꯨꯗ ꯂꯩꯔꯝꯕ ꯒꯥꯔꯤ ꯑꯗꯨꯒꯤ CCTV footage ꯑꯗꯨ ꯌꯦꯡꯗꯨꯅ ꯅꯝꯕꯔ ꯑꯗꯨꯕꯨ ꯈꯪꯅꯕ ꯇꯧꯔꯤ꯫ ꯑꯗꯨꯒ ꯐꯨꯇꯦꯖ ꯑꯗꯨꯗ ꯌꯥꯎꯔꯤꯕ ꯅꯝꯕꯔ ꯑꯗꯨ ꯌꯦꯡꯂꯗꯨꯅ ꯂꯣꯀꯔ ꯑꯗꯨꯗ ꯁꯦꯝꯕ ꯃꯇꯝꯗꯗꯤ ꯁꯣ ꯑꯗꯨ ꯍꯥꯡꯗꯣꯛꯄ ꯌꯥꯔꯦ꯫ ꯅꯝꯕꯔꯁꯤꯡ ꯑꯁꯤ ꯀꯝꯕꯥꯏꯟ ꯇꯧꯗꯨꯅ ꯌꯦꯡꯕꯗ ꯐꯣꯟ ꯅꯝꯕꯔ ꯑꯃ ꯑꯣꯏꯗꯨꯅ ꯂꯩꯔꯝꯃꯤ꯫ ꯃꯁꯤꯅ ꯇꯥꯛꯄꯗꯤ ꯄꯥꯔꯛ ꯑꯗꯨꯗ ꯚꯤꯛꯇꯤꯝ ꯑꯃ ꯁꯤꯈꯤꯕ ꯑꯗꯨ ꯀꯤꯂꯔ ꯑꯁꯤ ꯄꯥꯔꯛ ꯑꯗꯨꯗ ꯈꯥꯝꯂꯤꯕ ꯒꯥꯔꯤ ꯑꯗꯨꯅꯤ ꯍꯥꯏꯕ ꯈꯪꯕ ꯉꯝꯂꯦ꯫ ꯃꯁꯤꯗꯒꯤ ꯅꯝꯕꯔ ꯑꯁꯤꯕꯨ ꯇ꯭ꯔꯦꯁ ꯇꯧꯗꯨꯅ ꯑꯈꯤꯜ ꯑꯃꯗꯤ ꯁꯨꯃꯟ ꯂꯣꯀꯦꯁꯟ ꯑꯗꯨ ꯌꯧꯁꯤꯜꯂꯛꯂꯦ꯫ ꯑꯗꯨꯒ ꯌꯨꯝ ꯑꯃ ꯂꯩꯔꯤꯕꯗꯨ ꯀꯧꯈꯥꯏꯗꯨꯅ ꯆꯪꯂꯛꯏ꯫ ꯑꯁꯤꯗ ꯉꯛꯂꯤꯕꯗꯤ ꯌꯨꯝ ꯑꯁꯤꯗ ꯂꯩꯔꯝꯂꯤꯕ ꯃꯤꯁꯛ ꯑꯁꯤ ꯗꯣꯛꯇꯔ ꯔꯨꯗ꯭ꯔ ꯑꯣꯏꯗꯨꯅ ꯂꯩꯔꯝꯃꯤ꯫ ꯗꯣꯛꯇꯔ ꯑꯁꯤꯅ, "ꯀꯅꯥꯅꯣ ꯅꯈꯣꯏ? ꯑꯗꯨꯒ ꯃꯐꯝ ꯑꯁꯤꯗ ꯀꯔꯤ ꯇꯧꯕ ꯂꯥꯛꯂꯤꯕꯅꯣ?" ꯑꯈꯤꯜꯅ, "ꯅꯪꯅ ꯗ꯭ꯔꯃꯥ ꯇꯧꯗ꯭ꯔꯕꯁꯨ ꯍꯧꯖꯤꯛꯇꯤ ꯌꯥꯔꯦ꯫ ꯅꯪꯅ ꯅꯠꯇ꯭ꯔꯥ ꯑꯩꯉꯣꯟꯗ ꯒꯤꯐ ꯄꯤꯔꯛꯈꯤꯕꯗꯨ? ꯑꯩ ꯑꯈꯤꯜꯅꯤ꯫" ꯗꯣꯛꯇꯔ ꯑꯁꯤꯅ, "ꯉꯥꯏꯈꯣ, ꯀꯔꯝꯕ ꯒꯤꯐꯅꯣ? ꯑꯩ ꯁꯥꯏꯀꯦꯇ꯭ꯔꯤꯛꯀꯤ ꯗꯣꯛꯇꯔ ꯑꯃꯅꯤ, ꯑꯗꯨꯒ ꯄ꯭ꯔꯣꯐꯦꯁꯔ ꯑꯃꯁꯨꯅꯤ꯫" ꯋꯥꯍꯩ ꯑꯁꯤꯗ ꯑꯈꯤꯜꯁꯨ ꯃꯈꯣꯏꯅ ꯊꯤꯔꯤꯕ ꯃꯤꯁꯛ ꯑꯗꯨ ꯑꯣꯏꯔꯔꯣꯏ ꯍꯥꯏꯕ ꯈꯜꯂꯛꯂꯗꯨꯅ ꯗꯣꯛꯇꯔ ꯑꯁꯤꯗ ꯍꯥꯟꯅ ꯊꯣꯛꯈꯤꯕ ꯑꯃꯗꯤ ꯀꯦꯁ ꯑꯁꯤ ꯀꯔꯝꯅ ꯃꯥꯅ ꯍꯦꯟꯗꯜ ꯇꯧꯔꯛꯈꯤꯕ, ꯑꯗꯨꯒ ꯂꯣꯀꯔ ꯑꯗꯨꯗ ꯅꯝꯕꯔ ꯑꯁꯤ ꯐꯪꯂꯗꯨꯅ ꯃꯐꯝ ꯑꯁꯤ ꯌꯧꯔꯛꯄꯅꯤ ꯍꯥꯏꯗꯨꯅ ꯋꯥꯐꯝ ꯈꯨꯗꯤꯡꯃꯛ ꯇꯝꯂꯛꯂꯤ꯫ ꯗꯣꯛꯇꯔ ꯑꯁꯤꯅ ꯋꯥꯔꯤ ꯄꯨꯝꯕ ꯇꯥꯔꯒ ꯑꯃꯨꯛ ꯍꯥꯏꯔꯛꯂꯤ, "ꯑꯩꯁꯨ ꯈꯪꯗꯦ ꯑꯩꯒꯤ ꯅꯝꯕꯔ ꯑꯁꯤ ꯀ꯭ꯂꯨ ꯑꯃꯒꯨꯝꯅ ꯀꯦꯁ ꯑꯁꯤꯗ ꯀꯔꯝꯅ ꯌꯥꯎꯍꯜꯂꯤꯕꯅꯣ ꯍꯥꯏꯕ꯫ ꯑꯗꯨꯕꯨ ꯑꯩꯅ ꯈꯪꯕ ꯋꯥꯐꯝ ꯈꯔ ꯑꯁꯤꯅ ꯅꯈꯣꯏꯒꯤ ꯀꯦꯁ ꯑꯁꯤꯗ ꯀꯥꯟꯅꯒꯗ꯭ꯔꯥ ꯌꯦꯡꯉꯨ꯫" ꯃꯁꯤ ꯍꯥꯏꯗꯨꯅ ꯖꯄꯥꯟꯒꯤ 18th ꯁꯦꯟꯆꯨꯔꯤꯒꯤ ꯋꯥꯔꯤ ꯑꯗꯨ ꯂꯤꯕ ꯍꯧꯔꯛꯏ꯫ ꯑꯁꯤꯗ ꯁꯨꯃꯟꯅ, "ꯋꯥꯔꯤ ꯑꯗꯨꯗꯤ ꯑꯩꯈꯣꯏꯅ ꯍꯥꯟꯅ ꯇꯥꯈ꯭ꯔꯦ꯫ ꯗꯣꯛꯇꯔ ꯑꯁꯤꯅ, "ꯅꯈꯣꯏꯅ ꯇꯥꯔꯤꯕꯗꯨ ꯋꯥꯔꯤ ꯑꯗꯨ ꯂꯣꯏꯗꯅ ꯇꯥꯕꯅꯤ, ꯍꯥꯏꯕꯗꯤ ꯇꯪꯈꯥꯏ ꯈꯛꯇꯅꯤ"꯫ ꯑꯁꯨꯝꯅ ꯍꯥꯏꯔꯗꯨꯅ ꯃꯈꯥ ꯑꯃꯨꯛ ꯇꯥꯔꯛꯏ꯫ ꯃꯗꯨꯗꯒꯤ ꯅꯤꯡꯊꯧ ꯑꯗꯨ ꯂꯥꯟꯃꯤ ꯑꯃꯒ ꯑꯃꯨꯛ ꯆꯦꯁ ꯃꯈꯥ ꯇꯥꯅ ꯁꯥꯟꯅꯈꯤꯒꯦ ꯈꯜꯂꯗꯨꯅ ꯂꯥꯟꯃꯤ ꯑꯃꯒ ꯑꯃꯨꯛ ꯁꯥꯟꯅꯔꯦ꯫ ꯍꯟꯗꯛꯇꯤ ꯅꯤꯡꯊꯧ ꯑꯁꯤ ꯆꯦꯁ ꯑꯗꯨ ꯉꯝꯂꯦ, ꯑꯗꯨꯒ ꯅꯤꯡꯊꯧ ꯑꯗꯨ ꯑꯣꯏꯅ ꯊꯥꯡꯅ ꯃꯕꯨꯛꯇ ꯊꯤꯟꯗꯨꯅ ꯃꯁꯥ ꯃꯊꯟꯇ ꯁꯤꯖꯔꯝꯃꯤ꯫ ꯋꯥꯍꯩ ꯑꯁꯤꯗ ꯑꯈꯤꯜ ꯑꯃꯗꯤ ꯁꯨꯃꯟ ꯉꯛꯄꯅ ꯂꯣꯏꯔꯦ꯫ ꯋꯥꯔꯤ ꯃꯈꯥ ꯂꯩꯔꯝꯕ ꯑꯁꯤꯗ ꯁꯨꯃꯟꯅ, "ꯑꯁꯤꯕꯨ ꯀꯔꯝꯅ ꯑꯣꯏꯊꯣꯛꯂꯤꯕꯅꯣ?" ꯗꯣꯛꯇꯔ ꯑꯁꯤꯅ ꯃꯈꯥ ꯑꯃꯨꯛ ꯇꯥꯔꯛꯏ꯫ "ꯂꯥꯟꯃꯤ ꯑꯗꯨꯒꯤ ꯈꯨꯖꯤꯟ ꯊꯧꯔꯥꯡꯅꯤ꯫ ꯂꯥꯟꯃꯤ ꯑꯗꯨ ꯍꯤꯞꯅꯣꯇꯥꯏꯖ ꯇꯧꯕ ꯍꯩ, ꯍꯥꯏꯕꯗꯤ ꯃꯦꯁꯃꯦꯔꯤꯖꯝ꯫ ꯃꯁꯤꯗ ꯃꯦꯁꯃꯦꯔꯤꯖꯝ ꯍꯥꯏꯔꯤꯕꯁꯤ ꯃꯤꯁꯤꯡꯕꯨ ꯁꯨꯝꯍꯠꯄ ꯑꯃꯗꯤ ꯀꯂꯥ ꯖꯥꯗꯨ ꯇꯧꯕꯒꯤ ꯃꯍꯩ ꯑꯗꯨꯕꯨꯅꯤ꯫ ꯍꯤꯞꯅꯣꯇꯥꯏꯖꯀꯤ ꯂꯝꯕꯤꯒꯨꯝꯅ ꯈꯨꯠ ꯀꯔꯤꯁꯨ ꯁꯣꯛꯇꯅ, ꯃꯁꯥꯗ ꯀꯔꯤꯁꯨ ꯊꯦꯡꯗꯅ, ꯃꯍꯥꯛꯀꯤ ꯋꯥꯍꯩꯇꯅ ꯁꯨꯝꯍꯠꯄꯅꯤ꯫ ꯃꯥꯅ ꯇꯧꯅꯤꯡꯕ ꯈꯨꯗꯤꯡ ꯂꯣꯏꯅ ꯇꯧꯕꯅꯤ꯫ ꯅꯪꯅ ꯊꯤꯔꯤꯕ ꯀꯤꯂꯔ ꯑꯗꯨ ꯃꯁꯤꯒꯤ ꯇꯦꯛꯅꯤꯛ ꯑꯁꯤ ꯁꯤꯖꯤꯟꯅꯕꯅꯤ꯫ ꯚꯤꯛꯇꯤꯝꯁꯤꯡ ꯑꯗꯨ ꯃꯥꯅ ꯇꯧꯅꯤꯡꯕ ꯇꯧꯗꯨꯅ ꯁꯨꯏꯁꯥꯏꯗꯀꯤ ꯂꯝꯕꯤ ꯑꯁꯤꯗ ꯇꯥꯅꯕ ꯁꯤꯟꯕꯅꯤ"꯫ ꯑꯁꯨꯝꯅ ꯗꯣꯛꯇꯔ ꯑꯁꯤꯅ ꯋꯥꯔꯤ ꯄꯨꯝꯕ ꯑꯁꯤ ꯇꯝꯂꯤ꯫ ꯁꯨꯃꯟꯅ ꯃꯍꯥꯛꯅ ꯃꯦꯁꯃꯦꯔꯤꯖꯝ ꯇꯧꯕ ꯑꯗꯨꯗ ꯁꯤꯖꯤꯟꯅꯈꯤꯕ ꯋꯥꯍꯩꯁꯤꯡ ꯑꯗꯨ ꯀꯔꯤ ꯑꯣꯏꯔꯝꯒꯅꯤ? ꯑꯩꯈꯣꯏ ꯀꯔꯝꯅ ꯈꯪꯕ ꯉꯝꯒꯅꯤ, ꯁꯥꯔ? ꯗꯣꯛꯇꯔ ꯑꯁꯤꯅ, "ꯑꯗꯨꯗꯤ ꯃꯍꯥꯛꯅ ꯁꯤꯖꯤꯟꯅꯔꯤꯕ ꯃꯤꯁꯛ ꯑꯗꯨ ꯀꯔꯤꯒꯨꯝꯕ ꯍꯤꯡꯍꯧꯕ ꯅꯠꯇ꯭ꯔꯒ ꯁꯤꯍꯧꯗꯕ ꯊꯣꯛꯂꯒꯗꯤ ꯃꯉꯣꯟꯗ ꯍꯪꯕ ꯃꯇꯝꯗ ꯈꯪꯕ ꯉꯝꯒꯅꯤ꯫ ꯍꯧꯔꯛꯄꯗꯗꯤ ꯆꯨꯝꯅ ꯅꯣꯔꯃꯦꯜ ꯑꯃꯒꯨꯝꯅ ꯋꯥꯔꯤ ꯑꯁꯨꯝ ꯁꯥꯟꯅꯔꯝꯒꯅꯤ, ꯑꯗꯨꯒ ꯇꯞꯅ ꯇꯞꯅ ꯃꯥꯅ ꯇꯧꯔꯤꯕ ꯁꯪꯁꯥꯔ ꯑꯗꯨꯗ ꯄꯨꯗꯨꯅ ꯆꯠꯈꯤꯒꯅꯤ꯫ ꯑꯗꯨꯒ ꯃꯥꯅ ꯃꯤꯁꯛ ꯑꯗꯨꯕꯨ ꯃꯥꯅ ꯁꯤꯖꯤꯟꯅꯅꯤꯡꯕ ꯃꯑꯣꯡꯗ ꯁꯤꯖꯤꯟꯅꯒꯅꯤ, ꯍꯥꯏꯕꯗꯤ ꯑꯩꯈꯣꯏꯒꯤ ꯀꯣꯛ ꯑꯁꯤ ꯕ꯭ꯔꯦꯟ ꯋꯥꯁ ꯇꯧꯈꯤꯒꯅꯤ꯫ ꯑꯗꯨꯒ ꯃꯈꯣꯏꯅ ꯋꯥꯔꯤ ꯁꯥꯟꯅꯒꯗꯧꯔꯤꯕ ꯃꯤꯁꯛ ꯑꯗꯨꯁꯨ ꯃꯥꯒꯤ ꯇꯥꯔꯒꯦꯠ ꯈꯛꯇꯃꯛ ꯑꯣꯏꯒꯅꯤ꯫ ꯃꯈꯣꯏꯒꯤ ꯋꯥꯍꯩ ꯈꯨꯗꯤꯡ ꯑꯁꯤ ꯌꯥꯝꯅ ꯄꯥꯋꯔꯐꯨꯜ ꯑꯣꯏ"꯫ ꯑꯈꯤꯜꯅ, "ꯁꯥꯔꯅ ꯑꯩꯈꯣꯏꯒꯤꯗꯃꯛ ꯃꯇꯦꯡ ꯇꯧꯕꯤꯕꯒꯤꯗꯃꯛ ꯊꯥꯒꯠꯆꯔꯤ꯫ ꯑꯩꯈꯣꯏꯅ ꯀꯔꯤꯒꯨꯝꯕ ꯏꯟꯐꯣꯔꯃꯦꯁꯟ ꯈꯔ ꯈꯪꯕ ꯄꯥꯝꯂꯒꯗꯤ ꯀꯣꯜ ꯇꯧꯖꯔꯛꯀꯦ"꯫ ꯁꯤꯟ ꯑꯁꯤꯒꯤ ꯃꯇꯨꯡꯗ ꯑꯈꯤꯜ ꯑꯃꯗꯤ ꯁꯨꯃꯟ ꯋꯥꯔꯤ ꯁꯥꯟꯅꯗꯨꯅ ꯂꯩꯔꯤ꯫ ꯁꯨꯃꯟꯅ, "ꯁꯥꯔ, ꯋꯥꯍꯩ ꯑꯃꯗꯤ ꯑꯩꯒꯤ ꯅꯥꯀꯣꯡꯗ ꯑꯁꯨꯃꯛ ꯇꯥꯗꯨꯅ ꯂꯩꯔꯦ꯫ ꯀꯤꯂꯔ ꯑꯁꯤ ꯀꯔꯤꯒꯤꯗꯃꯛ ꯃꯥꯒꯤ ꯊꯕꯛꯁꯤꯡ ꯑꯁꯤ ꯈꯪꯅꯕ ꯑꯩꯈꯣꯏꯗ ꯀ꯭ꯂꯨ ꯄꯤꯒꯗꯧꯔꯤꯕꯅꯣ? ꯃꯍꯥꯛꯅ ꯍꯥꯏꯅꯤꯡꯂꯤꯕꯁꯤꯅ ꯀꯔꯤ ꯑꯣꯏꯒꯗꯧꯔꯤꯕꯅꯣ?" ꯑꯈꯤꯜꯅ, "ꯁꯨꯃꯟ, ꯀꯦꯁ ꯑꯁꯤ ꯑꯩꯅ ꯄꯥꯏꯒꯦ ꯌꯥꯎꯅ ꯄꯥꯏꯈꯤꯕ ꯅꯠꯇꯦ꯫ ꯃꯤꯁꯛ ꯑꯗꯨꯅ ꯑꯩꯕꯨ ꯀꯦꯁ ꯑꯁꯤꯗ ꯆꯤꯡꯁꯤꯜꯂꯛꯈꯤꯕꯅꯤ꯫ ꯍꯥꯏꯕꯗꯤ ꯑꯍꯥꯟꯕꯗ ꯚꯤꯛꯇꯤꯝ ꯑꯅꯤ ꯑꯗꯨ ꯃꯁꯥ ꯃꯁꯥꯒꯤ ꯌꯨꯝꯗ ꯁꯨꯁꯥꯏꯗ ꯇꯧꯕꯅꯤ, ꯑꯗꯨꯒ ꯑꯍꯨꯝꯁꯨꯕ ꯑꯁꯤꯅ ꯑꯩꯒꯤ ꯌꯨꯝꯒ ꯅꯛꯅꯕ ꯄꯥꯔꯛ ꯑꯃꯗ ꯁꯨꯁꯥꯏꯗ ꯇꯧꯍꯟꯕꯅꯤ꯫ ꯊꯧꯗꯣꯛꯁꯤꯡ ꯑꯁꯤ ꯊꯣꯛꯇ꯭ꯔꯤꯉꯩ ꯃꯃꯥꯡꯗ ꯑꯩꯒꯤ ꯌꯨꯝꯗ ꯍꯥꯟꯅ ꯃꯩꯅ ꯇꯪꯈꯥꯏ ꯆꯥꯛꯈꯤꯕ ꯖꯄꯥꯟꯒꯤ ꯂꯥꯏꯔꯤꯛ ꯑꯗꯨ ꯊꯝꯂꯝꯕꯅꯤ꯫ ꯃꯥꯔꯇꯤꯟꯅ ꯊꯕꯛꯁꯤꯡ ꯑꯁꯤ ꯍꯧꯗ꯭ꯔꯤꯉꯩꯗꯒꯤ ꯃꯥꯁꯇꯔ ꯄ꯭ꯂꯥꯟ ꯇꯧꯗꯨꯅ ꯂꯥꯛꯂꯕꯅꯤ, ꯑꯗꯨꯒ ꯚꯤꯛꯇꯤꯝꯁꯤꯡ ꯑꯗꯨꯅ ꯁꯤꯔꯝꯗꯥꯏ ꯈꯨꯗꯤꯡꯗ ꯀ꯭ꯂꯨ ꯑꯃꯃꯝ ꯊꯝꯍꯜꯂꯝꯕꯅꯤ꯫ ꯑꯁꯨꯝꯅ ꯀꯦꯁ ꯑꯁꯤꯗ ꯑꯩꯕꯨ ꯆꯤꯡꯁꯤꯜꯂꯛꯄꯅꯤ꯫ ꯍꯥꯏꯕꯗꯤ ꯃꯥꯔꯇꯤꯟꯅ ꯑꯩꯕꯨꯁꯨ ꯈꯪꯂꯝꯕ ꯌꯥꯏ꯫ ꯑꯗꯨꯒꯤ ꯂꯃꯟ ꯈꯨꯝꯅꯕ ꯂꯝꯕꯤ ꯊꯤꯔꯛꯄ ꯑꯣꯏꯔꯝꯒꯅꯤ꯫ ꯑꯗꯨꯒ ꯕꯤꯖꯦꯅ ꯍꯥꯏꯕꯒꯤ ꯃꯇꯨꯡ ꯏꯟꯅ ꯑꯩꯅ ꯈꯜꯂꯤꯕꯁꯤ ꯆꯨꯝꯕ ꯇꯥꯔꯒꯗꯤ ꯃꯥꯔꯇꯤꯟꯒꯤ ꯃꯅꯥꯎꯅꯨꯄꯥ ꯑꯗꯨ ꯍꯧꯖꯤꯛꯁꯨ ꯍꯤꯡꯂꯤ ꯍꯥꯏꯕꯅꯤ꯫ ꯑꯗꯨ ꯑꯣꯏꯕ ꯇꯥꯔꯒꯗꯤ ꯅꯦꯛꯁ ꯚꯤꯛꯇꯤꯝ ꯑꯁꯤ ꯃꯥꯒꯤ ꯃꯅꯥꯎꯅꯨꯄꯥ ꯁꯣꯏꯗꯅ ꯑꯣꯏꯒꯅꯤ꯫ ꯁꯨꯃꯟꯅ, "ꯑꯗꯨꯗꯤ ꯁꯥꯔ, ꯑꯩꯈꯣꯏ ꯀꯔꯝꯅ ꯃꯥꯔꯇꯤꯟ ꯑꯃꯗꯤ ꯃꯥꯒꯤ ꯃꯅꯥꯎꯅꯨꯄꯥ ꯑꯁꯤ ꯊꯤꯒꯗꯧꯔꯤꯕꯅꯣ?" ꯑꯈꯤꯜꯅ, "ꯍꯧꯖꯤꯛꯇꯤ ꯃꯥꯒꯤ ꯋꯥꯔꯤ ꯄꯨꯝꯕ ꯈꯪꯂꯦ꯫ ꯑꯗꯨꯅ ꯇꯥꯛꯄꯗꯤ ꯑꯩꯈꯣꯏꯒꯤ ꯂꯝꯕꯤ ꯈꯨꯗꯤꯡ ꯃꯥꯅ ꯈꯪꯂꯤꯕ ꯑꯁꯤꯅꯗꯤ ꯀꯤꯂꯔ ꯑꯁꯤ ꯁꯣꯏꯗꯅ ꯑꯅꯛꯄꯗ ꯑꯩꯈꯣꯏꯕꯨ ꯌꯦꯡꯁꯤꯟꯗꯨꯅ ꯂꯩꯔꯝꯒꯅꯤ꯫ ꯃꯁꯤꯗꯒꯤ ꯃꯥꯒꯤ ꯌꯨꯝ ꯃꯅꯥꯛꯇ ꯂꯩꯕ ꯋꯥꯛꯁꯣꯞ ꯑꯗꯨꯗ ꯊꯕꯛ ꯌꯥꯎꯕ ꯂꯣꯟ ꯊꯣꯛꯇꯕ ꯅꯨꯄꯥ ꯑꯗꯨ ꯆꯤꯡꯅꯔꯗꯨꯅ ꯃꯈꯣꯏꯒꯤ ꯃꯅꯥꯛꯇ ꯑꯃꯨꯛ ꯂꯥꯛꯂꯤ꯫ ꯑꯈꯤꯜꯅ ꯅꯨꯄꯥ ꯑꯁꯤꯗ ꯍꯪꯂꯛꯏ, "ꯀꯩꯂꯥꯁ, ꯅꯪꯒꯤꯗ ꯊꯕꯛ ꯌꯥꯎꯔꯤꯕ ꯅꯨꯄꯥ ꯑꯁꯤ ꯄꯣꯛꯄꯗꯒꯤ ꯑꯁꯨꯃꯛ ꯂꯣꯟ ꯊꯣꯛꯂꯛꯇꯕ꯭ꯔꯥ?" ꯀꯩꯂꯥꯁꯅ, "ꯍꯣꯏ ꯁꯥꯔ, ꯃꯍꯥꯛ ꯄꯣꯛꯄꯗꯒꯤ ꯇꯧꯔꯛꯂꯕꯅꯤ꯫ ꯑꯩ ꯃꯥꯕꯨ ꯃꯁꯛ ꯃꯨꯟꯅ ꯈꯪꯏ꯫" ꯑꯁꯤꯗ ꯑꯈꯤꯜꯅ ꯋꯥꯔꯤ ꯑꯁꯨꯝ ꯁꯥꯟꯅꯔꯛꯄ ꯑꯁꯤꯗ ꯀꯔꯤꯒꯨꯝꯕ ꯑꯃ ꯅꯤꯡꯁꯤꯡꯂꯛꯂꯤ꯫ ꯅꯣꯡꯃ ꯑꯃ ꯃꯥꯒꯤ ꯒꯥꯔꯤ ꯌꯥꯗꯕꯗꯒꯤ ꯁꯦꯝꯍꯟꯈꯤꯕ ꯅꯨꯃꯤꯠ ꯑꯗꯨꯗ ꯃꯤꯁꯛ ꯑꯃ ꯋꯥꯗꯤ ꯍꯥꯏꯗꯅ ꯏꯪꯒꯤꯠꯇꯃꯛ ꯇꯧꯗꯨꯅ ꯒꯥꯔꯤ ꯁꯦꯝꯕ ꯃꯤꯑꯣꯏ ꯑꯃ ꯂꯥꯛꯈꯤ ꯍꯥꯏꯕꯗꯨ꯫ ꯑꯗꯨꯅ ꯑꯈꯤꯜꯅ ꯀꯩꯂꯥꯁꯇ ꯅꯨꯃꯤꯠ ꯑꯗꯨꯗ ꯂꯥꯛꯈꯤꯕ ꯃꯤꯁꯛ ꯑꯗꯨ ꯍꯥꯟꯅ ꯈꯪꯕ꯭ꯔꯥ? ꯅꯨꯃꯤꯠ ꯑꯗꯨꯒꯤ ꯃꯇꯨꯡꯗ ꯑꯃꯨꯛ ꯂꯥꯛꯈꯤꯕ ꯂꯩꯕ꯭ꯔꯥ? ꯃꯥꯒꯤ ꯒꯥꯔꯤ ꯑꯗꯨꯗ ꯀꯔꯤꯒꯨꯝꯕ ꯅꯣꯇꯤꯁ ꯈꯔꯗꯤ ꯈꯪꯕ ꯉꯝꯈꯤꯕ꯭ꯔꯥ? ꯀꯩꯂꯥꯁꯅ, "ꯒꯥꯔꯤ ꯑꯗꯨ ꯕ꯭ꯂꯦꯛ ꯀꯂꯔꯅꯤ, ꯑꯗꯨꯒ ꯒꯥꯔꯤ ꯑꯗꯨꯒꯤ ꯍꯦꯟꯗꯜꯗꯁꯨ ꯃꯀꯨꯒꯤ ꯁꯥꯏꯟ ꯌꯥꯎꯏ꯫" ꯃꯁꯤꯗ ꯑꯈꯤꯜꯁꯨ ꯆꯤꯡꯅꯔꯦ꯫ ꯑꯗꯨꯅ ꯇꯥꯛꯄꯗꯤ ꯃꯥꯔꯇꯤꯟ ꯍꯥꯏꯔꯤꯕ ꯀꯤꯂꯔ ꯑꯁꯤ ꯃꯥꯕꯨ ꯁꯦꯟꯅꯗꯨꯅ ꯂꯩ ꯍꯥꯏꯕꯁꯤ ꯃꯥꯁꯨ ꯈꯪꯂꯦ꯫ ꯀꯩꯂꯥꯁꯇ ꯑꯃꯨꯛ ꯃꯇꯨꯡꯗ ꯒꯥꯔꯤ ꯑꯗꯨ ꯂꯥꯛꯄ ꯎꯔꯒꯗꯤ ꯑꯩꯉꯣꯟꯗ ꯄꯥꯎ ꯄꯤꯔꯛꯎ ꯍꯥꯏꯗꯨꯅ ꯈꯪꯍꯜꯂꯝꯃꯤ꯫ ꯃꯁꯤꯗꯒꯤ ꯑꯈꯤꯜ ꯋꯥꯈꯜ ꯑꯃꯨꯛ ꯊꯥꯗꯗꯨꯅ ꯂꯩꯔꯤ꯫ ꯑꯁꯤꯗ ꯗꯣꯛꯇꯔ ꯑꯁꯤꯅ ꯖꯄꯥꯟꯒꯤ ꯅꯤꯡꯊꯧꯒꯤ ꯃꯔꯝꯗ ꯍꯥꯏꯔꯛꯈꯤꯕꯁꯤꯡ ꯑꯗꯨ ꯅꯤꯡꯁꯤꯡꯂꯛꯏ꯫ ꯃꯥꯅ ꯃꯇꯧ ꯀꯔꯝꯅ ꯈꯪꯂꯝꯂꯤꯕꯅꯣ ꯍꯥꯏꯕꯁꯤꯅꯤ꯫ ꯁꯤꯟ ꯑꯁꯤꯒꯤ ꯃꯇꯨꯡꯗ ꯑꯈꯤꯜ ꯀꯤꯂꯔ ꯑꯁꯤ ꯁꯣꯏꯗꯅ ꯗꯣꯛꯇꯔ ꯑꯗꯨ ꯑꯣꯏꯔꯝꯂꯒꯅꯤ ꯈꯟꯗꯨꯅ ꯑꯃꯨꯛ ꯂꯥꯛꯂꯤ꯫ ꯑꯗꯨꯒ ꯀꯥꯗ ꯆꯪꯂꯛꯄ ꯃꯇꯝꯗꯗꯤ ꯗꯣꯛꯇꯔ ꯑꯁꯤ ꯈꯨꯠꯇ ꯊꯥꯡ ꯑꯃ ꯄꯥꯏꯗꯨꯅ ꯂꯩꯔꯝꯕ ꯊꯦꯡꯅꯔꯦ꯫ ꯑꯈꯤꯜꯅ ꯍꯥꯏꯔꯛꯏ, "ꯅꯪ ꯅꯠꯇ꯭ꯔꯥ ꯃꯥꯔꯇꯤꯟ ꯍꯥꯏꯔꯤꯕꯁꯤ?" ꯗꯣꯛꯇꯔ ꯑꯁꯤꯅ ꯀꯔꯤꯁꯨ ꯈꯨꯝꯕ ꯇꯧꯗꯅ ꯃꯥꯅ ꯄꯥꯏꯔꯤꯕ ꯊꯥꯡ ꯑꯗꯨ ꯃꯁꯥ ꯃꯊꯟꯇ ꯊꯤꯟꯖꯤꯟꯖꯔꯝꯃꯤ꯫ ꯑꯗꯨꯕꯨ ꯑꯈꯤꯜ ꯂꯩꯕꯅ ꯃꯍꯥꯛ ꯌꯥꯝꯅ ꯊꯨꯅ ꯍꯣꯁꯄꯤꯇꯥꯜꯗ ꯄꯨꯈꯠꯂꯛꯇꯨꯅ ꯃꯇꯝ ꯆꯥꯅ ꯂꯥꯌꯦꯡꯕꯗꯒꯤ ꯍꯧꯖꯤꯛꯇꯤ ꯗꯣꯛꯇꯔ ꯑꯁꯤ ꯀꯔꯤꯁꯨ ꯈꯨꯗꯣꯡꯊꯤꯅꯤꯡꯉꯥꯏ ꯑꯣꯏꯗ꯭ꯔꯦ꯫ ꯒ꯭ꯌꯥꯟ ꯇꯥꯔꯛꯂꯕ ꯃꯇꯝꯗ ꯑꯈꯤꯜꯅ, "ꯁꯥꯔ, ꯑꯩꯈꯣꯏꯗ ꯀꯔꯤꯒꯨꯝꯕ ꯈꯔꯗꯤ ꯂꯣꯠꯂꯤ ꯍꯥꯏꯕꯁꯤ ꯑꯩ ꯈꯪꯉꯤ꯫ ꯖꯄꯥꯟꯒꯤ ꯋꯥꯔꯤ ꯑꯗꯨ ꯀꯔꯝꯅ ꯈꯪꯂꯤꯕꯅꯣ? ꯑꯗꯨꯒ ꯁꯥꯔꯅ ꯁꯨꯏꯁꯥꯏꯗ ꯇꯧꯅꯕ ꯍꯣꯠꯅꯔꯤꯕꯁꯤꯅ ꯀꯔꯤꯒꯤꯅꯣ?" ꯔꯨꯗ꯭ꯔꯅ ꯋꯥꯔꯤ ꯈꯔ ꯂꯤꯔꯛꯂꯤ, ꯑꯗꯨꯒ ꯑꯩꯈꯣꯏꯗ ꯐ꯭ꯂꯥꯁꯕꯦꯛꯇꯁꯨ ꯎꯍꯜꯂꯛꯂꯤ꯫ ꯑꯁꯦꯡꯕꯗꯤ ꯃꯥꯔꯇꯤꯟꯒꯤ ꯃꯄꯥ ꯖꯦꯝꯁ ꯑꯁꯤ ꯔꯨꯗ꯭ꯔꯒꯤ ꯃꯔꯨꯞꯅꯤ꯫ ꯖꯦꯝꯁꯀꯤ ꯃꯆꯥ ꯑꯅꯤ ꯂꯩ꯫ ꯑꯍꯜ ꯑꯁꯤꯅ ꯃꯥꯔꯇꯤꯟ, ꯑꯃꯅ ꯕ꯭ꯔꯤꯇꯣ ꯀꯧꯏ꯫ ꯃꯇꯝ ꯄꯨꯝꯅꯃꯛꯇ ꯃꯥꯔꯇꯤꯟꯒꯤ ꯃꯃꯥꯅ ꯃꯥꯔꯇꯤꯟꯕꯨ ꯂꯨꯅ ꯇꯧꯕꯤꯔꯝꯃꯤ, ꯑꯗꯨꯒ ꯃꯃꯥ ꯑꯁꯤ ꯂꯥꯏꯅꯥ ꯑꯃꯁꯨ ꯅꯥꯏ꯫ ꯃꯥꯔꯇꯤꯟ ꯑꯁꯤ ꯆꯦꯁꯄꯨ ꯌꯥꯝꯅ ꯄꯥꯝꯅ ꯁꯥꯟꯅꯔꯝꯃꯤ꯫ ꯃꯃꯥꯅꯁꯨ ꯃꯍꯥꯛꯄꯨ ꯆꯦꯁꯀꯤ ꯃꯔꯝꯗ ꯅꯤꯡꯊꯤꯅ ꯇꯝꯕꯤꯔꯝꯃꯤ, ꯑꯗꯨꯒ ꯃꯇꯝ ꯄꯨꯝꯕꯗ ꯃꯃꯥꯅ ꯃꯥꯔꯇꯤꯟꯗ ꯑꯁꯨꯃꯛ ꯊꯣꯏꯍꯜꯂꯝꯃꯤ꯫ ꯃꯁꯤꯅ ꯃꯥꯔꯇꯤꯟꯒꯤ ꯊꯃꯣꯏ ꯄꯦꯟꯖꯕ ꯍꯥꯏꯕꯗꯨ ꯑꯣꯏꯔꯦ꯫ ꯅꯣꯡꯃꯗꯤ ꯃꯥꯔꯇꯤꯟꯒꯤ ꯃꯃꯥ ꯑꯁꯤ ꯃꯥꯒꯤ ꯂꯥꯏꯅꯥ ꯑꯗꯨꯅ ꯈꯪꯍꯧꯗꯅ ꯂꯩꯈꯤꯗ꯭ꯔꯦ꯫ ꯑꯗꯨꯒ ꯅꯣꯡꯃ ꯑꯃꯅ ꯃꯥꯒꯤ ꯃꯅꯥꯎꯅꯨꯄꯥꯒ ꯆꯦꯁ ꯁꯥꯟꯅꯗꯨꯅ ꯂꯩꯔꯝꯃꯤ꯫ ꯃꯁꯤꯗ ꯃꯅꯥꯎꯅꯨꯄꯥ ꯑꯁꯤꯅ ꯃꯥꯔꯇꯤꯟꯕꯨ ꯆꯦꯁꯇ ꯃꯥꯏꯊꯤꯕ ꯄꯤꯔꯦ꯫ ꯃꯁꯤꯗ ꯃꯥꯔꯇꯤꯟ ꯃꯇꯝ ꯑꯌꯥꯝꯕꯗ ꯃꯃꯥꯅꯗꯤ ꯃꯥꯕꯨ ꯆꯦꯁ ꯑꯁꯤꯗ ꯑꯁꯨꯝꯅ ꯀꯥꯍꯟꯕꯅꯤ, ꯑꯗꯨꯒ ꯃꯅꯥꯎꯅꯨꯄꯥꯅ ꯀꯥꯕ ꯑꯁꯤꯗ ꯋꯥꯈꯜ ꯐꯥꯊꯕ ꯉꯝꯗꯕꯅ ꯁꯥꯏꯀꯣ ꯆꯨꯕ ꯃꯤꯁꯛ ꯑꯃꯒꯤ ꯔꯣꯜ ꯂꯧꯗꯨꯅ ꯃꯅꯥꯎꯅꯨꯄꯥꯕꯨ ꯃꯀꯣꯛꯇ ꯊꯣꯝꯗꯠꯇꯨꯅ ꯍꯥꯠꯇꯣꯛꯂꯝꯃꯤ꯫ ꯑꯁꯦꯡꯕꯗꯤ ꯃꯥꯒꯤ ꯃꯅꯥꯎꯅꯨꯄꯥ ꯑꯁꯤ ꯁꯤꯕ ꯅꯠꯇꯦ, ꯋꯥꯟꯊꯈꯤꯕꯅꯤ꯫ ꯃꯥꯅꯗꯤ ꯁꯤꯔꯦ ꯈꯟꯗꯨꯅ ꯂꯪꯊꯣꯛꯈꯤꯕꯅꯤ꯫ ꯇꯧꯔꯤꯕꯁꯤ ꯖꯦꯝꯁꯅ ꯈꯪꯂꯝꯃꯤ, ꯑꯗꯨꯒ ꯄꯨꯂꯤꯁꯅꯁꯨ ꯃꯤꯁꯛ ꯑꯃꯅ ꯎꯍꯧꯏ ꯍꯥꯏꯗꯨꯅ ꯄꯥꯎ ꯄꯤꯔꯛꯄꯗꯒꯤ ꯁ꯭ꯇꯦꯁꯟꯗ ꯑꯃꯨꯛ ꯂꯥꯛꯏ꯫ ꯑꯉꯥꯡ ꯑꯃꯅ ꯃꯥꯅ ꯎꯍꯧꯕꯅꯤ ꯍꯥꯏꯗꯨꯅ ꯄꯨꯂꯤꯁꯇ ꯄꯥꯎ ꯇꯝꯂꯤ꯫ ꯃꯁꯤꯗꯒꯤ ꯃꯈꯣꯏ ꯄꯨꯂꯤꯁꯁꯤꯡꯒ ꯂꯣꯏꯅꯅ ꯃꯐꯝ ꯑꯗꯨꯗ ꯊꯤ ꯍꯨꯝꯕꯒꯤ ꯊꯕꯛ ꯆꯠꯊꯕ ꯃꯇꯝꯗꯗꯤ ꯕꯣꯗꯤ ꯑꯗꯨ ꯐꯪꯗ꯭ꯔꯦ꯫ ꯑꯔꯣꯏꯕꯗ ꯕꯣꯗꯤ ꯑꯗꯨꯁꯨ ꯐꯪꯗꯕꯅ ꯖꯦꯝꯁꯅ ꯄꯨꯂꯤꯁꯁꯤꯡ ꯑꯗꯨꯗ ꯄꯩꯁꯥ ꯄꯤꯗꯨꯅ ꯋꯥꯐꯝ ꯑꯁꯤꯕꯨ ꯃꯦꯟꯁꯤꯜꯂꯝꯃꯤ꯫ ꯑꯗꯨꯒ ꯔꯨꯗ꯭ꯔꯒ ꯎꯅꯗꯨꯅ ꯋꯥꯔꯤ ꯁꯥꯟꯅꯔꯤ꯫ ꯖꯦꯝꯁꯅ, "ꯔꯨꯗ꯭ꯔ, ꯕ꯭ꯔꯤꯇꯣꯒꯨꯝꯅ ꯑꯩ ꯃꯥꯔꯇꯤꯟꯕꯨ ꯀꯥꯏꯅꯕ ꯄꯥꯝꯗꯦ꯫ ꯃꯥꯒꯤ ꯍꯧꯖꯤꯛ ꯂꯩꯔꯤꯕ ꯀꯣꯛ ꯑꯁꯤ ꯂꯥꯌꯦꯡꯕ ꯃꯇꯝꯗ ꯃꯇꯦꯡ ꯇꯧꯕꯤꯅꯕ ꯍꯥꯏꯖꯔꯤ꯫" ꯔꯨꯗ꯭ꯔꯅ, "ꯑꯩ ꯈꯪꯏ ꯖꯦꯝꯁ, ꯑꯗꯨꯕꯨ ꯑꯩꯈꯣꯏꯒꯤ ꯑꯁꯣꯏꯕ ꯂꯩ꯫ ꯃꯥꯔꯇꯤꯟꯒꯤ ꯃꯃꯥ ꯂꯩꯔꯤꯉꯩꯗ ꯃꯉꯣꯟꯗ ꯅꯨꯡꯁꯤꯅ ꯂꯣꯏꯅꯕꯤꯈꯤꯕ ꯑꯗꯨꯒꯨꯝꯅ ꯃꯍꯥꯛ ꯃꯃꯥ ꯂꯩꯇꯕ ꯃꯇꯝꯗ ꯃꯦꯟꯇꯦꯜꯗ ꯄ꯭ꯔꯣꯕ꯭ꯂꯦꯝ ꯂꯥꯛꯄꯅꯤ꯫ ꯃꯍꯥꯛꯅ ꯃꯇꯝ ꯄꯨꯝꯕꯗ ꯈꯜꯂꯤꯕꯁꯤ ꯃꯍꯥꯛ ꯃꯥꯏꯊꯤꯕ ꯍꯥꯏꯕ ꯋꯥꯍꯩ ꯑꯁꯤ ꯃꯉꯣꯟꯗ ꯌꯥꯎꯗꯦ꯫ ꯃꯇꯝ ꯄꯨꯝꯕꯗ ꯃꯥꯅ ꯍꯦꯜꯂꯦ ꯍꯥꯏꯗꯨꯅ ꯑꯗꯨꯃꯛ ꯆꯠꯄꯅꯤ꯫ ꯑꯗꯨꯅ ꯃꯥꯏꯊꯤꯕ ꯄꯤꯕ ꯍꯥꯏꯕ ꯋꯥꯍꯩ ꯑꯁꯤ ꯃꯥ ꯈꯥꯡꯕ ꯉꯝꯗꯕꯅꯤ꯫ ꯑꯗꯨꯅ ꯃꯁꯤ ꯅꯥꯔꯁꯤꯁꯇꯤꯛ ꯗꯤꯁꯑꯣꯔꯗꯔꯒꯨꯝꯕꯅꯤ, ꯍꯥꯏꯕꯗꯤ ꯀꯨꯏꯅ ꯆꯠꯅꯗꯨꯅ ꯂꯥꯛꯂꯕ ꯄꯣꯠꯁꯛ ꯅꯠꯇ꯭ꯔꯒ ꯀꯔꯤꯒꯨꯝꯕ ꯑꯃ ꯈꯪꯍꯧꯗꯅ ꯂꯥꯞꯊꯣꯛꯅꯕ ꯍꯣꯠꯅꯕꯗ ꯃꯦꯟꯇꯦꯜꯗ ꯑꯣꯏꯔꯛꯄ ꯄ꯭ꯔꯣꯕ꯭ꯂꯦꯝ ꯂꯥꯛꯄ ꯑꯗꯨꯕꯨꯅꯤ꯫ ꯑꯗꯨ ꯑꯣꯏꯕꯅꯅꯤ ꯃꯥꯒꯤ ꯃꯅꯥꯎꯅꯨꯄꯥ ꯐꯥꯎꯕ ꯍꯥꯠꯄ ꯉꯝꯂꯛꯂꯤꯕꯁꯤ꯫" ꯖꯦꯝꯁꯅ, "ꯃꯁꯤ ꯀꯔꯝꯅ ꯐꯍꯟꯕ ꯉꯝꯒꯅꯤ? ꯔꯨꯗ꯭ꯔ, ꯑꯩꯗꯤ ꯃꯥꯅ ꯍꯧꯖꯤꯛꯇꯤ ꯄꯨꯝꯅꯃꯛꯅꯤ꯫ ꯑꯗꯨꯅ ꯃꯥꯕꯨ ꯄꯨꯂꯤꯁꯇ ꯐꯥꯎꯕ ꯁꯤꯟꯅꯕ ꯉꯝꯗꯦ꯫ ꯃꯥꯒ ꯑꯃꯨꯛ ꯂꯥꯞꯊꯣꯛꯅꯕ ꯑꯩ ꯀꯔꯤꯁꯨ ꯄꯥꯝꯗꯦ꯫ ꯑꯗꯨꯅ ꯄ꯭ꯂꯤꯖ, ꯀꯔꯤꯒꯨꯝꯕ ꯈꯔꯗꯤ ꯃꯇꯦꯡ ꯇꯧꯕꯤꯌꯨ꯫" ꯔꯨꯗ꯭ꯔꯅ, "ꯖꯦꯝꯁ, ꯑꯩꯈꯣꯏ ꯇ꯭ꯔꯥꯏ ꯇꯧꯗꯨꯅ ꯌꯦꯡꯁꯤ꯫ ꯃꯥꯔꯇꯤꯟꯒꯤ ꯄꯨꯟꯁꯤꯗ ꯉꯁꯤ ꯐꯥꯎꯕꯗ ꯃꯥꯏꯊꯤꯕ ꯍꯥꯏꯕꯁꯤ ꯀꯔꯤꯅꯣ ꯈꯪꯗꯅ ꯂꯥꯛꯄꯅꯤ꯫ ꯑꯗꯨꯅ ꯄꯨꯝꯅꯃꯛ ꯑꯗꯨ ꯑꯣꯏꯊꯣꯛꯂꯣꯏ꯫ ꯃꯇꯝ ꯄꯨꯝꯕꯗ ꯃꯥꯅ ꯉꯝꯗꯨꯅ ꯊꯕꯛ ꯈꯨꯗꯤꯡꯃꯛ ꯆꯠꯀꯗꯕ ꯅꯠꯇꯦ꯫ ꯑꯗꯨꯅ ꯍꯧꯖꯤꯛꯇꯤ ꯃꯥꯏꯊꯤꯕ ꯍꯥꯏꯕ ꯋꯥꯍꯩ ꯑꯁꯤ ꯀꯔꯤꯅꯣ ꯍꯥꯏꯕ ꯈꯪꯍꯟꯕ ꯇꯥꯏ꯫ ꯐꯥꯔꯁ ꯁ꯭ꯇꯦꯞ ꯑꯁꯤ ꯃꯥꯒꯤ ꯐꯦꯚꯣꯔꯥꯏꯠ ꯒꯦꯝ ꯆꯦꯁꯇꯒꯤ ꯍꯧꯁꯤ꯫ ꯑꯍꯥꯟꯕꯗ ꯃꯍꯥꯛ ꯑꯁꯥꯎꯕꯗꯨ ꯐꯥꯗꯕ ꯉꯝꯂꯛꯇꯕ ꯌꯥꯏ, ꯑꯗꯨꯕꯨ ꯃꯍꯥꯛ ꯇꯞꯅ ꯇꯞꯅ ꯆꯦꯁꯇ ꯃꯥꯏꯊꯤꯍꯟꯗꯨꯅ ꯐꯦꯂꯔ ꯍꯥꯏꯕꯁꯤ ꯀꯔꯤꯅꯣ ꯍꯥꯏꯕ ꯍꯥꯟꯅ ꯈꯪꯍꯜꯂꯕ ꯃꯇꯨꯡꯗ ꯇꯞꯅ ꯇꯞꯅ ꯃꯥꯒꯤ ꯃꯦꯟꯇꯦꯜꯒꯤ ꯄ꯭ꯔꯣꯕ꯭ꯂꯦꯝ ꯐꯥꯗꯕ ꯉꯝꯂꯛꯀꯅꯤ꯫ ꯑꯩꯅ ꯍꯥꯏꯔꯤꯕꯁꯤ ꯊꯥꯖꯧ, ꯃꯁꯤꯅ ꯃꯍꯥꯛꯀꯤ ꯈ꯭ꯋꯥꯏꯗꯒꯤ ꯐꯕ ꯈꯣꯡꯊꯥꯡ ꯑꯣꯏꯒꯅꯤ꯫ ꯃꯁꯤꯒꯤ ꯃꯇꯨꯡꯗ ꯑꯍꯥꯟꯕ ꯑꯣꯏꯅ ꯃꯥꯔꯇꯤꯟ ꯑꯉꯥꯡ ꯑꯃꯒ ꯆꯦꯁ ꯁꯥꯟꯅꯍꯜꯂꯤ꯫ ꯖꯦꯝꯁꯁꯨ ꯅꯥꯀꯟꯗ ꯁꯥꯟꯅꯔꯤꯕ ꯑꯁꯤꯕꯨ ꯌꯦꯡꯗꯨꯅ ꯂꯩꯔꯤ꯫ ꯆꯦꯁꯁꯨ ꯍꯧꯔꯗꯨꯅ ꯁꯥꯟꯅꯔꯛꯄ ꯑꯁꯤꯗ ꯑꯉꯥꯡ ꯑꯁꯤꯅ ꯃꯥꯔꯇꯤꯟꯕꯨ ꯃꯥꯏꯊꯤꯕ ꯄꯤꯔꯦ꯫ ꯃꯁꯤꯗꯒꯤ ꯃꯍꯥꯛ ꯑꯉꯥꯎꯕ ꯑꯃꯒꯨꯝꯅ ꯀꯣꯏꯂꯥꯎ ꯂꯥꯎꯗꯨꯅ ꯇꯧꯔꯤ꯫ ꯄꯣꯠ ꯆꯩ ꯀꯌꯥꯁꯨ ꯑꯁꯥꯎꯕ ꯐꯥꯗꯕ ꯉꯝꯗꯕꯅ ꯊꯨꯒꯥꯏꯔꯝꯃꯤ꯫ ꯃꯄꯥ ꯑꯁꯤꯅꯁꯨ ꯃꯆꯥꯕꯨ ꯑꯗꯨꯃꯛ ꯊꯦꯝꯖꯤꯟꯕꯤꯔꯤ꯫ ꯑꯁꯨꯝꯅ ꯃꯊꯪ ꯃꯊꯪ ꯁꯥꯟꯅꯔꯛꯄ ꯑꯁꯤꯗ ꯃꯥꯔꯇꯤꯟ ꯅꯣꯡꯃ ꯅꯣꯡꯃꯒꯤ ꯃꯥꯏꯊꯤꯕꯇꯅ ꯁꯔꯨꯛ ꯑꯗꯨꯃꯛ ꯑꯣꯏꯔꯦ꯫ ꯃꯄꯥ ꯑꯁꯤꯅꯁꯨ ꯑꯁꯨꯃꯛ ꯃꯆꯥꯕꯨ ꯊꯦꯝꯖꯤꯟꯕꯤꯔꯤ꯫ ꯆꯦꯁ ꯑꯁꯤꯅ ꯃꯍꯥꯛꯄꯨ ꯑꯐꯕ ꯂꯝꯕꯤꯗ ꯄꯨꯔꯛꯀꯗ꯭ꯔꯥ ꯍꯥꯏꯔꯒ ꯃꯥꯔꯇꯤꯟ ꯍꯥꯟꯅꯗꯒꯤ ꯁꯥꯊꯤꯕ, ꯀꯣꯛ ꯆꯥꯛꯄ ꯍꯦꯟꯒꯠꯂꯛꯄꯒꯨꯝ ꯇꯧꯔꯛꯂꯤ꯫ ꯅꯣꯡꯃꯗꯤ ꯖꯦꯝꯁ ꯃꯤꯑꯣꯏ ꯀꯌꯥ ꯑꯁꯤꯕꯨ ꯄꯩꯁꯥ ꯄꯤꯗꯨꯅ ꯃꯆꯥꯅꯨꯄꯥ ꯑꯁꯤꯕꯨ ꯊꯑꯣꯏꯅ ꯃꯥꯏꯊꯤꯅꯕ ꯁꯤꯟꯕꯅꯤ ꯍꯥꯏꯕ ꯃꯥꯔꯇꯤꯟꯅꯁꯨ ꯎꯠꯊꯣꯛꯈ꯭ꯔꯦ꯫ ꯑꯁꯤꯗ ꯃꯥꯔꯇꯤꯟ ꯀꯥꯔꯗ ꯆꯪꯂꯛꯇꯨꯅ ꯋꯥꯈꯜ ꯃꯆꯥ ꯑꯃ ꯈꯟꯕꯒꯨꯝ ꯇꯧꯗꯨꯅ ꯂꯩꯔꯝꯃꯤ꯫ ꯃꯁꯤꯒꯤ ꯃꯇꯨꯡꯗ ꯃꯥꯔꯇꯤꯟ ꯃꯄꯥ ꯖꯦꯝꯁꯄꯨ ꯃꯐꯝ ꯑꯃꯗ ꯄꯨꯗꯨꯅ ꯂꯥꯛꯏ꯫ ꯃꯄꯥ ꯑꯁꯤꯅ, "ꯃꯥꯔꯇꯤꯟ, ꯅꯪꯅ ꯈꯪꯍꯧꯗꯅ ꯑꯁꯤꯗ ꯄꯨꯔꯛꯂꯤꯕ ꯀꯔꯤꯒꯤꯅꯣ?" ꯑꯗꯨꯕꯨ ꯃꯥꯔꯇꯤꯟ ꯀꯔꯤꯁꯨ ꯄꯥꯎꯈꯨꯝ ꯄꯤꯗꯅ ꯌꯨꯝ ꯑꯗꯨꯗ ꯆꯪꯈ꯭ꯔꯦ꯫ ꯖꯦꯝꯁꯁꯨ ꯃꯆꯥ ꯑꯗꯨꯒꯤ ꯃꯇꯨꯡ ꯏꯟꯅꯔꯛꯇꯨꯅ ꯌꯨꯝ ꯑꯗꯨꯗ ꯆꯪꯂꯛꯏ꯫ ꯃꯥꯔꯇꯤꯟꯅ ꯍꯤꯗꯥꯛ ꯕꯣꯇꯜ ꯑꯃ ꯄꯨꯊꯣꯔꯛꯇꯨꯅ ꯒ꯭ꯂꯥꯁ ꯑꯃꯗ ꯍꯩꯗꯨꯅ ꯁꯦꯕꯥ ꯇꯧꯕꯤꯔꯤ꯫ ꯇꯧꯔꯤꯕꯁꯤꯡ ꯑꯁꯤ ꯎꯕꯗ ꯖꯦꯝꯁꯇꯤ ꯉꯛꯆꯥꯅꯔꯤ, ꯑꯗꯨꯒ ꯍꯪꯂꯛꯏ, "ꯀꯔꯤ ꯇꯧꯕ ꯌꯥꯎꯔꯕꯒꯦ? ꯅꯪꯅ ꯇꯧꯔꯤꯕꯁꯤ ꯀꯔꯤꯅꯣ, ꯃꯥꯔꯇꯤꯟ?" ꯃꯥꯔꯇꯤꯟ ꯀꯔꯤꯁꯨ ꯄꯥꯎꯈꯨꯝ ꯄꯤꯗꯅ ꯆꯦꯁ ꯑꯗꯨꯕꯨ ꯁꯥꯟꯅꯅꯕ ꯍꯥꯏꯗꯨꯅ ꯁꯦꯝ ꯁꯥꯔꯤ꯫ ꯑꯗꯨꯒ ꯃꯥꯔꯇꯤꯟꯅ ꯃꯄꯥꯒ ꯆꯦꯁ ꯁꯥꯟꯅꯅꯕ ꯏꯪꯒꯤꯠ ꯄꯤꯔꯛꯏ꯫ ꯖꯦꯝꯁꯁꯨ ꯃꯥꯔꯇꯤꯟꯒ ꯆꯦꯁ ꯁꯥꯟꯅꯕ ꯍꯧꯔꯛꯂꯝꯃꯤ, ꯃꯆꯥꯒꯤ ꯃꯇꯧ ꯌꯦꯡꯂꯒꯦ ꯈꯟꯗꯨꯅ꯫ ꯑꯗꯨꯕꯨ ꯃꯥꯔꯇꯤꯟꯗꯤ ꯆꯦꯁ ꯑꯁꯤ ꯀꯥꯅꯕ ꯁꯥꯟꯅꯕꯒꯤ ꯃꯍꯨꯠꯇ ꯃꯥꯏꯊꯤꯅꯕ ꯑꯣꯏꯅ ꯁꯥꯟꯅꯔꯛꯏ꯫ ꯃꯥꯒꯤ ꯃꯑꯣꯡ ꯃꯇꯧ ꯑꯁꯤꯗ ꯖꯦꯝꯁꯇꯤ ꯑꯉꯛꯄ ꯑꯃꯗꯤ ꯐꯥꯎꯖꯔꯤ꯫ ꯇꯟꯖꯥ ꯑꯁꯤꯗ ꯃꯥꯔꯇꯤꯟ ꯈꯪꯍꯧꯗꯅ ꯍꯤꯗꯥꯛ ꯕꯣꯇꯜ ꯑꯗꯨ ꯄꯥꯏꯗꯨꯅ ꯃꯄꯥ ꯑꯁꯤꯕꯨ ꯃꯀꯣꯛꯇ ꯊꯣꯝꯗꯠꯂꯝꯃꯤ꯫ ꯃꯄꯥ ꯑꯁꯤꯁꯨ ꯑꯗꯨꯃꯛ ꯁꯤꯔꯦ꯫ ꯃꯥꯔꯇꯤꯟꯅ ꯃꯄꯥꯒꯤ ꯐꯨꯔꯤꯠꯇꯒꯤ ꯃꯩꯈꯦꯠ ꯑꯃ ꯂꯧꯊꯣꯛꯇꯨꯅ ꯈꯦꯠꯂꯒ ꯑꯃꯨꯛ ꯌꯦꯡꯂꯤ꯫ ꯃꯥꯔꯇꯤꯟ ꯑꯁꯤ ꯑꯁꯨꯛꯀꯤ ꯃꯇꯤꯛ ꯀꯣꯛ ꯆꯥꯛꯄ, ꯇꯝꯊꯤꯕ ꯃꯤꯑꯣꯏꯅꯤ ꯍꯥꯏꯕꯗꯨ ꯐꯤꯂꯝ ꯑꯁꯤꯗ ꯎꯍꯜꯂꯤ꯫ ꯑꯗꯨꯒ ꯃꯄꯥ ꯑꯁꯤꯒ ꯂꯣꯏꯅꯅ ꯌꯨꯝ ꯑꯁꯤ ꯃꯩ ꯊꯥꯗꯣꯛꯂꯕ ꯃꯇꯨꯡꯗ ꯃꯍꯥꯛ ꯃꯐꯝ ꯑꯁꯤꯗꯒꯤ ꯊꯥꯗꯣꯛꯇꯨꯅ ꯆꯠꯈ꯭ꯔꯦ꯫ ꯃꯍꯥꯛꯀꯤ ꯑꯁꯥꯎꯕꯁꯤ ꯅꯨꯃꯤꯠ ꯑꯗꯨꯅ ꯂꯣꯏꯈꯤꯗꯦ꯫ ꯃꯇꯝ ꯀꯨꯏꯅ ꯀꯗꯥꯏꯗ ꯂꯩꯕꯅꯣ, ꯀꯗꯥꯏꯗ ꯆꯠꯈ꯭ꯔꯕꯅꯣ ꯈꯪꯗꯅ ꯂꯣꯠꯇꯨꯅ ꯂꯩꯔꯨꯔꯒ ꯅꯣꯡꯃ ꯏꯈꯪ ꯈꯪꯍꯧꯗꯅ ꯑꯩꯒꯤ ꯏꯅꯥꯛꯇ ꯂꯥꯛꯏ꯫ ꯃꯥꯅ ꯍꯥꯏꯔꯛꯏ, ꯕ꯭ꯔꯤꯇꯣꯒꯤ ꯕꯣꯗꯤ ꯑꯗꯨ ꯅꯨꯃꯤꯠ ꯑꯗꯨꯗ ꯊꯤꯕ ꯐꯪꯈꯤꯗꯦ꯫ ꯃꯇꯝ ꯄꯨꯝꯕꯗ ꯑꯩꯅ ꯈꯟꯈꯤ, ꯃꯍꯥꯛ ꯁꯤꯗ꯭ꯔꯤ, ꯁꯣꯏꯗꯅ ꯍꯤꯡꯂꯝꯈꯤꯒꯅꯤ ꯍꯥꯏꯗꯨꯅ꯫ ꯑꯗꯨꯕꯨ ꯃꯍꯥꯛ ꯁꯣꯏꯗꯅ ꯑꯩꯒꯤ ꯈꯨꯠꯇ ꯁꯤꯒꯅꯤ꯫ ꯑꯩꯕꯨ ꯃꯥꯏꯊꯤꯕ ꯄꯤꯈꯤꯕ ꯃꯤꯑꯣꯏꯁꯤꯡ ꯈꯨꯗꯤꯡꯃꯛ ꯂꯣꯏꯅ ꯍꯥꯠꯀꯅꯤ꯫ ꯃꯤꯀꯨꯞ ꯑꯗꯨ ꯑꯩꯒ ꯃꯥꯔꯇꯤꯟꯒ ꯊꯦꯡꯅꯈꯤꯕꯒꯤ ꯑꯔꯣꯏꯕ ꯋꯥꯍꯩꯅꯤ꯫ ꯑꯁꯨꯝꯅ ꯃꯍꯥꯛ ꯃꯦꯁꯃꯦꯔꯤꯖꯝꯗ ꯄꯨꯝꯅꯃꯛ ꯈꯪꯕ ꯂꯣꯏꯔꯕ ꯃꯇꯨꯡꯗ ꯑꯔꯣꯏꯕ ꯑꯣꯏꯅ ꯑꯩꯒꯤ ꯅꯥꯛꯇ ꯂꯥꯛꯂꯝꯕꯅꯤ꯫ ꯑꯗꯨꯒ ꯑꯩꯅ ꯍꯥꯏꯔꯤꯕ ꯋꯥꯍꯩꯁꯤꯡ ꯑꯗꯨ ꯃꯥꯔꯇꯤꯟꯅ ꯅꯨꯃꯤꯠ ꯑꯗꯨꯗ ꯍꯥꯏꯔꯝꯕ ꯋꯥ ꯉꯥꯛꯇꯅꯤ꯫ ꯑꯁꯤꯃꯁꯨ ꯍꯥꯏꯔꯝꯃꯤ, ꯑꯩꯕꯨ ꯃꯤꯁꯛ ꯑꯃꯅ ꯁꯣꯏꯗꯅ ꯊꯤꯕ ꯂꯥꯛꯀꯅꯤ꯫ ꯃꯦꯁꯃꯦꯔꯤꯖꯝꯒꯤ ꯋꯥꯍꯩꯗꯨ ꯈꯛꯇꯃꯛ ꯐꯣꯡꯗꯣꯛꯎ, ꯅꯠꯇ꯭ꯔꯕꯗꯤ ꯅꯪꯕꯨ ꯍꯥꯠꯀꯅꯤ ꯍꯥꯏꯗꯨꯅ꯫ ꯑꯩꯕꯨ ꯑꯁꯤꯒꯨꯝꯕ ꯆꯍꯤ ꯃꯇꯥꯡ ꯑꯁꯤꯗ ꯄꯨꯕ ꯊꯥꯡꯕ ꯉꯝꯗ꯭ꯔꯕ ꯄꯣꯠꯂꯨꯝ ꯑꯃ ꯄꯤꯔꯒ ꯃꯥꯅ ꯄꯦꯟꯊꯣꯛꯅ ꯂꯩꯕ ꯉꯝꯕꯅꯤ꯫ ꯑꯩꯅ ꯃꯥꯕꯨ ꯑꯐꯕ ꯑꯣꯏꯅꯕꯅꯤ ꯍꯥꯏꯗꯨꯅ ꯇ꯭ꯔꯤꯠꯃꯦꯟ ꯇꯧꯔꯨꯕ ꯑꯗꯨ ꯃꯥꯕꯨ ꯐꯠꯇꯅꯕ ꯂꯝꯕꯤꯗ ꯈꯣꯡꯗꯥꯔꯛꯅꯕ ꯃꯤꯑꯣꯏ ꯀꯌꯥꯒꯤ ꯄꯨꯟꯁꯤꯕꯨ ꯃꯥꯡꯅꯕ ꯁꯤꯟꯕ ꯑꯣꯏꯔꯝꯂꯦ꯫ ꯑꯩꯅ ꯃꯥꯕꯨ ꯃꯤꯍꯥꯠꯄ ꯍꯥꯏꯕꯗꯨ ꯑꯣꯏꯍꯜꯂꯦ꯫ ꯑꯁꯨꯝꯅ ꯑꯩ ꯏꯁꯥꯗ ꯅꯨꯡꯉꯥꯏꯇꯕ, ꯏꯀꯥꯏꯕ ꯀꯌꯥ ꯐꯥꯎꯔꯛꯇꯨꯅ ꯏꯁꯥ ꯏꯊꯟꯇ ꯁꯤꯖꯅꯕ ꯊꯧꯔꯥꯡ ꯇꯧꯔꯨꯕꯅꯤ꯫ ꯑꯈꯤꯜꯅ, "ꯍꯧꯖꯤꯛꯇꯤ ꯑꯩ ꯚꯥꯞ ꯇꯥꯔꯦ, ꯃꯥꯅ ꯑꯩꯕꯨ ꯀꯦꯁ ꯑꯁꯤꯗ ꯄꯨꯁꯤꯜꯂꯛꯂꯤꯕꯁꯤ ꯀꯔꯤꯒꯤꯅꯣ ꯍꯥꯏꯕ꯫ ꯑꯩꯅ ꯃꯥꯒꯤ ꯃꯅꯥꯎ ꯅꯤꯄꯥꯕꯨ ꯄꯨꯊꯣꯔꯛꯂꯕ ꯃꯇꯨꯡꯗ ꯃꯥꯅ ꯍꯥꯠꯀꯗꯧꯔꯤꯕ ꯑꯁꯤꯕꯨ ꯆꯦꯂꯦꯟꯖ ꯑꯃꯒꯨꯝꯅ ꯊꯦꯡꯅꯅꯕ ꯁꯤꯟꯕꯅꯤ꯫ ꯑꯗꯨꯗꯤ ꯁꯥꯔ ꯈꯛꯇꯅꯤ ꯃꯥꯔꯇꯤꯟꯒꯤ ꯃꯅꯥꯎ ꯅꯤꯄꯥꯒꯤ ꯃꯔꯝꯗ ꯈꯪꯂꯤꯕꯁꯤ꯫ ꯑꯗꯨꯅ ꯃꯅꯥꯎ ꯅꯤꯄꯥꯒꯤ ꯃꯔꯝꯗ ꯀꯔꯤ ꯈꯪꯕꯗꯤ ꯂꯩ? ꯑꯗꯨꯒ ꯕ꯭ꯔꯤꯇꯣ ꯃꯥꯡꯈꯤꯕ ꯅꯨꯃꯤꯠ ꯑꯗꯨꯒꯤ ꯃꯤꯁꯤꯡ ꯔꯤꯄꯣꯔꯠ ꯀꯔꯝꯕ ꯃꯇꯝꯗ ꯇꯧꯕꯤꯈꯤ ꯁꯥꯔ? ꯅꯤꯡꯁꯤꯡꯕ ꯉꯝꯂꯤꯕ꯭ꯔꯥ?" ꯃꯁꯤꯒꯤ ꯃꯇꯨꯡꯗ ꯑꯈꯤꯜ ꯁ꯭ꯇꯦꯁꯟꯗ ꯐꯣꯟ ꯇꯧꯔꯛꯇꯨꯅ 2007ꯒꯤ ꯅꯕꯦꯝꯕꯔꯗ ꯕ꯭ꯔꯤꯇꯣ ꯀꯧꯕ ꯑꯃꯒꯤ ꯃꯤꯁꯤꯡ ꯔꯤꯄꯣꯔꯠ ꯑꯗꯨ ꯊꯨꯅ ꯊꯤꯗꯣꯛꯅꯕ ꯍꯥꯏꯔꯛꯂꯤ꯫ ꯑꯁꯣꯝꯗꯅ ꯀꯩꯂꯥꯁ, ꯃꯥꯅ ꯁꯦꯝꯈꯤꯕ ꯄꯥꯔꯛꯇ ꯂꯩꯔꯝꯕ ꯒꯥꯔꯤ ꯑꯗꯨ ꯃꯥꯒꯤ ꯃꯃꯥꯡꯃꯛꯇꯗ ꯊꯧꯈꯤꯕ ꯎꯕꯗꯒꯤ ꯑꯈꯤꯜꯗ ꯐꯣꯟ ꯇꯧꯔꯛꯇꯨꯅ ꯍꯥꯏꯔꯛꯂꯤ, "ꯁꯥꯔ, ꯑꯩꯉꯣꯟꯗ ꯍꯥꯏꯈꯤꯕ ꯒꯥꯔꯤ ꯑꯗꯨ ꯍꯧꯖꯤꯛ ꯍꯧꯖꯤꯛ ꯃꯣꯟꯖꯤꯀꯥꯂꯣꯝꯗ ꯆꯠꯈ꯭ꯔꯦ" ꯍꯥꯏꯗꯨꯅ ꯑꯈꯤꯜꯁꯨ ꯐꯣꯟ ꯊꯝꯗꯨꯅ ꯁꯨꯃꯟꯗ ꯑꯃꯨꯛ ꯐꯣꯟ ꯇꯧꯗꯨꯅ ꯍꯥꯏꯔꯛꯂꯤ, "ꯁꯨꯃꯟ, ꯀꯩꯂꯥꯁꯅ ꯍꯥꯏꯕ ꯒꯥꯔꯤ ꯑꯗꯨ ꯅꯣꯏꯒꯤ ꯑꯦꯔꯤꯌꯥꯗ ꯆꯠꯈ꯭ꯔꯦ ꯍꯥꯏꯔꯛꯏ꯫ ꯑꯗꯨꯅ ꯊꯨꯅ ꯇ꯭ꯔꯦꯛ ꯇꯧꯅꯕ ꯍꯣꯠꯅꯧ꯫ ꯑꯩꯁꯨ ꯌꯧꯁꯤꯜꯂꯛꯅꯕ ꯇꯧꯒꯦ꯫" ꯑꯁꯣꯝꯗꯅ ꯑꯃꯨꯛ ꯃꯤꯑꯣꯏ ꯑꯗꯨ ꯃꯁꯛ ꯎꯠꯇꯅ ꯒꯥꯔꯤ ꯑꯗꯨ ꯈꯥꯝꯂꯝꯂꯒ ꯌꯨꯝ ꯑꯃ ꯇꯝꯅ ꯆꯪꯂꯛꯂꯤ꯫ ꯑꯗꯨꯒ ꯃꯍꯥꯛꯅ ꯆꯪꯂꯛꯂꯤꯕ ꯌꯨꯝ ꯑꯁꯤ ꯑꯇꯩ ꯀꯅꯥꯒꯤꯁꯨ ꯅꯠꯇꯦ, ꯁꯨꯃꯟꯒꯤ ꯌꯨꯝꯗ ꯑꯣꯏꯗꯨꯅ ꯂꯩꯔꯝꯃꯤ꯫ ꯑꯁꯣꯝꯗꯅ ꯑꯃꯨꯛ ꯑꯈꯤꯜ ꯁ꯭ꯇꯦꯁꯟꯗꯒꯤ ꯃꯤꯁꯤꯡ ꯔꯤꯄꯣꯔꯠ ꯑꯗꯨ ꯊꯥꯔꯛꯇꯨꯅ ꯌꯦꯡꯂꯤ꯫ ꯃꯁꯤꯗ ꯉꯛꯂꯤꯕ ꯋꯥꯐꯝꯗꯤ ꯅꯍꯥꯟꯗꯒꯤ ꯃꯥꯔꯇꯤꯟꯒꯤ ꯃꯅꯥꯎꯅꯨꯄꯥ ꯑꯁꯤ ꯀꯅꯥꯅꯣ ꯍꯥꯏꯗꯨꯅ ꯂꯩꯔꯝꯂꯤꯕꯁꯤ ꯑꯇꯩ ꯀꯅꯥꯁꯨ ꯑꯣꯏꯔꯝꯗ꯭ꯔꯦ, ꯁꯨꯃꯟ ꯑꯁꯤ ꯑꯣꯏꯗꯨꯅ ꯂꯩꯔꯝꯂꯦ꯫ ꯃꯤꯁꯤꯡ ꯔꯤꯄꯣꯔꯠ ꯑꯁꯤꯗ ꯁ꯭ꯀꯥꯔ ꯑꯣꯟ ꯅꯦꯞ ꯍꯥꯏꯗꯨꯅ ꯌꯥꯎꯔꯝꯃꯤ꯫ ꯑꯗꯨꯒ SPꯅ ꯃꯥꯒꯤ ꯀꯣꯟꯁꯇꯦꯕꯜ ꯑꯃꯒꯤ ꯄ꯭ꯔꯣꯐꯥꯏꯜ ꯊꯥꯔꯛꯈꯤꯕ ꯅꯨꯃꯤꯠ ꯑꯗꯨꯗꯁꯨ ꯃꯥꯅ ꯌꯦꯡꯕ ꯃꯇꯝꯗ ꯁꯨꯃꯟꯒꯤ ꯉꯛꯇ ꯁ꯭ꯀꯥꯔ ꯑꯗꯨ ꯂꯩꯈꯤ꯫ ꯃꯁꯤꯅ ꯇꯥꯛꯄꯗꯤ ꯃꯥꯔꯇꯤꯟꯒꯤ ꯃꯅꯥꯎꯅꯨꯄꯥ ꯑꯁꯤ ꯁꯨꯃꯟꯅꯤ ꯍꯥꯏꯕꯅꯤ꯫ ꯃꯁꯤꯗꯒꯤ ꯃꯍꯥꯛ ꯌꯥꯝꯅ ꯊꯨꯅ ꯁꯨꯃꯟꯗ ꯐꯣꯟ ꯇꯧꯔꯛꯏ, ꯑꯗꯨꯕꯨ ꯐꯣꯟꯗꯤ ꯄꯥꯏꯈꯠꯂꯛꯇ꯭ꯔꯦ꯫ ꯑꯁꯣꯝꯗ ꯑꯃꯨꯛ ꯂꯥꯛꯂꯤꯕ ꯃꯤꯁꯛ ꯑꯁꯤ ꯃꯥꯔꯇꯤꯟ ꯍꯥꯏꯕ ꯈꯪꯕ ꯉꯝꯂꯦ꯫ ꯃꯍꯥꯛꯀꯤ ꯉꯛꯇꯁꯨ ꯆꯦꯟ ꯑꯃ ꯌꯥꯎꯏ꯫ ꯆꯦꯟ ꯑꯗꯨ ꯃꯀꯨ ꯍꯥꯏꯔꯤꯕ ꯎꯆꯦꯛ ꯑꯗꯨꯅꯤ꯫ ꯃꯥꯔꯇꯤꯟꯅ ꯅꯣꯛꯐꯦꯠ ꯇꯧꯗꯨꯅ ꯁꯨꯃꯟꯗ ꯍꯥꯏꯔꯛꯏ, "ꯅꯉꯣꯟꯗ ꯁꯦꯀ꯭ꯔꯦꯠ ꯑꯣꯏꯕ ꯑꯃ ꯍꯥꯏꯕꯤꯌꯨꯔꯥ?" ꯃꯁꯤ ꯍꯥꯏꯗꯨꯅ ꯘꯔꯤ ꯑꯃ ꯄꯨꯊꯣꯔꯛꯇꯨꯅ ꯃꯟꯇ꯭ꯔ ꯈꯔ ꯁꯣꯜꯂꯤ꯫ ꯃꯁꯤꯗ ꯑꯩꯈꯣꯏꯗ ꯐ꯭ꯂꯥꯁꯕꯦꯛ ꯈꯔ ꯎꯍꯜꯂꯛꯂꯤ꯫ ꯃꯥꯔꯇꯤꯟꯅ ꯍꯥꯠꯈꯤꯕ ꯚꯤꯛꯇꯤꯝꯁꯤꯡ ꯑꯗꯨ ꯑꯁꯨꯝꯅ ꯘꯔꯤ ꯑꯃ ꯄꯨꯊꯣꯔꯛꯇꯨꯅ ꯎꯠꯂꯕ ꯃꯇꯨꯡꯗ ꯃꯟꯇ꯭ꯔ ꯈꯔ ꯁꯣꯜꯂꯒ ꯃꯦꯁꯃꯔꯥꯏꯖ ꯇꯧꯔꯤ꯫ ꯄ꯭ꯔꯦꯖꯦꯟꯠꯗ ꯑꯃꯨꯛ ꯁꯨꯃꯟ ꯍꯧꯖꯤꯛꯇꯤ ꯃꯄꯨꯡ ꯐꯥꯅ ꯃꯥꯔꯇꯤꯟꯅ ꯃꯁꯥ ꯄꯨꯝꯕ ꯐꯥꯖꯤꯟꯕ ꯉꯝꯈ꯭ꯔꯦ꯫ ꯑꯁꯣꯝꯗꯅ ꯑꯈꯤꯜ ꯐꯣꯟ ꯄꯥꯏꯔꯛꯇꯕꯗꯨꯗꯒꯤ ꯒꯥꯔꯤ ꯑꯃꯨꯛ ꯊꯧꯗꯨꯅ ꯊꯨꯅ ꯌꯥꯡꯅ ꯂꯥꯛꯂꯦ꯫ ꯑꯗꯨꯒ ꯁꯨꯃꯟꯅ ꯍꯥꯏꯈꯤꯕꯗꯨ ꯑꯃꯨꯛ ꯅꯤꯡꯁꯤꯡꯂꯛꯏ꯫ ꯃꯍꯥꯛ ꯑꯃꯗꯤ ꯑꯅꯤꯀꯥ ꯑꯣꯔꯐꯥꯅꯦꯖ ꯑꯃꯗ ꯆꯥꯎꯔꯛꯄꯅꯤ ꯍꯥꯏꯈꯤꯕꯗꯨ꯫ ꯑꯁꯤꯗꯒꯤ ꯃꯍꯥꯛ ꯁꯨꯃꯟꯒꯤ ꯅꯨꯄꯤ ꯑꯅꯤꯀꯥꯗ ꯐꯣꯟ ꯇꯧꯔꯛꯇꯨꯅ ꯑꯃꯨꯛ ꯍꯥꯏꯔꯛꯂꯤ, "ꯑꯅꯤꯀꯥ, ꯅꯪ ꯀꯗꯥꯏꯗ ꯂꯩꯕꯅꯣ?" ꯑꯅꯤꯀꯥꯅ, "ꯑꯩ ꯑꯉꯥꯡꯒꯤ ꯆꯦꯛꯑꯞ ꯇꯧꯅꯕꯒꯤꯗꯃꯛ ꯍꯣꯁꯄꯤꯇꯥꯜꯗ ꯂꯥꯛꯄꯅꯤ꯫" ꯑꯈꯤꯜꯅ, "ꯅꯪꯉꯣꯟꯗ ꯁꯨꯃꯟꯅ ꯃꯥꯒꯤ ꯃꯌꯥꯝꯕ ꯑꯃ ꯂꯩ ꯍꯥꯏꯗꯨꯅ ꯋꯥꯔꯤ ꯁꯥꯈꯤꯕ ꯂꯩꯕ꯭ꯔꯥ?" ꯑꯅꯤꯀꯥꯅ, "ꯂꯩꯇꯦ꯫ ꯃꯥꯅ ꯍꯥꯏꯕꯗ ꯃꯍꯥꯛꯇꯤ ꯃꯀꯣꯛꯇ ꯁꯣꯛꯈꯤꯕꯗꯒꯤ ꯃꯍꯥꯛ ꯊꯣꯛꯈꯤꯕ ꯊꯧꯗꯣꯛ ꯑꯃꯠꯇ ꯅꯤꯡꯁꯤꯡꯕ ꯉꯝꯗ꯭ꯔꯦ ꯍꯥꯏꯈꯤꯕꯗꯤ ꯂꯩ꯫ ꯃꯥꯔꯇꯤꯟꯅ ꯕ꯭ꯔꯤꯇꯣꯕꯨ ꯍꯥꯠꯅꯕꯅꯤ ꯍꯥꯏꯗꯨꯅ ꯀꯣꯛꯇ ꯊꯣꯝꯈꯤꯕꯗꯨꯅ ꯁꯨꯃꯟꯅ ꯅꯤꯡꯁꯤꯡꯕ ꯀꯔꯤꯁꯨ ꯉꯝꯗ꯭ꯔꯤꯕꯁꯤ꯫" ꯑꯁꯨꯝꯅ ꯋꯥꯔꯤ ꯁꯥꯟꯅꯔꯒ ꯂꯥꯛꯄ ꯑꯁꯤꯗ ꯒꯥꯔꯤ ꯑꯁꯤꯁꯨ ꯂꯝꯕꯤ ꯃꯇꯥꯏ ꯑꯃꯗ ꯄꯨꯊꯗꯨꯅ ꯂꯩꯈ꯭ꯔꯦ꯫ ꯒꯥꯔꯤ ꯑꯁꯤ ꯆꯠꯄꯁꯨ ꯑꯃꯨꯛ ꯌꯥꯗ꯭ꯔꯦ꯫ ꯃꯁꯤꯗ ꯑꯈꯤꯜ ꯎꯄꯥꯏ ꯂꯩꯇ꯭ꯔꯗꯨꯅ ꯈꯣꯡꯅ ꯑꯣꯏꯅ ꯆꯦꯟꯕ ꯍꯧꯔꯛꯂꯦ꯫ ꯑꯁꯣꯝꯗꯅ ꯑꯃꯨꯛ ꯃꯥꯔꯇꯤꯟ ꯁꯨꯃꯟꯕꯨ ꯀꯟꯇ꯭ꯔꯣꯜ ꯄꯨꯝꯕ ꯇꯧꯔꯗꯨꯅ ꯊꯥꯡ ꯑꯃ ꯄꯨꯊꯣꯔꯛꯇꯨꯅ ꯁꯨꯃꯟꯗ ꯄꯤꯔꯤ꯫ ꯁꯨꯃꯟꯁꯨ ꯊꯥꯡ ꯑꯗꯨꯕꯨ ꯄꯥꯏꯗꯨꯅ ꯂꯦꯞꯇꯨꯅ ꯂꯩꯔꯝꯃꯤ꯫ ꯇꯟꯖꯥ ꯑꯁꯤꯗ ꯃꯥꯒꯤ ꯅꯨꯄꯤ ꯑꯅꯤꯀꯥ ꯑꯁꯤ ꯆꯪꯂꯛꯇꯨꯅ ꯁꯨꯃꯟꯅ ꯇꯧꯔꯤꯕ ꯑꯁꯤꯕꯨ ꯈꯥꯝꯅꯕ ꯍꯣꯠꯅꯔꯛꯏ꯫ ꯑꯗꯨꯕꯨ ꯁꯨꯃꯟꯗꯤ ꯀꯔꯤꯁꯨ ꯈꯪꯕ ꯅꯠꯇꯦ, ꯃꯥꯅ ꯍꯧꯖꯤꯛ ꯇꯧꯔꯤꯕꯁꯤ ꯀꯔꯤꯅꯣ ꯍꯥꯏꯕ꯫ ꯑꯗꯨꯅ ꯑꯅꯤꯀꯥꯕꯨ ꯊꯥꯡꯅ ꯃꯉꯛꯇ ꯆꯤꯡꯗꯨꯅ ꯃꯥꯒꯤ ꯅꯨꯄꯤ ꯑꯁꯤ ꯃꯐꯝ ꯑꯗꯨꯗ ꯍꯥꯠꯇꯣꯛꯂꯦ꯫ ꯃꯥꯔꯇꯤꯟꯅ ꯅꯣꯛꯐꯦꯠ ꯇꯧꯗꯨꯅ ꯌꯦꯡꯗꯨꯅ ꯂꯩꯔꯤ꯫ ꯑꯗꯨꯒ ꯁꯨꯃꯟꯅ ꯃꯁꯥ ꯃꯊꯟꯇ ꯊꯤꯟꯖꯤꯟꯖꯕꯒ ꯑꯈꯤꯜꯁꯨ ꯃꯐꯝ ꯑꯗꯨ ꯌꯧꯁꯤꯜꯂꯛꯂꯦ꯫ ꯐꯤ ꯑꯃ ꯄꯥꯏꯗꯨꯅ ꯁꯨꯃꯟꯒꯤ ꯃꯕꯨꯛ ꯑꯗꯨꯗ ꯀꯟꯅ ꯀꯤꯁꯤꯟꯕꯤꯔꯤ꯫ ꯑꯗꯨꯒ ꯑꯈꯤꯜꯅ ꯌꯦꯡꯊꯣꯔꯛꯄ ꯃꯇꯝꯗꯗꯤ ꯃꯍꯥꯛ ꯑꯉꯛꯄ ꯍꯥꯏꯕꯗꯨ ꯑꯣꯏꯔꯦ꯫ ꯃꯥꯔꯇꯤꯟ ꯑꯁꯤ ꯍꯥꯟꯅ ꯑꯈꯤꯜꯒ ꯊꯦꯡꯅꯈꯤꯕ ꯃꯤ ꯑꯣꯏꯔꯝꯃꯤ꯫ ꯃꯥꯅ ꯍꯨꯔꯥꯟꯕ ꯇꯥꯟꯅꯔꯛꯄ ꯅꯨꯃꯤꯠ ꯑꯗꯨꯗ ꯅꯣꯡꯃꯩꯅ ꯄꯥꯟꯕꯗꯒꯤ ꯒꯥꯔꯤ ꯑꯃ ꯊꯧꯔꯛꯇꯨꯅ ꯑꯈꯤꯜꯕꯨ ꯍꯣꯁꯄꯤꯇꯥꯜ ꯑꯃꯗ ꯄꯨꯈꯠꯂꯛꯈꯤꯕ ꯅꯨꯄꯥ ꯑꯗꯨ ꯃꯥꯔꯇꯤꯟ ꯑꯣꯏꯗꯨꯅ ꯂꯩꯔꯝꯃꯤ꯫ ꯑꯗꯨꯒ ꯃꯁꯤꯗ ꯑꯩꯈꯣꯏꯗ ꯀꯔꯤꯒꯨꯝꯕ ꯑꯃꯁꯨ ꯈꯪꯍꯜꯂꯛꯂꯤ꯫ ꯑꯉꯥꯡ ꯑꯣꯏꯔꯤꯉꯩꯗ ꯃꯥꯔꯇꯤꯟꯅ ꯃꯅꯥꯎ ꯅꯨꯄꯥ ꯕ꯭ꯔꯤꯇꯣ ꯍꯥꯠꯂꯒ ꯂꯪꯊꯣꯛꯂꯝꯕꯗ ꯎꯍꯧꯕꯗꯒꯤ ꯄꯨꯂꯤꯁꯇ ꯀꯝꯄ꯭ꯂꯦꯟ ꯇꯧꯈꯤꯕ ꯑꯗꯨ ꯑꯈꯤꯜ ꯑꯣꯏꯗꯨꯅ ꯂꯩꯔꯝꯂꯦ꯫ ꯑꯗꯨꯕꯨ ꯑꯈꯤꯜꯗꯤ ꯀꯨꯏꯔꯕ ꯑꯣꯏꯕꯅ ꯅꯣꯡꯃꯇ ꯋꯥꯔꯤ ꯑꯁꯤꯒꯤ ꯇꯥꯡꯀꯛ ꯑꯁꯤ ꯈꯟꯖꯤꯜꯂꯨꯗꯦ꯫ ꯑꯗꯨꯅ ꯃꯍꯥꯛ ꯀꯥꯎꯈꯤꯕ ꯑꯣꯏꯔꯝꯃꯤ꯫ ꯑꯁꯤꯗꯒꯤ ꯃꯥꯔꯇꯤꯟ ꯑꯃꯗꯤ ꯑꯈꯤꯜ ꯐꯨꯅꯕ ꯍꯧꯔꯛꯂꯦ꯫ ꯃꯥꯔꯇꯤꯟꯅ ꯌꯥꯝ ꯍꯩꯁꯤꯡꯅ ꯂꯩꯊꯣꯛ ꯂꯩꯊꯣꯛꯇꯨꯅ ꯑꯈꯤꯜꯕꯨ ꯐꯨꯗꯔꯛꯏ꯫ ꯑꯗꯨꯕꯨ ꯑꯈꯤꯜꯁꯨ ꯍꯟꯕ ꯂꯩꯇꯅ ꯃꯥꯔꯇꯤꯟꯒ ꯑꯁꯨꯃꯛ ꯐꯨꯗꯅꯔꯛꯄꯅ ꯑꯔꯣꯏꯕꯗ ꯑꯈꯤꯜꯅ ꯃꯥꯔꯇꯤꯟꯒꯤ ꯈꯣꯡ ꯑꯗꯨ ꯊꯨꯗꯦꯛꯇꯨꯅ ꯊꯝꯂꯦ꯫ ꯍꯧꯖꯤꯛꯇꯤ ꯃꯥꯔꯇꯤꯟ ꯍꯧꯒꯠꯇꯨꯅ ꯆꯠꯄ ꯀꯔꯤꯁꯨ ꯉꯝꯗ꯭ꯔꯦ꯫ ꯑꯗꯨꯒ ꯁꯤꯠꯂ ꯁꯤꯠꯂꯒ ꯍꯧꯒꯠꯂꯛꯂꯝꯃꯤ꯫ ꯊꯥꯡ ꯑꯗꯨ ꯂꯧꯈꯠꯂꯒ ꯃꯁꯥ ꯃꯊꯟꯇ ꯊꯥꯡꯅ ꯊꯤꯟꯖꯤꯜꯂꯒ ꯃꯥꯅ ꯍꯥꯠꯈꯤꯕ ꯚꯤꯛꯇꯤꯝꯁꯤꯡ ꯑꯗꯨꯒꯨꯝꯅ ꯃꯐꯝ ꯑꯗꯨꯗ ꯁꯤꯔꯦ꯫ ꯃꯍꯥꯛꯅ ꯃꯁꯤ ꯇꯧꯔꯤꯕꯒꯤ ꯃꯔꯝꯗꯤ ꯃꯍꯥꯛ ꯍꯧꯒꯠꯇꯨꯅ ꯆꯠꯄ ꯉꯝꯗ꯭ꯔꯦ, ꯑꯗꯨꯅ ꯄꯨꯂꯤꯁꯁꯤꯡꯒꯤ ꯈꯨꯠꯇ ꯇꯥꯔꯒꯅꯤ ꯈꯟꯗꯨꯅ ꯃꯁꯥ ꯃꯊꯟꯇ ꯁꯤꯖꯈꯤꯕꯅꯤ꯫ ꯃꯁꯤꯗ ꯁꯤꯟ ꯑꯁꯤ ꯀꯠ ꯇꯧꯈꯤꯗꯨꯅ ꯍꯣꯁꯄꯤꯇꯥꯜꯗ ꯎꯍꯜꯂꯛꯏ꯫ ꯁꯨꯃꯟꯒꯤ ꯅꯨꯄꯤ ꯑꯁꯤ ꯊꯧꯗꯣꯛ ꯑꯗꯨꯅ ꯃꯔꯝ ꯑꯣꯏꯔꯒ ꯃꯍꯥꯛ ꯁꯤꯈ꯭ꯔꯦ꯫ ꯑꯗꯨꯒ ꯃꯆꯥꯅꯨꯄꯤ ꯑꯁꯤꯕꯨ ꯄ꯭ꯔꯤꯌꯥꯅ ꯄꯥꯏꯗꯨꯅ ꯂꯩꯔꯤ꯫ ꯁꯨꯃꯟ ꯑꯃꯨꯛ ꯎꯍꯜꯂꯛꯏ꯫ ꯁꯨꯃꯟ ꯑꯁꯤ ꯍꯧꯖꯤꯛꯇꯤ ꯍꯤꯡꯗꯨꯅ ꯂꯩꯔꯝꯃꯤ꯫ ꯑꯈꯤꯜꯅ ꯍꯪꯂꯛꯏ, "ꯃꯥꯔꯇꯤꯟꯅ ꯍꯤꯞꯅꯣꯇꯥꯏꯖ ꯇꯧꯕ ꯑꯗꯨꯗ ꯍꯥꯏꯈꯤꯕ ꯋꯥꯍꯩꯁꯤꯡ ꯑꯗꯨ ꯀꯔꯤꯅꯣ? ꯃꯍꯥꯛꯅ ꯅꯪꯕꯨ ꯀꯔꯝꯅ ꯀꯟꯇ꯭ꯔꯣꯜ ꯇꯧꯈꯤꯕꯅꯣ?" ꯁꯨꯃꯟ ꯍꯤꯞꯂꯝꯕꯗꯒꯤ ꯇꯞꯅ ꯍꯧꯒꯠꯂꯛꯏ꯫ ꯈꯔ ꯆꯠꯊꯣꯛꯂꯒ ꯇꯝꯊꯤꯕ ꯃꯤꯠꯌꯦꯡ ꯑꯃꯒ ꯂꯣꯏꯅꯅ ꯇꯞꯅ ꯍꯥꯏꯔꯛꯏ, "ꯑꯩ ꯅꯪꯉꯣꯟꯗ ꯁꯦꯀ꯭ꯔꯦꯠ ꯑꯣꯏꯕ ꯋꯥꯍꯩ ꯑꯃ ꯍꯥꯏꯌꯨꯔꯥ?" ꯑꯁꯨꯝꯅ ꯐꯖꯔꯕ ꯐꯤꯂꯝ ꯑꯁꯤ ꯃꯇꯥꯡ ꯑꯁꯤꯗ ꯂꯣꯏꯁꯤꯜꯂꯦ꯫ ꯑꯗꯨꯒ ꯏꯟꯗꯤꯡ ꯁꯤꯟ ꯑꯁꯤꯅ ꯇꯥꯛꯄꯗꯤ ꯐꯤꯂꯝ ꯑꯁꯤꯒꯤ ꯃꯈꯥ ꯂꯥꯛꯀꯅꯤ ꯍꯥꯏꯗꯨꯅ ꯍꯤꯟꯠꯁ ꯑꯃꯗꯤ ꯄꯤꯔꯝꯂꯤ꯫ ꯁꯦꯀꯦꯟ ꯄꯥꯔꯠ ꯂꯥꯛꯂꯕ ꯃꯇꯝꯗ ꯃꯈꯥ ꯇꯥꯕ ꯁꯔꯨꯛ ꯑꯃꯨꯛ ꯄꯨꯖꯔꯛꯀꯦ ꯍꯥꯏꯕ ꯋꯥꯐꯝ ꯊꯝꯖꯔꯤ꯫ ꯃꯌꯥꯝ ꯑꯩꯒꯤ ꯃꯨꯚꯤ ꯑꯁꯤ ꯀꯝꯗꯧꯕꯒꯦ ꯍꯥꯏꯕꯗꯨ ꯀꯃꯦꯟ ꯁꯦꯛꯁꯟꯗ ꯁꯣꯏꯗꯅ ꯊꯝꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯂꯥꯏꯛ, ꯀꯃꯦꯟ, ꯁꯕꯁꯀ꯭ꯔꯥꯏꯕ, ꯁꯤꯌꯥꯔ ꯇꯧꯕꯤꯗꯨꯅ ꯆꯦꯅꯦꯜ ꯑꯁꯤꯕꯨ ꯁꯄꯣꯔꯠ ꯇꯧꯕꯤꯌꯨ ꯍꯥꯏꯕ ꯋꯥꯐꯝ ꯊꯝꯖꯔꯤ꯫